ꯌꯥꯝꯕꯨꯡ ꯌꯥꯏꯃ꯫ ꯇꯥꯛꯄꯤꯁꯤ ꯄ꯭ꯔꯚꯨ꯫ ꯔꯥꯖꯁꯨꯌ ꯖꯒ꯭ꯌ ꯑꯃ ꯄꯥꯡꯊꯣꯛꯂꯒ ꯔꯥꯖ ꯆꯀ꯭ꯔꯕꯔꯇꯤ ꯍꯥꯏꯕ ꯄꯗꯕꯤ ꯐꯪꯕ ꯍꯥꯏꯕꯁꯤ ꯊꯣꯏꯗꯣꯛꯅ ꯁꯛꯇꯤꯁꯥꯂꯤ ꯑꯣꯏꯔꯕ, ꯃꯄꯥꯡꯒꯜ ꯆꯥꯎꯔꯕ ꯅꯤꯡꯊꯧ ꯑꯃꯅ ꯍꯦꯛꯇ ꯁꯝꯄꯨꯔꯅ ꯑꯣꯏꯅ ꯄꯥꯡꯊꯣꯛꯄ ꯌꯥꯕ ꯑꯔꯥꯏꯕ ꯊꯕꯛꯇꯤ ꯅꯠꯇꯦ, ꯈꯪꯕꯤꯌꯨ꯫ ꯇꯥꯛꯄꯤꯔꯤꯕ ꯅꯌꯥꯊꯪ ꯑꯁꯤꯕꯨ ꯅꯅꯥꯏ ꯑꯩꯒꯤ ꯋꯥꯈꯜꯅ ꯂꯥꯝꯕ ꯐꯪꯖꯗ꯭ꯔꯦꯅꯦ ꯃꯥꯙꯕ꯫ ꯄꯥꯡꯒꯜ ꯁꯣꯟꯕ ꯃꯍꯩ ꯍꯩꯇꯕ ꯃꯤꯑꯣꯏꯅ ꯃꯄꯥꯡꯒꯜ ꯀꯟꯕ ꯃꯍꯩ ꯍꯩꯕ ꯃꯤꯑꯣꯏꯁꯤꯡꯒꯤ ꯃꯈꯥ ꯄꯣꯟꯅ ꯍꯤꯡꯖꯕ ꯍꯥꯏꯕꯁꯤꯗꯤ ꯃꯁꯥꯅ ꯇꯥꯔꯕꯅꯤ ꯍꯥꯏꯖꯔꯤꯕ ꯃꯥꯙꯕ꯫ ꯅꯠꯇꯦ ꯌꯥꯝꯕꯨꯡ ꯌꯥꯏꯃ, ꯈꯟꯕꯤꯔꯤꯕ ꯋꯥꯈꯜ ꯑꯗꯨꯗꯤ ꯌꯥꯝꯅꯃꯛ ꯑꯣꯟꯅꯔꯤ꯫ ꯄ꯭ꯔꯚꯨ꯫ ꯍꯟꯗꯛ ꯌꯥꯝꯕꯨꯡ ꯙꯔꯃꯔꯥꯖꯅ ꯄꯥꯡꯊꯣꯛꯀꯗꯧꯔꯤꯕ ꯔꯥꯖꯁꯨꯌ ꯖꯒ꯭ꯌ ꯑꯁꯤꯗ ꯌꯥꯝꯕꯨꯡ ꯃꯍꯥꯔꯥꯖꯒꯤ ꯃꯈꯥ ꯊꯥꯕ ꯅꯤꯡꯊꯧ ꯑꯣꯏꯅ ꯂꯩꯒꯅꯤ ꯍꯥꯏꯕꯒꯤ ꯑꯌꯥꯕ ꯄꯤꯔꯛꯀꯗꯧꯔꯤꯕ ꯅꯤꯡꯊꯧꯁꯤꯡ, ꯌꯥꯝꯕꯨꯡ ꯌꯥꯏꯃꯒꯤ ꯄꯥꯡꯒꯜꯕꯨ ꯑꯃꯗꯤ ꯏꯇꯥꯎ ꯑꯔꯖꯨꯟꯒꯤ ꯁꯛꯇꯤꯕꯨ ꯃꯥꯌꯣꯛꯅꯕ ꯀꯤꯕꯗꯒꯤ ꯌꯥꯝꯕꯨꯡ ꯃꯍꯥꯔꯥꯖꯒꯤ ꯃꯈꯥ ꯄꯣꯟꯒꯦ ꯍꯥꯏꯅ ꯌꯥꯕꯤꯔꯛꯄꯗꯨ ꯅꯠꯇꯦ ꯀ꯭ꯔꯤꯁꯅ ꯑꯩꯅ ꯄꯥꯝꯂꯤꯕꯗꯤ꯫ ꯄ꯭ꯔꯚꯨ꯫ ꯆꯤꯡ ꯂꯦꯝꯂꯕ ꯌꯥꯝꯕꯨꯡ ꯃꯍꯥꯔꯥꯖꯒꯤ ꯆꯔꯤꯇ꯭ꯔ, ꯁꯇ꯭ꯌ ꯉꯥꯛꯄ, ꯃꯤꯑꯣꯏꯕꯒꯤ ꯙꯔꯃꯕꯨ ꯑꯆꯦꯠꯄ ꯊꯥꯖꯕ ꯊꯝꯕ, ꯑꯁꯤꯒꯨꯝꯕ ꯀꯌꯥ ꯑꯁꯤ ꯎꯔꯒ ꯇꯁꯦꯡꯅ ꯃꯈꯣꯏ ꯃꯈꯣꯏꯒꯤ ꯊꯃꯣꯏꯅ ꯌꯥꯝꯕꯨꯡ ꯃꯍꯥꯔꯥꯖꯒ ꯃꯔꯨꯞ ꯑꯣꯏꯕ ꯄꯥꯝꯖꯗꯨꯅ ꯌꯥꯝꯕꯨꯡ ꯃꯍꯥꯔꯥꯖꯒꯤ ꯃꯈꯥ ꯄꯣꯟꯒꯦ ꯌꯥꯔꯛꯄ ꯑꯗꯨꯅꯤ ꯑꯩꯅ ꯄꯥꯝꯂꯤꯕꯅ꯫ ꯑꯍꯣꯏ ꯃꯥꯙꯕ, ꯇꯥꯛꯄꯤꯔꯤꯕ ꯅꯌꯥꯊꯪ ꯑꯗꯨꯕꯨꯗꯤ ꯄꯪꯈꯩ ꯌꯧꯅ ꯐꯖꯈ꯭ꯔꯕ ꯋꯥꯐꯝꯅꯤ꯫ ꯑꯗꯨꯗ ꯑꯄꯪꯕ ꯅꯅꯥꯏ ꯚꯤꯝꯅ ꯈꯟꯖꯔꯤꯕꯗꯤ, ꯃꯤꯑꯣꯏꯕ ꯍꯥꯏꯕꯁꯤꯗꯤ ꯃꯁꯥ ꯃꯁꯥꯒꯤ ꯃꯇꯤꯛ ꯃꯒꯨꯟꯗꯤ ꯃꯁꯥꯅ ꯆꯥꯡ ꯑꯣꯟꯕ ꯉꯝꯗꯅ ꯃꯤꯌꯥꯝꯒꯤ ꯃꯀꯣꯛ ꯑꯣꯏꯖꯅꯤꯡꯕ ꯍꯥꯏꯕꯁꯤꯗꯤ ꯍꯧꯅꯕꯤꯅꯤ꯫ ꯌꯥꯝꯕꯨꯡ ꯌꯥꯏꯃ꯫ ꯄꯤꯛꯂꯕꯁꯨ ꯆꯥꯎꯔꯕꯁꯨ ꯂꯩꯄꯥꯛ ꯑꯃꯒꯤ ꯅꯤꯡꯊꯧꯅꯤ ꯍꯥꯏꯗꯨꯅ ꯂꯩꯔꯒ ꯅꯤꯡꯊꯧ ꯑꯃꯒꯤ ꯃꯈꯥ ꯄꯣꯟꯖꯔꯒꯦ ꯍꯥꯏꯕꯁꯤ ꯍꯦꯛꯇ ꯌꯥꯔꯛꯀꯗꯕ ꯃꯥꯟꯖꯗꯕꯒꯤ ꯋꯥꯐꯝꯅꯤ ꯃꯥ꯫ ꯑꯗꯨ ꯑꯣꯏꯔꯒꯗꯤ ꯅꯅꯥꯏ ꯑꯔꯖꯨꯟꯒ ꯏꯆꯤꯜ ꯏꯅꯥꯎꯄꯥ ꯑꯗꯨꯅ ꯀꯣꯏꯅ ꯆꯠꯆꯔꯒ ꯖꯝ ꯖꯝ ꯍꯦꯛꯇ ꯌꯥꯟꯈꯥꯏꯔꯒ, "ꯂꯝ ꯍꯦꯟꯒꯅꯨ, ꯅꯈꯣꯏ ꯄꯨꯝꯅꯃꯛ ꯌꯥꯝꯕꯨꯡ ꯃꯍꯥꯔꯥꯖ ꯂꯣꯏꯄꯣꯠ ꯀꯥꯕ ꯅꯤꯡꯊꯧ ꯑꯣꯏꯌꯨ", ꯁꯣꯝꯗ ꯍꯦꯛꯇ ꯌꯥꯟꯊꯖꯅꯤꯡꯕ ꯃꯥ꯫ ꯅꯠꯇꯦ, ꯅꯠꯇꯦ, ꯌꯥꯝꯕꯨꯡ ꯌꯥꯏꯃ, ꯃꯗꯨ ꯅꯠꯇꯦ, ꯇꯞꯊꯕꯤꯁꯤ꯫ ꯍꯣꯏ, ꯇꯉꯥꯏ ꯐꯗꯕ ꯃꯑꯣꯡ ꯂꯩꯔꯒꯗꯤ ꯃꯗꯨꯒꯨꯝꯕꯁꯨ ꯌꯥꯎꯔꯛꯂꯣꯏꯗꯕꯗꯤ ꯅꯠꯇꯦ꯫ ꯑꯗꯨꯃꯛꯄꯨ ꯌꯥꯝꯕꯨꯡ ꯃꯍꯥꯔꯥꯖꯒꯤ ꯍꯟꯗꯛꯀꯤ ꯔꯥꯖ ꯌꯖ꯭ञ ꯑꯁꯤꯗ ꯑꯩꯅ ꯄꯥꯝꯂꯤꯕꯗꯤ ꯙꯔꯃꯒꯤ ꯆꯥꯡꯌꯦꯡ ꯑꯗꯨꯅꯤ꯫ ꯃꯥꯙꯕ꯫ ꯚꯥꯔꯠ ꯚꯨꯃꯤꯒꯤ ꯅꯤꯡꯊꯧꯁꯤꯡꯒꯤ ꯃꯔꯛꯇ ꯅꯤꯡꯊꯧ ꯀꯅꯥ ꯀꯅꯥꯅ ꯙꯔꯃ ꯕꯤꯔꯨද්ධ ꯑꯣꯏꯕꯒꯦ, ꯑꯗꯨꯒ ꯅꯤꯡꯊꯧ ꯀꯅꯥ ꯀꯅꯥꯅ ꯙꯔꯃꯒꯤ ꯃꯈꯥ ꯄꯣꯟꯅ ꯍꯤꯡꯕ ꯄꯥꯝꯕꯒꯦ ꯍꯥꯏꯕꯗꯨ ꯚꯨꯂꯣꯛ ꯑꯁꯤ ꯁꯤꯟꯕ ꯊꯨꯡꯅ ꯈꯪꯍꯜꯂꯒ ꯃꯥꯒꯤ ꯃꯥꯒꯤ ꯊꯃꯣꯏꯅ ꯄꯥꯝꯖꯔꯤꯕ ꯄꯛꯈꯗꯨꯗ ꯃꯌꯦꯛ ꯁꯦꯡꯅ ꯂꯩꯔꯁꯅꯨ꯫ ꯃꯁꯤꯅꯤ ꯑꯩꯒꯤ ꯑꯄꯥꯝꯕ꯫ ꯑꯗꯨꯅꯗꯤ ꯏꯕꯨꯡꯉꯣꯅ ꯇꯥꯛꯄꯤꯔꯤꯕ ꯅꯌꯥꯊꯪ ꯑꯁꯤꯅꯗꯤ ꯊꯕꯛ ꯑꯁꯤ ꯌꯥꯝꯅ ꯀꯣꯏꯅ ꯍꯦꯛꯇ ꯍꯣꯠꯅꯕꯤꯒꯗꯧꯔꯤꯗ꯫ ꯌꯥꯝꯕꯨꯡ ꯌꯥꯏꯃ, ꯇꯍꯥ ꯇꯍꯥ ꯍꯣꯠꯅꯔꯒ ꯃꯥꯏ ꯄꯥꯛꯂꯣꯏꯗꯧꯕ ꯑꯣꯏꯔꯒꯗꯤ ꯇꯞꯅ, ꯏꯪꯅ, ꯋꯥꯈꯜ ꯈꯟꯊꯔꯒ ꯁꯣꯏꯗꯅꯃꯛ ꯃꯪꯒꯣꯜ ꯑꯣꯏꯅꯕ ꯍꯣꯠꯅꯕꯅ ꯆꯨꯝꯒꯅꯤ꯫ ꯃꯥꯙꯕ꯫ ꯀꯦꯁꯕ, ꯅꯅꯥꯏꯅ ꯁ꯭ꯔꯤ ꯆꯔꯣꯟꯗ ꯚꯛꯇꯤ ꯀꯠꯆꯔꯤ꯫ ꯁꯈꯥ, ꯂꯥꯎ, ꯅꯪꯁꯨ ꯂꯥꯛꯄ ꯌꯥꯝꯅ ꯐꯔꯦ꯫ ꯐꯝꯃꯨ ꯏꯇꯥꯎ꯫ ꯄ꯭ꯔꯚꯨ, ꯌꯥꯝꯕꯨꯡ ꯃꯍꯥꯔꯥꯖꯅ ꯅꯅꯥꯏ ꯑꯩꯕꯨ ꯕꯥꯔꯇꯣꯟ ꯆꯠꯅꯕꯒꯤ ꯊꯕꯛ ꯁꯤꯟꯅꯕꯤꯔꯦ꯫ ꯏꯇꯥꯎ꯫ ꯋꯥꯐꯝ ꯑꯁꯤꯗ ꯀꯦꯁꯕꯒꯤ ꯌꯥꯊꯪ ꯈꯔꯗꯪ ꯂꯧꯖꯒꯦ ꯂꯥꯛꯆꯕꯅꯤ꯫ ꯋꯥꯐꯝ ꯑꯗꯨꯒꯤ ꯃꯔꯝꯗꯅꯤ ꯒꯣꯕꯤꯟꯗꯅ ꯇꯥꯛꯄꯤꯔꯝꯂꯤꯕꯁꯦ꯫ ꯐꯝꯃꯨ꯫ ꯃꯥꯡꯐꯗ꯭ꯔꯕ ꯒꯣꯕꯤꯟꯗꯒꯤ ꯌꯥꯊꯪꯅꯤ ꯄꯨꯛꯅꯤꯡ ꯆꯪꯅ ꯇꯥꯎꯀꯣ꯫ ꯅꯄꯨꯟꯁꯤꯗ ꯃꯤꯊꯣꯏ ꯃꯤꯍꯦꯟꯒꯦ ꯍꯥꯏꯔꯕꯗꯤ ꯖꯒꯠꯀꯤ ꯂꯝꯖꯤꯡꯕꯁꯤꯡꯒꯤ ꯄꯥꯎꯇꯥꯛ ꯆꯦꯛꯁꯤꯟꯅ ꯂꯧꯖꯒꯗꯕꯅꯤ꯫ ꯐꯝꯃꯨ, ꯐꯝꯃꯨ꯫ ꯌꯥꯝꯕꯨꯡ ꯃꯍꯥꯔꯥꯖꯒꯤ ꯔꯥꯖ ꯌꯖ꯭ञꯁꯤꯒꯤ ꯃꯔꯝꯗ ꯅꯤꯃꯟꯇ꯭ꯔꯣꯟ, ꯕꯥꯔꯇꯣꯟ, ꯑꯥꯃꯟꯇ꯭ꯔꯣꯟ ꯀꯔꯤꯒꯨꯝꯕ ꯑꯃꯠꯇ ꯆꯠꯊꯕ ꯌꯥꯗ꯭ꯔꯤ, ꯏꯇꯥꯎ꯫ ꯄ꯭ꯔꯚꯨ꯫ ꯄꯨꯝꯅꯃꯛꯀꯤ ꯃꯃꯥꯡꯗ ꯌꯖ꯭ञ ꯑꯁꯤ ꯁꯣꯏꯗꯅꯃꯛ ꯁꯝꯄꯨꯔꯅ ꯑꯣꯏꯅꯕ ꯑꯍꯥꯟꯕ ꯊꯧꯔꯝ ꯑꯃ ꯍꯥꯟꯅ ꯄꯥꯡꯊꯣꯛꯇꯕ ꯌꯥꯗ꯭ꯔꯤ꯫ ꯇꯥꯛꯄꯤꯌꯨ꯫ ꯋꯥꯐꯝ ꯑꯁꯤ ꯌꯥꯝꯕꯨꯡ ꯃꯍꯥꯔꯥꯖꯅꯁꯨ ꯈꯪꯗ꯭ꯔꯤꯕꯅꯤ꯫ ꯇꯥꯕꯤꯌꯨ ꯌꯥꯝꯕꯨꯡ ꯌꯥꯏꯃ, ꯌꯥꯝꯕꯨꯡ ꯃꯍꯥꯔꯥꯖꯒꯤ ꯔꯥꯖ ꯌꯖ꯭ञ ꯑꯁꯤ ꯇꯦꯛꯇ ꯀꯥꯏꯗꯅꯕ ꯃꯒꯙ ꯗꯦꯁꯀꯤ ꯖꯔꯥꯁꯟꯙ ꯃꯍꯥꯔꯥꯖꯕꯨ ꯍꯥꯟꯅ ꯃ꯭ꯔꯤꯇ꯭ꯌꯨ ꯄꯤꯕ ꯇꯥꯔꯦ꯫ ꯅꯠꯇ꯭ꯔꯒꯗꯤ ꯌꯖ꯭ञ ꯑꯁꯤꯗ ꯃꯥꯅ ꯁꯣꯏꯗꯅ ꯑꯀꯥꯏꯕ ꯄꯤꯔꯛꯀꯗꯧꯔꯤ꯫ ꯃꯥꯙꯕ, ꯃꯥꯒꯨꯝꯕ ꯑꯃ ꯃ꯭ꯔꯤꯇ꯭ꯌꯨ ꯄꯤꯕꯕꯨ ꯀꯔꯤ ꯂꯩꯕ ꯊꯕꯛꯅꯣ? ꯉꯁꯤꯃꯛ ꯅꯅꯥꯏ ꯑꯔꯖꯨꯟꯒ ꯑꯩꯒ ꯍꯦꯛꯇ ꯆꯠꯆꯔꯨꯒꯦ, ꯃꯥꯙꯕ꯫ ꯌꯦꯛꯅꯕ ꯊꯦꯡꯅꯕ ꯍꯥꯏꯕꯁꯦ ꯌꯦꯛꯅꯕꯗꯨꯒꯤ ꯃꯁꯛ ꯍꯥꯟꯅ ꯅꯤꯡꯊꯤꯅ ꯈꯪꯗꯅ ꯁꯥꯊꯦꯡꯅꯕ ꯌꯥꯗꯦ꯫ ꯌꯥꯝꯕꯨꯡ ꯌꯥꯏꯃꯅ ꯖꯔꯥꯁꯟꯙꯕꯨ ꯏꯔꯥꯏ ꯂꯥꯏꯅ ꯈꯟꯕ ꯌꯥꯗꯦ꯫ ꯃꯥꯙꯕ꯫ ꯖꯒꯠꯀꯤ ꯑꯀꯟꯕ ꯈꯨꯗꯤꯡꯃꯛꯅ ꯏꯀꯥꯏ ꯈꯨꯝꯅꯔꯤꯕ ꯃꯇꯤꯛ ꯃꯒꯨꯟ ꯆꯥꯎꯔꯕ ꯅꯤꯡꯊꯧꯅꯤ ꯖꯔꯥꯁꯟꯙ꯫ ꯍꯧꯖꯤꯛ ꯍꯧꯖꯤꯛꯃꯛ ꯅꯤꯡꯊꯧ 86,000 ꯖꯔꯥꯁꯟꯙꯅ ꯐꯥꯔꯒ ꯃꯥꯒꯤ ꯀꯔꯥꯒꯥꯔꯗ ꯊꯝꯂꯤꯕꯅꯤ꯫ ꯖꯔꯥꯁꯟꯙ ꯀꯅꯥꯅꯣ ꯍꯥꯏꯕꯗꯣ ꯃꯔꯤꯛ ꯆꯨꯝꯅ ꯍꯥꯏꯔꯒꯦ, ꯇꯥꯔꯣ꯫ ꯇꯥꯛꯄꯤꯁꯤ, ꯃꯥꯙꯕ꯫ ꯔꯥꯅꯤ, ꯖ꯭ꯌꯣꯇꯤꯁ ꯁꯥꯁꯇ꯭ꯔꯗ ꯁꯒꯣꯜꯁꯦꯟ ꯒꯨꯔꯨꯒꯨꯝꯅ ꯍꯩꯔꯕ ꯁꯛꯅꯥꯏꯔꯕ ꯀꯌꯥꯅ ꯔꯨꯗ꯭ꯔꯒꯨꯝ ꯁꯛꯇꯤ ꯂꯩꯔꯕ ꯏꯆꯥ ꯅꯤꯄꯥ ꯑꯃ ꯁꯣꯏꯗꯅ ꯐꯪꯒꯅꯤ ꯍꯥꯏꯕꯗꯨ ꯑꯆꯨꯝꯕ ꯑꯣꯏꯗ꯭ꯔꯦ, ꯑꯆꯨꯝꯕ ꯑꯣꯏꯗ꯭ꯔꯦ꯫ ꯃꯍꯥꯔꯥꯖ, ꯋꯥꯐꯝ ꯑꯁꯤ ꯖ꯭ꯌꯣꯇꯤꯁ ꯔꯠꯅꯁꯤꯡꯅꯁꯨ ꯏꯂꯥꯏ ꯂꯥꯏꯅ ꯍꯦꯛꯇ ꯍꯥꯏꯖꯤꯟꯕꯗꯤ ꯑꯣꯏꯒꯅꯤ ꯈꯟꯖꯗꯦ꯫ ꯃꯍꯥꯔꯥꯖꯒꯤ ꯖꯟꯃ ꯀꯣꯇꯤ ꯑꯁꯤꯒꯤ ꯃꯅꯨꯡꯗ ꯌꯥꯎꯔꯤꯕ ꯅꯈꯠꯇ꯭ꯔ, ꯂꯒ꯭ꯅ, ꯃꯤꯇ꯭ꯔ, ꯑꯇꯤꯃꯤꯇ꯭ꯔ, ꯈꯦꯝ, ꯁꯝꯄꯠ ꯑꯁꯤꯅꯆꯤꯡꯕ ꯀꯌꯥ ꯑꯁꯤꯒꯤ ꯃꯇꯨꯡ ꯏꯟꯅ ꯍꯥꯏꯕ ꯈꯛꯇꯅꯤ꯫ ꯑꯆꯨꯝꯕꯅꯤ ꯔꯥꯅꯤ꯫ ꯃꯍꯥꯔꯥꯖ꯫ ꯑꯗꯨꯃꯛꯄꯨ ꯍꯟꯗꯛꯀꯤ ꯃꯄꯣꯛ ꯑꯁꯤꯗ ꯀꯔꯤꯒꯨꯝꯕ ꯄꯥꯞꯀꯤ ꯀꯔꯃ ꯌꯥꯎꯈꯤꯗꯨꯅ ꯕꯤꯙꯤꯒꯤ ꯆꯦꯠꯂꯕ ꯂꯤꯄꯨꯟ ꯑꯗꯣ ꯇꯠꯈ꯭ꯔꯕ꯭ꯔꯥ? ꯃꯍꯥꯔꯥꯖ꯫ ꯑꯩꯅ ꯈꯟꯈꯤ, ꯔꯥꯅꯤ ꯅꯈꯣꯏ ꯑꯅꯤꯒꯤ ꯃꯔꯛꯇ ꯀꯔꯝꯕ ꯔꯥꯅꯤꯅ ꯔꯨꯗ꯭ꯔ ꯁꯛꯇꯤꯒꯤ ꯑꯣꯏꯔꯕ ꯏꯆꯥ ꯅꯨꯄꯥ ꯑꯗꯨꯒꯤ ꯃꯃꯥ ꯑꯣꯏꯒꯗꯧꯔꯤꯕꯅꯣ? ꯃꯍꯥꯔꯥꯖ꯫ ꯍꯥꯏꯕꯒꯤ ꯑꯩꯒꯤ ꯄꯨꯛꯅꯤꯡ ꯋꯥꯈꯜꯅ ꯋꯥꯔꯦꯞ ꯂꯧꯅꯅꯕ ꯍꯣꯠꯅꯈꯤ꯫ ꯑꯗꯨꯕꯨ ꯑꯩꯒꯤ ꯋꯥꯈꯜ ꯄꯨꯝꯕ ꯑꯔꯦꯝꯕ ꯇꯥꯔꯦ, ꯔꯥꯅꯤ꯫ ꯑꯁꯤꯒꯨꯝꯕ ꯐꯤꯕꯝ ꯑꯁꯤꯗ ꯊꯃꯣꯏꯗ ꯑꯋꯥꯕ ꯆꯩꯅꯥ ꯐꯪꯖꯔꯤꯕ ꯑꯁꯤ ꯊꯣꯏꯗꯣꯛꯅ ꯏꯀꯥꯏ ꯈꯨꯝꯅꯖꯔꯕ ꯃꯍꯥꯔꯥꯖꯇꯒꯤꯗ ꯅꯠꯇꯦ꯫ ꯅꯅꯥꯏ ꯑꯣꯏꯖꯕꯤ ꯔꯥꯅꯤ ꯑꯩꯈꯣꯏ ꯑꯅꯤꯁꯨ ꯆꯞ ꯆꯥꯅ ꯐꯪꯖꯔꯤꯕ ꯆꯩꯅꯥꯅꯤ, ꯃꯍꯥꯔꯥꯖ꯫ ꯖꯒꯠꯀꯤ ꯃꯤꯑꯣꯏꯕ ꯃꯄꯣꯛ ꯑꯁꯤꯗ ꯃꯃꯥ ꯑꯣꯏꯕꯤ ꯍꯥꯏꯕ ꯃꯤꯡꯊꯣꯜ ꯑꯗꯨ ꯐꯪꯖꯗꯗꯨꯅ ꯏꯁꯥꯕꯨ ꯏꯊꯥꯅꯨꯡꯗ ꯆꯦꯠꯅ ꯀꯣꯟꯖꯕ ꯐꯪꯖꯗ꯭ꯔꯕꯤ, ꯇꯥꯏꯕꯪ ꯃꯤꯔꯣꯟ ꯊꯣꯔꯛꯄ ꯃꯇꯝꯗ ꯁꯦꯡꯐꯥꯠꯇꯕ ꯂꯧꯔꯕ ꯈꯣꯟꯖꯦꯜꯅ ꯏꯃꯥ, ꯏꯃꯥ ꯀꯧꯔꯛꯄ ꯇꯥꯕ ꯐꯪꯖꯗ꯭ꯔꯕꯤ꯫ ꯔꯥꯅꯤ꯫ ꯄꯨꯝꯅꯃꯛ ꯑꯁꯤꯒꯤ ꯃꯊꯛꯇ ꯑꯩꯒꯤꯗꯃꯛꯇ ꯄꯤꯟꯗ ꯗꯥꯟ ꯀꯠꯄꯤꯅꯕ ꯏꯁꯥ ꯂꯩꯖꯗ꯭ꯔꯕꯤ꯫ ꯑꯁꯤꯒꯨꯝꯕꯤ ꯄꯨꯟꯁꯤ ꯑꯁꯤꯕꯨ ꯖꯒꯠ ꯑꯁꯤꯗ ꯀꯔꯝꯕ ꯃꯤꯀꯨꯞ ꯑꯃꯇꯪ ꯅꯨꯡꯉꯥꯏꯕ ꯐꯪꯖꯒꯗꯒꯦ, ꯃꯍꯥꯔꯥꯖ? ꯃꯥꯅꯤ꯫ ꯑꯆꯨꯝꯕꯅꯤ꯫ ꯃꯗꯨ ꯈꯤꯕꯤꯛ ꯑꯗꯨꯗꯤ ꯊꯝꯃꯨ, ꯊꯝꯈꯣ꯫ ꯔꯥꯅꯤ, ꯌꯥꯝꯅꯃꯛ ꯂꯨꯔꯤꯕꯗꯤ ꯑꯩꯒꯤ ꯏꯈꯥ ꯇꯥꯔꯛꯄꯗ ꯃꯒꯙ ꯔꯥꯖ꯭ꯌ ꯑꯁꯤꯒꯤ ꯔꯥꯖꯚꯥꯔ ꯄꯨꯍꯧꯒꯗꯕ ꯑꯃꯗꯤ ꯔꯥꯖꯒꯥꯗꯤ ꯉꯥꯛ ꯁꯦꯟꯕꯒꯤ ꯗꯥꯏꯇ꯭ꯋ ꯂꯧꯍꯧꯒꯗꯕ ꯃꯍꯥꯔꯥꯖ꯫ ꯑꯩꯒꯤ ꯕꯪꯁꯗ ꯀꯅꯥ ꯂꯩꯇ꯭ꯔꯤꯕ ꯑꯁꯤꯅꯤ ꯈ꯭ꯋꯥꯏꯗꯒꯤ ꯂꯨꯔꯤꯕ ꯁꯃꯁ꯭ꯌꯥꯗꯤ꯫ ꯁꯅꯥ ꯌꯥꯊꯪ ꯇꯥꯛꯄꯤꯔꯤꯕ ꯑꯗꯨꯃꯛ ꯄꯨꯝꯆꯨꯝ ꯆꯨꯝꯂꯕ ꯋꯥꯐꯝꯅꯤ꯫ ꯑꯗꯨꯕꯨ ꯁꯗꯥꯁꯤꯕꯅ ꯀꯔꯤ ꯀꯔꯝꯕ ꯀ꯭ꯔꯤꯄꯥ ꯄꯤꯕꯤꯒꯗꯧꯔꯤ ꯍꯥꯏꯕꯁꯦ ꯀꯅꯥꯅꯁꯨ ꯈꯪꯕ ꯎꯕ ꯉꯝꯖꯗꯦ, ꯃꯍꯥꯔꯥꯖ꯫ ꯀꯥꯟꯅꯗ꯭ꯔꯦ, ꯔꯥꯅꯤ, ꯀꯥꯟꯅꯗ꯭ꯔꯦ꯫ ꯃꯍꯥꯔꯥꯖ꯫ ꯏꯆꯥ ꯐꯪꯖꯅꯕꯒꯤꯗꯃꯛ ꯄꯨꯟꯁꯤꯒꯤ ꯑꯔꯣꯏꯕ ꯆꯥꯡꯌꯦꯡ ꯑꯣꯏꯅ ꯑꯩꯍꯥꯛ ꯁꯨꯀ꯭ꯔꯃꯨꯅꯤꯒꯤ ꯑꯥꯁ꯭ꯔꯝꯗ ꯆꯠꯂꯒ ꯃꯨꯅꯤꯗꯦꯕꯅ ꯀꯔꯤ ꯊꯧꯖꯥꯜ ꯄꯤꯕꯤꯔꯛꯄꯒꯦ ꯍꯥꯏꯕꯗꯨ ꯌꯦꯡꯂꯨꯔꯒꯦ꯫ ꯃꯍꯥꯔꯥꯖ꯫ ꯃꯔꯝ ꯑꯗꯨꯅ ꯔꯥꯖꯚꯥꯔ ꯑꯁꯦ ꯑꯩꯅ ꯔꯥꯅꯤ ꯑꯍꯟ ꯅꯉꯣꯟꯗ ꯁꯤꯟꯅꯔꯝꯂꯒꯦ꯫ ꯃꯍꯥꯔꯥꯖ, ꯃꯍꯥꯔꯥꯖꯒꯤ ꯁꯅꯥ ꯌꯥꯊꯪ ꯅꯅꯥꯏꯅ ꯐꯤꯒꯥꯎ ꯁꯥꯅ ꯌꯥꯖꯔꯤ꯫ ꯁꯅꯥ ꯄꯨꯛꯅꯤꯡ ꯆꯤꯡꯅꯕꯤꯗꯅ ꯁꯨꯀ꯭ꯔꯃꯨꯅꯤ ꯗꯦꯕꯒꯤ ꯑꯥꯁ꯭ꯔꯝꯗ ꯂꯦꯡꯕꯤꯔꯣ꯫ ꯃꯒꯙ ꯅꯔꯦꯁ, ꯋꯥꯔꯝ ꯄꯨꯝꯅꯃꯛ ꯑꯩ ꯍꯥꯏꯒꯦ꯫ ꯄꯨꯛꯅꯤꯡ ꯇꯞꯊꯅ ꯇꯥꯔꯣ꯫ ꯇꯥꯛꯄꯤꯌꯨ꯫ ꯖꯣꯇꯤꯁ ꯔꯠꯅꯁꯤꯡꯅ ꯔꯨꯗ꯭ꯔ ꯁꯛꯇꯤ ꯑꯣꯏꯔꯕ ꯏꯆꯥ ꯅꯤꯄꯥ ꯑꯃ ꯐꯪꯖꯧ ꯍꯥꯏꯕ ꯕꯤꯙꯥꯇꯥꯒꯤ ꯆꯦꯠꯂꯕ ꯂꯤꯄꯨꯟ ꯑꯗꯨ ꯃꯇꯧ ꯀꯔꯝꯅ ꯑꯔꯦꯝꯕ ꯑꯣꯏꯈꯤꯗꯨꯅ ꯃꯍꯥꯔꯥꯖꯅ ꯏꯆꯥ ꯙꯥꯔꯥ ꯂꯩꯇꯕꯒꯤ ꯑꯋꯥꯕ ꯃꯥꯌꯣꯛꯅꯈꯤꯕꯒꯤ ꯆꯥꯎꯔꯕ ꯃꯔꯝ ꯑꯗꯨ ꯍꯥꯏꯔꯒꯦ, ꯇꯥꯔꯣ꯫ ꯍꯦ ꯑꯊꯣꯏꯕ ꯁꯨꯀ꯭ꯔꯃꯨꯅꯤ, ꯋꯥꯐꯝ ꯑꯁꯤꯗ ꯅꯅꯥꯏꯒꯤ ꯀꯔꯤ ꯀꯔꯝꯕ ꯗꯣꯁ ꯄꯥꯞ ꯂꯩꯈꯤꯗꯨꯅ ꯑꯋꯥꯕꯁꯦ ꯐꯪꯖꯔꯤꯕꯅꯣ? ꯕꯤꯙꯥꯇꯥꯅ ꯄꯤꯕꯤꯔꯛꯄ ꯐꯣꯜ ꯍꯥꯏꯕꯁꯤꯒꯤ ꯃꯇꯥꯡꯗ ꯑꯋꯥꯕ ꯐꯣꯜꯕꯨ ꯅꯨꯡꯉꯥꯏꯕ ꯑꯣꯏꯍꯟꯕ, ꯑꯗꯨꯒ ꯅꯨꯡꯉꯥꯏꯕ ꯐꯣꯜꯕꯨꯅ ꯑꯋꯥꯕ ꯑꯣꯏꯍꯟꯕ ꯍꯥꯏꯕꯁꯤ ꯑꯣꯏꯊꯣꯛꯂꯣꯏ ꯈꯟꯕ ꯌꯥꯗꯦ꯫ ꯕꯤꯙꯤꯒꯤ ꯇꯥꯡꯂꯕ ꯑꯐꯕ ꯐꯣꯜꯕꯨ ꯑꯩꯒꯤ ꯀꯔꯃꯅ ꯐꯠꯇꯕ ꯑꯣꯏꯍꯟꯕ ꯍꯥꯏꯕꯗꯨ ꯃꯍꯥꯔꯥꯖꯗ ꯊꯣꯛꯅꯔꯦꯗꯣ꯫ ꯅꯣꯡꯃ ꯕꯦꯗꯒꯤ ꯄꯥꯎꯇꯥꯛꯅ ꯁꯤꯕ ꯄꯨꯖꯥ ꯀꯠꯄ ꯌꯥꯗꯕ ꯅꯨꯃꯤꯠ ꯑꯃꯗ ꯃꯍꯥꯔꯥꯖꯅ ꯁꯤꯕ ꯄꯨꯖꯥ ꯇꯧꯈꯤ꯫ ꯃꯗꯨꯒꯤ ꯃꯍꯩꯅ ꯃꯍꯥꯔꯥꯖꯅ ꯏꯆꯥ ꯙꯥꯔꯥ ꯂꯩꯇꯕꯅꯤꯗꯣ꯫ ꯇꯥꯛꯄꯤꯌꯨ, ꯗꯦꯕ꯫ ꯗꯣꯁ ꯑꯁꯤꯒꯤꯗꯃꯛ ꯀꯔꯤ ꯀꯔꯝꯕ ꯄ꯭ꯔꯥꯌꯁꯤꯠ ꯑꯃ ꯄꯥꯡꯊꯣꯛꯆꯔꯒ ꯅꯅꯥꯏꯒꯤ ꯗꯣꯁ ꯀꯣꯛꯆꯗꯨꯅ ꯏꯆꯥ ꯂꯩꯖꯗꯕꯒꯤ ꯃꯩꯆꯥꯛ ꯑꯁꯦ ꯀꯣꯛꯆꯒꯗꯒꯦ? ꯃꯤꯑꯣꯏꯕꯅ ꯉꯝꯅꯗ꯭ꯔꯕ ꯖꯒ꯭ꯌ, ꯄꯨꯖꯥ ꯀꯠꯆꯕ ꯈꯛꯇꯅ ꯃꯤꯑꯣꯏꯕꯁꯤꯡꯕꯨ ꯚꯒꯋꯥꯟꯅ ꯁꯣꯏꯗꯅꯃꯛ ꯄꯦꯟꯕꯤꯔꯒꯅꯤ ꯍꯥꯏꯕ ꯆꯞ ꯆꯥꯕ ꯑꯔꯦꯞꯄ ꯂꯩꯇꯦ꯫ ꯄ꯭ꯔꯦꯝ ꯚꯛꯇꯤ ꯌꯥꯎꯗ꯭ꯔꯒꯗꯤ ꯖꯒ꯭ꯌ ꯄꯨꯖꯥ ꯑꯔꯦꯝꯕꯅꯤ꯫ ꯚꯒꯋꯥꯟꯅ ꯇꯁꯦꯡꯅ ꯄꯥꯝꯂꯤꯕꯗꯤ ꯏꯕꯨꯡꯉꯣ ꯃꯥꯅ ꯃꯤꯑꯣꯏꯕ ꯑꯩꯈꯣꯏꯗ ꯄꯥꯡꯊꯣꯛꯎ ꯇꯥꯛꯄꯤꯕ ꯕꯤꯙꯥꯟꯁꯤꯡ ꯑꯗꯨ ꯈꯛ ꯀꯥꯏꯍꯟꯗꯕ ꯑꯃꯗꯤ ꯊꯃꯣꯏꯅ ꯃꯥꯕꯨ ꯑꯆꯦꯠꯄ ꯊꯥꯖꯕꯒ ꯂꯣꯏꯅꯅ ꯆꯪꯖꯕ ꯍꯥꯏꯕꯁꯤꯅꯤ ꯄꯔꯦꯁꯣꯔꯅ ꯄꯥꯝꯂꯤꯕꯗꯤ꯫ ꯐꯔꯦ, ꯔꯥꯖꯟ, ꯁꯦ, ꯁꯦ, ꯑꯩꯅ ꯄꯤꯔꯤꯕ ꯎꯍꯩ ꯑꯁꯤ ꯃꯍꯥꯔꯥꯅꯤꯗ ꯄꯤꯖꯧ꯫ ꯎꯍꯩ ꯑꯁꯤ ꯁꯤꯕ ꯚꯒꯕꯥꯟꯒꯤ ꯑꯧꯔꯁꯀ ꯆꯞ ꯃꯥꯟꯅꯅ ꯁꯛꯇꯤ ꯂꯩꯔꯕ ꯐꯣꯜ ꯄ꯭ꯔꯁꯥꯗ ꯑꯃꯅꯤ꯫ ꯗꯦꯕ꯫ ꯀꯨꯃꯥꯔꯤꯕꯨ ꯑꯣꯏꯔꯕꯁꯨ, ꯀꯨꯜꯂꯕꯙꯨꯕꯨ ꯑꯣꯏꯔꯕꯁꯨ, ꯃꯆꯦꯠ ꯑꯃꯇꯪ ꯆꯥꯔꯨꯕꯗ ꯁꯣꯏꯗꯅ ꯑꯗꯨꯒꯨꯝꯕꯤ ꯃꯍꯥꯛ ꯑꯗꯣ ꯒꯔꯚꯒꯤ ꯂꯩꯈ꯭ꯌꯟ ꯑꯣꯏꯒꯅꯤ꯫ ꯐꯔꯦ, ꯔꯥꯖꯟ, ꯀꯣꯅꯨꯡꯗ ꯍꯜꯂꯒ ꯑꯩꯅ ꯇꯥꯛꯂꯤꯕ ꯊꯕꯛꯁꯤꯡ ꯑꯁꯤ ꯄꯥꯡꯊꯣꯛꯂꯨꯔꯣ꯫ ꯅꯨꯡꯉꯥꯏꯖꯔꯦ ꯗꯦꯕ꯫ ꯅꯅꯥꯏꯅ ꯆꯣꯔꯣꯟꯗ ꯚꯛꯇꯤ ꯀꯠꯆꯔꯤ꯫ ꯅꯅꯥꯏ ꯑꯩꯍꯥꯛ ꯍꯟꯖꯔꯒꯦ꯫ ꯃꯪꯒꯣꯜ ꯑꯣꯏꯌꯨ ꯍꯦ ꯔꯥꯖꯟ꯫ ꯈꯨꯔꯨꯝꯖꯔꯤ꯫ ꯔꯥꯅꯤ! ꯃꯍꯥꯔꯥꯖ! ꯃꯍꯥꯔꯥꯖ! ꯁꯅꯥ ꯃꯤꯠꯌꯦꯡ ꯇꯥꯕꯤꯌꯨ ꯃꯍꯥꯔꯥꯖ꯫ ꯍꯥ? ꯁꯨꯀ꯭ꯔꯃꯨꯅꯤꯒꯤ ꯀ꯭ꯔꯤꯄꯥꯅ ꯅꯅꯥꯏ ꯃꯍꯥꯔꯥꯅꯤ ꯑꯩꯈꯣꯏ ꯑꯅꯤꯅ ꯚꯨꯃꯤꯁꯇꯥ ꯑꯣꯏꯖꯔꯤꯕ ꯑꯉꯥꯡ ꯑꯅꯤ ꯑꯁꯤꯒꯤ ꯑꯉꯛꯄ ꯃꯑꯣꯡ ꯑꯁꯤꯕꯨ ꯖꯒꯠ ꯀꯅꯥꯒꯤ ꯃꯐꯝꯗ ꯑꯣꯏꯔꯝꯒꯗꯒꯦ ꯃꯍꯥꯔꯥꯖ? ꯃꯍꯥꯔꯥꯅꯤ, ꯅꯈꯣꯏ ꯑꯅꯤꯅ ꯊꯥ 10 ꯒꯔꯚ ꯙꯥꯔꯟ ꯑꯣꯏꯔꯒ ꯚꯨꯃꯤꯁꯇ ꯑꯣꯏꯔꯤꯕ, ꯍꯛꯆꯥꯡ ꯇꯪꯈꯥꯏ ꯇꯪꯈꯥꯏ ꯑꯣꯏꯅ ꯚꯨꯃꯤꯁꯇ ꯑꯣꯏꯔꯕ ꯃꯍꯥꯔꯥꯖ꯫ ꯖꯤꯕꯥꯠꯃꯥ ꯀꯧꯕ ꯃꯍꯥꯛꯅ ꯀꯥꯏꯗꯣꯡꯈ꯭ꯔꯕ ꯑꯁꯤꯕ ꯍꯛꯆꯥꯡ ꯇꯪꯈꯥꯏ ꯑꯣꯏꯅ ꯂꯥꯛꯂꯕ꯫ ꯍꯦ ꯁꯪꯀꯔ, ꯍꯦ ꯚꯣꯂꯥꯅꯥꯊ! ꯃꯍꯥꯔꯥꯖ꯫ ꯑꯩꯉꯣꯟꯗ ꯄꯤꯅꯕꯤꯔꯤꯕ ꯀ꯭ꯔꯤꯄꯥ ꯑꯁꯤꯕꯨ ꯀꯔꯤ ꯀꯔꯝꯕ ꯃꯑꯣꯡꯅꯣ, ꯄ꯭ꯔꯚꯨ? ꯁꯨꯀ꯭ꯔꯃꯨꯅꯤꯒꯤ ꯑꯥꯁ꯭ꯔꯝꯗꯒꯤ ꯃꯍꯥꯔꯥꯖꯅ ꯎꯍꯩ ꯄꯨꯗꯨꯅ ꯂꯥꯛꯄꯤꯈꯤꯕ ꯅꯅꯥꯏ ꯃꯍꯥꯔꯥꯅꯤ ꯑꯩꯈꯣꯏ ꯑꯅꯤꯅ ꯃꯨꯅꯤꯗꯦꯕꯅ ꯄꯤꯕꯤꯔꯛꯄ ꯎꯍꯩ ꯑꯗꯣ ꯍꯦꯛ ꯆꯥꯖꯈꯤꯕ ꯅꯨꯃꯤꯠ ꯑꯗꯨꯃꯛꯇꯗꯒꯤ ꯔꯥꯅꯤ꯫ ꯅꯅꯥꯏ ꯃꯍꯥꯔꯥꯅꯤ ꯏꯆꯤꯜ ꯏꯅꯥꯎꯅ ꯒꯔꯚꯒꯤ ꯂꯩꯈꯟ ꯑꯣꯏꯖꯗꯨꯅ ꯀꯌꯥꯗ ꯅꯨꯡꯉꯥꯏꯖꯈꯤꯕ꯫ ꯖꯒꯠ ꯑꯁꯤꯗ ꯃꯆꯥ ꯙꯥꯔ ꯂꯩꯇꯕꯤ ꯍꯥꯏꯕꯤ ꯃꯩꯆꯥꯛ ꯑꯗꯣ ꯀꯣꯛꯆꯔꯒꯅꯤ ꯈꯟꯖꯔꯨꯕꯗꯤ ꯄꯨꯝꯅꯃꯛ ꯀꯥꯏꯔꯕ꯫ ꯔꯥꯅꯤ, ꯔꯥꯅꯤ, ꯀꯞꯂꯒꯅꯨ꯫ ꯕꯤꯙꯥꯇꯥꯒꯤ ꯇꯝꯊꯤꯕ ꯐꯣꯜ ꯄꯨꯝꯅꯃꯛ ꯃꯤꯑꯣꯏꯕꯒꯤ ꯀꯔꯃ ꯐꯣꯜꯅ ꯏꯔꯥꯏ ꯂꯥꯏꯅ ꯑꯐꯕ ꯐꯣꯜ ꯑꯣꯏꯍꯟꯒꯅꯤ ꯍꯥꯏꯕ ꯄꯥꯟꯖꯤꯁꯤꯡꯒꯤ ꯕꯥꯛꯌ ꯑꯁꯦ ꯑꯔꯦꯝꯕ ꯑꯣꯏ꯫ ꯃꯍꯥꯔꯥꯖ꯫ ꯅꯨꯡꯗ ꯏꯁꯤꯡ ꯆꯥꯏꯔꯒ ꯂꯩꯈꯣꯝꯒꯨꯝꯅ ꯄꯦꯜꯍꯟꯒꯅꯤ ꯍꯥꯏꯕꯗꯨꯃꯛ ꯊꯣꯛꯂꯦ꯫ ꯇꯥꯛꯄꯤꯌꯨ ꯃꯍꯥꯔꯥꯖ, ꯍꯧꯖꯤꯛ ꯇꯧꯒꯗꯕꯁꯤꯕꯨ ꯀꯔꯤꯅꯣ? ꯄꯨꯟꯁꯤ ꯑꯁꯤꯃ ꯅꯤꯔꯥꯁꯥ ꯑꯣꯏꯅ, ꯋꯥꯅ, ꯆꯥꯛꯅ ꯑꯁꯨꯃꯛ ꯂꯣꯏꯈꯤꯕꯗ ꯇꯥꯔꯕ꯭ꯔꯥ ꯃꯍꯥꯔꯥꯖ? ꯕꯤꯙꯥꯇꯥꯒꯤ ꯌꯥꯊꯪ ꯑꯩꯈꯣꯏꯅ ꯁꯤꯡꯅꯔꯨꯕ ꯌꯥꯗꯕꯅ ꯔꯥꯅꯤ, ꯍꯟꯗꯛꯀꯤ ꯃꯄꯣꯛ ꯑꯁꯤꯗꯤ ꯑꯁꯨꯝꯅ ꯂꯦꯟꯈꯤꯕꯗ ꯇꯥꯔꯦꯗꯅ ꯔꯥꯅꯤ꯫ ꯀꯔꯤ ꯄꯥꯞꯀꯤ ꯃꯍꯩꯅ ꯑꯁꯨꯛ ꯆꯥꯎꯅ ꯅꯤꯔꯥꯁꯥ ꯑꯣꯏꯕ? ꯍꯦ ꯁꯝꯚꯨꯅꯥꯊ! ꯍꯦ ꯚꯣꯂꯥꯅꯥꯊ! ꯍꯦ ꯁꯪꯀꯔ! ꯔꯥꯅꯤ꯫ ꯄ꯭ꯔꯚꯨ, ꯅꯪꯗꯤ ꯅꯅꯥꯏꯁꯤꯡꯅ ꯅꯤꯖꯕ ꯑꯗꯨꯇ ꯄꯤꯅꯕꯤꯕ꯫ ꯑꯁꯣꯟ ꯃꯤꯔꯥꯏ ꯅꯥꯏꯗꯦ ꯍꯥꯏꯗꯨꯅ ꯁꯝꯚꯨꯅꯥꯊ ꯀꯧꯅꯕꯅꯤ꯫ ꯉꯥꯛꯄꯤ ꯍꯩꯕ, ꯆꯝꯂꯕ ꯊꯃꯣꯏꯅꯤ ꯍꯥꯏꯗꯨꯅ ꯚꯣꯂꯥꯅꯥꯊ ꯃꯤꯡꯊꯣꯟꯕꯅꯤ꯫ ꯅꯪꯕꯨ ꯅꯤꯡꯖꯕꯅ ꯃꯪꯒꯣꯜꯒꯤ ꯃꯁꯛ ꯑꯣꯏꯍꯟꯕꯤꯕꯒꯤꯗꯃꯛ ꯁꯪꯀꯔ ꯍꯥꯏꯅꯔꯤꯕ꯫ ꯍꯦ ꯇ꯭ꯔꯤꯅꯥꯊ ꯊꯥꯀꯨꯔ! ꯅꯪꯕꯨ ꯅꯤꯡꯖꯃꯟ ꯃꯍꯩꯗꯤ ꯅꯅꯥꯏꯁꯤꯡꯅ ꯐꯪꯖꯔꯤꯕ, ꯅꯅꯥꯏꯁꯤꯡꯅ ꯇꯧꯖꯍꯟꯕꯤꯔꯤꯕ ꯑꯁꯤꯔꯅꯦ, ꯄ꯭ꯔꯚꯨ? ꯔꯥꯅꯤ꯫ ꯀꯞꯄ ꯇꯣꯛꯂꯣ꯫ ꯂꯥꯏꯕꯛꯀꯤ ꯅꯣꯡꯗꯝꯅꯤ꯫ ꯁꯦꯅꯥꯄꯇꯤ꯫ ꯆꯠꯂꯨ꯫ ꯍꯛꯆꯥꯡ ꯇꯪꯈꯥꯏ ꯇꯪꯈꯥꯏ ꯑꯣꯏꯅ ꯉꯁꯤ ꯑꯩ ꯔꯥꯅꯤ ꯑꯅꯤꯅ ꯚꯨꯃꯤꯁꯇ ꯑꯣꯏꯔꯤꯕ ꯑꯉꯥꯡ ꯑꯅꯤ ꯑꯁꯤ ꯕꯣꯟ ꯑꯃꯗ ꯕꯤꯁꯔꯖꯟ ꯇꯧꯔꯨ꯫ ꯃꯍꯥꯔꯥꯖ꯫ ꯊꯋꯥꯏ ꯌꯥꯎꯗ꯭ꯔꯕ ꯍꯛꯆꯥꯡ ꯇꯪꯈꯥꯏ ꯑꯉꯥꯡ ꯑꯅꯤ ꯑꯁꯤ ꯑꯁꯣꯛ ꯑꯄꯟ ꯑꯃꯠꯇ ꯌꯥꯎꯗꯅ ꯍꯟꯅ ꯆꯠꯂꯨ, ꯁꯦꯅꯥꯄꯇꯤ꯫ ꯃꯍꯥꯔꯥꯖ꯫ ꯁꯔꯒ ꯃꯔꯣꯜ ꯇꯔꯦꯠꯃꯛꯇ ꯌꯦꯡꯂꯕꯁꯨ ꯔꯥꯈꯁ ꯔꯥꯈꯁꯅꯤ ꯑꯩꯈꯣꯏꯕꯨ ꯃꯥꯡꯍꯟꯅꯕ, ꯇꯨꯝꯍꯟꯅꯕ ꯊꯧꯔꯥꯡꯗꯃꯛ ꯆꯠꯊꯔꯤ꯫ ꯚꯨꯂꯣꯛ ꯑꯁꯤꯗ ꯑꯣꯏꯔꯕꯁꯨ ꯗꯩꯇ ꯑꯣꯏꯔꯕ ꯔꯥꯈꯁ ꯔꯥꯈꯁꯅꯤꯒꯤ ꯑꯩꯈꯣꯏꯕꯨ ꯌꯦꯡꯅꯔꯤ꯫ ꯁꯨꯔ ꯅꯔ ꯑꯅꯤꯃꯛꯀ ꯔꯥꯈꯁ ꯔꯥꯈꯁꯅꯤ ꯑꯩꯈꯣꯏ ꯔꯥꯏꯀꯁ ꯔꯥꯏꯀꯁꯅꯤ ꯑꯩꯈꯣꯏꯒꯤ ꯆꯞ ꯆꯥꯕ ꯊꯃꯣꯏ ꯆꯦꯟꯕ ꯃꯤꯑꯣꯏꯕ ꯀꯌꯥ ꯌꯥꯎꯔꯤ꯫ ꯃꯈꯣꯏ ꯑꯗꯨꯗꯤ ꯗꯩꯇ ꯑꯩꯈꯣꯏꯒ ꯃꯔꯨꯞ ꯃꯄꯥꯡ ꯑꯣꯏꯔꯤ꯫ ꯖꯣꯒꯤ ꯔꯤꯁꯤ, ꯁꯥꯙꯨ ꯕꯩꯁꯅꯣꯞ, ꯃꯇꯤꯛ ꯆꯥꯔꯕ ꯅꯤꯡꯊꯧꯔꯦꯜ ꯀꯌꯥ, ꯃꯈꯣꯏ ꯏꯇꯠ ꯇꯠꯇꯅ ꯑꯔꯦꯝꯕꯗ ꯇꯥꯗꯨꯅ ꯇꯣꯛꯂꯤ꯫ ꯀꯔꯤꯅꯣ ꯁꯤꯗꯤ? ꯑꯁꯤꯕ ꯑꯉꯥꯡꯒꯤ ꯍꯛꯆꯥꯡ ꯇꯪꯈꯥꯏꯅꯤꯅ꯫ ꯑꯃꯁꯨ ꯂꯩꯔꯦꯅ꯫ ꯃꯁꯤꯕꯨ ꯀꯅꯥꯅ ꯆꯠꯊꯔꯝꯕ ꯑꯣꯏꯔꯤꯒꯕ? ꯑꯉꯥꯡ ꯃꯆꯥꯒꯤ ꯑꯁꯤꯕ ꯍꯛꯆꯥꯡ ꯇꯪꯈꯥꯏ ꯑꯅꯤꯁꯤ ꯆꯥꯎꯕꯁꯨ ꯁꯥꯡꯕꯁꯨ ꯆꯞ ꯃꯥꯟꯅꯩ꯫ ꯃꯃꯤꯠꯅ ꯑꯃ, ꯃꯈꯣꯡꯅ ꯑꯃ, ꯃꯈꯨꯠꯅ ꯑꯃ, ꯇꯪꯈꯥꯏ ꯑꯅꯤꯃꯛꯇ ꯆꯞ ꯃꯥꯟꯅꯅ ꯌꯥꯎꯔꯤ꯫ ꯑꯅꯤ ꯑꯁꯤ ꯃꯑꯣꯡ ꯇꯥꯅ ꯄꯨꯟꯁꯤꯜꯂꯒ ꯑꯃꯨꯛꯇꯕꯨ ꯌꯦꯡꯒꯦ꯫ ꯀꯔꯤꯅꯣ ꯁꯤꯗꯤ? ꯐꯩ꯫ ꯗꯦꯕꯇꯥ ꯀꯅꯥꯒꯤ ꯃꯌꯥꯅꯣ ꯙ꯭ꯌꯥꯟ ꯇꯧꯗꯨꯅ ꯌꯦꯡꯒꯦ꯫ ꯑꯣꯝ ꯁꯤꯕꯥꯏ ꯅꯃꯣ꯫ ꯑꯣꯝ ꯁꯤꯕꯥꯏ ꯅꯃꯣ꯫ ꯑꯣ, ꯑꯉꯥꯡ ꯑꯁꯤꯗꯤ ꯃꯇꯝ ꯑꯃꯗ ꯗꯩꯇ ꯑꯩꯈꯣꯏꯒꯤ ꯃꯤꯆꯪ ꯑꯣꯏꯔꯛꯀꯗꯧꯔꯤꯕꯅꯤ꯫ ꯃꯥꯡꯍꯟꯕ ꯌꯥꯕ ꯑꯉꯥꯡ ꯅꯠꯇꯦ꯫ ꯃꯍꯥꯔꯥꯖꯇ ꯁꯤꯟꯅꯔꯨꯔꯒꯦ꯫ ꯀꯔꯝꯅ ꯁꯤꯗꯤ? ꯂꯩꯕꯥꯛꯀꯤ ꯑꯉꯝ ꯑꯊꯧ ꯄꯥꯇ꯭ꯔ ꯃꯟꯇ꯭ꯔꯤ ꯑꯃꯗꯤ ꯊꯧꯃꯤ ꯂꯥꯟꯃꯤ ꯄꯨꯝꯅꯃꯛ ꯅꯈꯨꯠ ꯆꯥꯕ ꯈꯨꯠꯁꯨ ꯈꯨꯠꯂꯥꯏ ꯄꯥꯏꯈꯠꯂꯨ꯫ ꯖꯔꯥ ꯔꯥꯈꯁꯤ ꯊꯤꯡꯅꯅꯕ ꯍꯣꯠꯅꯔꯁꯤ꯫ ꯄꯨꯝꯅꯃꯛ꯫ ꯃꯒꯙ ꯗꯦꯁꯀꯤ ꯑꯄꯪꯕ ꯅꯤꯡꯊꯧ, ꯅꯪꯒꯤ ꯈꯣꯡꯃꯤ ꯂꯥꯟꯃꯤ ꯄꯨꯝꯅꯃꯛ ꯈꯥꯝꯖꯤꯟꯈꯣ꯫ ꯑꯩ ꯖꯔꯥ ꯔꯥꯈꯁꯤꯗ ꯈꯨꯠꯂꯥꯏ ꯊꯥꯕꯤꯈꯤꯒꯅꯨ꯫ ꯉꯥꯏꯈꯣ, ꯂꯦꯞꯈꯣ꯫ ꯌꯦꯡꯉꯨ ꯃꯍꯥꯔꯥꯖ, ꯑꯩꯅ ꯆꯦꯛꯁꯤꯟꯅ ꯐꯤꯅ ꯌꯣꯝꯂꯒ ꯀꯣꯟꯗꯨꯅ ꯄꯨꯔꯛꯂꯤꯕ ꯄꯣꯠꯁꯛ ꯑꯁꯤ ꯀꯔꯤꯅꯣ ꯈꯪꯂꯕꯔꯥ? ꯍꯥꯏꯌꯨ, ꯍꯥꯏꯌꯨ ꯖꯔꯥ, ꯅꯪꯅ ꯄꯨꯔꯛꯂꯤꯕ ꯄꯣꯠꯁꯛ ꯑꯗꯨ ꯀꯔꯤꯅꯣ? ꯀꯔꯤꯒꯤꯗꯃꯛ ꯑꯩꯒꯤ ꯏꯅꯥꯛꯇ ꯄꯨꯔꯛꯂꯤꯕꯅꯣ ꯍꯥꯏꯌꯨ꯫ ꯑꯄꯪꯕꯁꯤꯡꯅ ꯃꯁꯥꯒꯤ ꯑꯁꯦꯡꯕ ꯃꯔꯟꯕꯨ ꯃꯁꯛ ꯈꯪꯖꯗꯦ꯫ ꯑꯩꯅ ꯉꯁꯤ ꯄꯨꯔꯛꯂꯤꯕꯁꯦ ꯅꯪꯇꯒꯤ ꯅꯠꯇꯅ ꯅꯪꯒꯤ ꯅꯔꯩꯕꯥꯛ ꯄ꯭ꯔꯖꯥ ꯄꯨꯝꯅꯃꯛꯀꯤ ꯇꯥꯡꯂꯕ ꯑꯁꯦꯡꯕ ꯅꯔꯜꯅꯤ꯫ ꯄꯣꯠꯁꯛ ꯑꯁꯤꯕꯨ ꯌꯣꯝꯂꯤꯕ ꯐꯤ ꯑꯁꯤ ꯑꯩ ꯂꯧꯊꯣꯛꯂꯒꯦ, ꯌꯦꯡꯉꯨ꯫ ꯄꯣꯛꯄꯗ ꯉꯥꯏꯔꯤꯕ ꯑꯉꯥꯡ, ꯀꯔꯤꯅꯣ ꯁꯤꯗꯤ? ꯃꯨꯟꯅ ꯌꯦꯡꯉꯣ꯫ ꯑꯩꯅ ꯉꯁꯤ ꯅꯪꯒꯤ ꯅꯐꯝꯗ ꯄꯨꯔꯛꯂꯤꯕ ꯄꯣꯛꯄꯗ ꯉꯥꯏꯔꯤꯕ ꯑꯉꯥꯡ ꯑꯁꯤ ꯀꯅꯥꯒꯤ ꯃꯆꯥꯅꯣ ꯈꯪꯕ꯭ꯔꯥ? ꯖꯔꯥ! ꯀꯔꯤꯅꯣ ꯅꯪꯒꯤ ꯑꯉꯛꯄ ꯊꯧꯔꯝ ꯑꯁꯦ? ꯍꯥꯏꯌꯨ, ꯍꯥꯏꯌꯨ, ꯑꯉꯥꯡ ꯑꯁꯤ ꯀꯅꯥꯒꯤ ꯃꯆꯥꯅꯣ? ꯀꯔꯤꯒꯤꯗꯃꯛꯇ ꯑꯩꯒꯤ ꯏꯅꯥꯛꯇ ꯄꯨꯔꯛꯂꯤ? ꯑꯉꯥꯡ ꯑꯁꯤ ꯅꯪꯒꯤ ꯁꯦꯅꯥꯄꯇꯤꯅ ꯑꯩꯒꯤ ꯕꯣꯟꯗ ꯍꯨꯟꯗꯣꯛꯂꯝꯕ ꯑꯉꯥꯡ ꯑꯗꯨꯅꯤ꯫ ꯑꯩꯒꯤ ꯁꯦꯅꯥꯄꯇꯤꯅ? ꯑꯣ, ꯀꯔꯤ ꯍꯥꯏꯕ? ꯃꯇꯧ ꯀꯔꯝꯅ? ꯁꯨꯀ꯭ꯔ ꯃꯨꯅꯤꯅ ꯅꯉꯣꯟꯗ ꯄꯤꯔꯝꯈꯤꯕ ꯐꯜ ꯄ꯭ꯔꯁꯥꯗ ꯑꯗꯨ ꯅꯪꯅ ꯃꯇꯧ ꯀꯔꯝꯅ ꯅꯪꯒꯤ ꯔꯥꯅꯤ ꯑꯅꯤꯃꯛꯇ ꯄꯤꯖꯈꯤ ꯅꯤꯡꯁꯤꯡꯉꯨ꯫ ꯆꯨꯝꯃꯤ, ꯖꯔꯥ꯫ ꯔꯥꯅꯤ ꯑꯃꯈꯛꯇꯗ ꯄꯤꯖꯒꯗꯕ ꯑꯗꯨꯕꯨ ꯅꯪꯅ ꯀꯔꯤꯒꯤ ꯔꯥꯅꯤ ꯑꯅꯤꯃꯛꯇ ꯄꯤꯖꯈꯤ? ꯆꯨꯝꯃꯤ, ꯖꯔꯥ꯫ ꯎꯍꯩ ꯑꯗꯣ ꯑꯩꯅ ꯇꯪꯈꯥꯏ ꯆꯞ ꯆꯥꯅ ꯈꯥꯏꯔꯒ ꯑꯩꯒꯤ ꯔꯥꯅꯤ ꯑꯅꯤꯃꯛꯇ ꯄꯤꯖꯔꯒ ꯏꯆꯥ ꯀꯨꯃꯥꯔ ꯑꯅꯤ ꯁꯨꯅ ꯐꯪꯖꯅꯤꯡꯈꯤꯕꯅꯤ꯫ ꯕꯤꯙꯥꯇꯥꯅ ꯅꯪꯒꯤ ꯅꯆꯥ ꯀꯨꯃꯥꯔ ꯑꯃꯠꯇꯃꯛ ꯐꯪꯒꯅꯤ ꯍꯥꯏꯕ ꯄꯥꯎꯇꯥꯛ ꯄꯤꯕꯤꯔꯕꯃꯛꯇꯗ ꯅꯆꯥ ꯀꯨꯃꯥꯔ ꯑꯅꯤ ꯁꯨꯅ ꯐꯪꯅꯤꯡꯕꯅ ꯅꯪ ꯈꯟꯈꯤꯕꯅꯤ꯫ ꯃꯔꯝꯗꯤ ꯖꯒꯠꯀꯤ ꯃꯤꯑꯣꯏꯕ ꯅꯈꯣꯏꯁꯦ ꯑꯁꯨꯛꯀꯤ ꯃꯇꯤꯛ ꯑꯣꯏꯖꯕ ꯄꯥꯝꯃꯤ꯫ ꯅꯁꯥꯒꯤ ꯅꯔꯥꯟꯕꯨ, ꯋꯥꯈꯜ ꯑꯗꯨꯕꯨꯗꯤ ꯅꯁꯥꯅ ꯁꯨꯛꯈꯪ ꯈꯪꯗꯕꯒꯨꯝ, ꯅꯪꯅ ꯑꯃꯛꯄ ꯌꯥꯎꯔꯕ ꯕꯤꯙꯤ ꯀꯧꯕ ꯗꯦꯕꯇꯥꯕꯨ ꯋꯥꯔꯧꯈꯤ ꯅꯠꯇ꯭ꯔꯥ? ꯍꯦ ꯖꯔꯥ, ꯅꯈꯣꯏ ꯗꯩꯇ ꯍꯥꯏꯕꯁꯦ ꯖꯒꯠꯀꯤ ꯃꯤꯑꯣꯏꯕꯁꯤꯡꯒꯤ ꯕ꯭ꯔꯥꯍꯃꯟ, ꯕꯩꯁꯅꯕ, ꯖꯣꯒꯤ, ꯔꯤꯁꯤ ꯃꯌꯥꯝ ꯄꯨꯝꯅꯃꯛ ꯑꯁꯤꯒꯤ ꯌꯦꯛꯅꯕꯅꯤ꯫ ꯑꯗꯨꯕꯨ ꯅꯪꯒꯤ ꯑꯆꯨꯝꯕ ꯁꯥꯁꯇ꯭ꯔꯤ ꯑꯣꯏꯔꯕ ꯋꯥꯍꯩꯁꯤꯡ ꯑꯗꯨꯕꯨꯗꯤ ꯑꯩꯅ ꯊꯃꯣꯏ ꯁꯦꯡꯅ ꯁ꯭ꯋꯥꯒꯠ ꯇꯧꯔꯤ꯫ ꯍꯥꯏꯌꯨ ꯖꯥꯔꯥ, ꯍꯛꯆꯥꯡ ꯇꯪꯈꯥꯏ ꯇꯪꯈꯥꯏ ꯑꯣꯏꯅ ꯚꯨꯃꯤꯁꯇ ꯑꯣꯏꯈꯤꯕ ꯑꯩꯒꯤ ꯏꯆꯥꯅ ꯃꯇꯧ ꯀꯔꯝꯅ ꯐꯤꯕꯝ ꯑꯁꯤ ꯑꯣꯏꯔꯛꯂꯤꯕ? ꯃꯪ ꯐꯖꯕ ꯁꯨꯀ꯭ꯔꯃꯨꯅꯤꯅ ꯄꯤꯕ ꯎꯍꯩ ꯑꯗꯨ ꯃꯍꯥꯔꯥꯖꯅ ꯅꯆꯥ ꯀꯨꯃꯥꯔ ꯑꯅꯤꯒꯤ ꯑꯄꯥꯝꯕ ꯋꯥꯈꯜꯗ ꯆꯞ ꯆꯥꯅ ꯇꯪꯈꯥꯏ ꯈꯥꯏꯔꯒ ꯔꯥꯅꯤꯁꯤꯡꯗ ꯄꯤꯖꯈꯤꯕꯅ ꯃꯔꯝ ꯑꯣꯏꯗꯨꯅ ꯔꯥꯅꯤ ꯑꯅꯤꯅ ꯑꯉꯥꯡ ꯇꯪꯈꯥꯏ ꯇꯪꯈꯥꯏ ꯑꯣꯏꯅ ꯖꯟꯃ ꯑꯣꯏꯔꯦ꯫ ꯑꯉꯥꯡ ꯑꯁꯤꯒꯤ ꯍꯛꯆꯥꯡ ꯇꯪꯈꯥꯏ ꯑꯅꯤ ꯑꯁꯦ ꯃꯑꯣꯡ ꯆꯨꯝꯅ ꯇꯥꯏꯁꯤꯟꯅꯗꯨꯅ ꯍꯦꯛ ꯊꯝꯕꯗ ꯑꯍꯤꯡꯕ ꯖꯤꯕ ꯑꯣꯏꯔꯛꯀꯅꯤ ꯍꯥꯏꯕꯗꯨꯗꯤ ꯃꯍꯥꯔꯥꯖꯅ ꯈꯪꯈꯤꯗꯦ꯫ ꯃꯔꯝ ꯑꯗꯨꯅ ꯃꯍꯥꯔꯥꯖꯀꯤ ꯁꯦꯅꯥꯄꯇꯤ ꯊꯥꯗꯨꯅ ꯑꯉꯥꯡ ꯑꯁꯤꯕꯨ ꯑꯩꯒꯤ ꯕꯣꯟꯗ ꯍꯨꯟꯗꯣꯛꯂꯝꯕꯅꯤ꯫ ꯍꯧꯖꯤꯛꯇꯤ ꯃꯍꯥꯔꯥꯖ, ꯑꯉꯥꯡ ꯑꯁꯤꯕꯨ ꯂꯧꯁꯤꯜꯂꯣ, ꯔꯥꯅꯤꯒꯤ ꯇꯝꯄꯥꯛꯇ ꯊꯝꯕꯤꯔꯨꯔꯣ꯫ ꯑꯦ ꯖꯥꯔꯥ, ꯅꯪꯒꯤ ꯇꯧꯕꯤꯃꯟ ꯑꯁꯤꯒꯤ ꯑꯩꯅ ꯀꯔꯤꯅ ꯂꯃꯟ ꯁꯤꯡꯒꯅꯤ? ꯀꯔꯤ ꯄꯤꯔꯒ ꯅꯪꯅ ꯄꯦꯟꯒꯅꯤ? ꯍꯥꯏꯌꯨ, ꯆꯤꯡꯅꯗꯅ ꯀꯠꯆꯒꯦ ꯅꯐꯝꯗ꯫ ꯃꯍꯥꯔꯥꯖꯀꯤ ꯃꯐꯝꯗꯒꯤ ꯑꯩꯒꯤ ꯑꯄꯥꯝꯕ ꯀꯔꯤꯁꯨ ꯂꯩꯇꯦ꯫ ꯑꯩꯅ ꯊꯣꯏꯅ ꯅꯨꯡꯉꯥꯏꯕꯗꯤ ꯂꯦꯝꯅ ꯃꯥꯡ ꯐꯖꯕ ꯑꯉꯥꯡ ꯑꯁꯤꯕꯨ ꯃꯍꯥꯔꯥꯖꯗ ꯑꯩꯅ ꯈꯨꯠꯁꯤꯟꯅꯔꯝꯕ ꯑꯁꯤꯅ ꯑꯩꯒꯤ ꯅꯨꯡꯉꯥꯏꯕ ꯑꯄꯦꯟꯕ ꯑꯣꯏꯔꯒꯦ꯫ ꯔꯥꯖꯀꯨꯃꯥꯔ ꯑꯁꯤ ꯃꯃꯤꯡ ꯖꯔꯥꯁꯟꯙ ꯍꯥꯏꯅ ꯑꯩꯅ ꯃꯤꯡꯊꯣꯜ ꯄꯤꯔꯝꯒꯦ꯫ ꯁꯤꯕꯒꯤ ꯇ꯭ꯔꯤꯁꯨꯜ, ꯕꯤꯁꯅꯨꯒꯤ ꯆꯀ꯭ꯔ, ꯏꯟꯗ꯭ꯔꯒꯤ ꯕ꯭ꯔꯖꯅ ꯅꯆꯥꯁꯦ ꯃꯤꯇꯨ ꯄꯤꯕ ꯌꯥꯔꯣꯏ꯫ ꯃꯍꯥꯛꯀꯤ ꯇꯥꯏꯁꯤꯟꯅꯐꯝ ꯑꯁꯤꯗ ꯇꯪꯈꯥꯏ ꯇꯥꯅ ꯁꯦꯒꯥꯏꯔꯕꯃꯛꯇꯗ ꯅꯆꯥꯒꯤ ꯃꯤꯇꯨ ꯑꯣꯏꯒꯗꯕꯅꯤ ꯈꯪꯉꯨ꯫ ꯑꯩ ꯆꯠꯂꯦ꯫ ꯑꯁꯤꯅꯤ ꯌꯥꯝꯕꯨꯡ ꯌꯥꯏꯃ꯫ ꯄ꯭ꯔꯚꯨ꯫ ꯈꯪꯂꯦꯗꯅ ꯄ꯭ꯔꯥꯅ ꯁꯈꯥ ꯑꯔꯖꯨꯟ, ꯃꯒꯙ ꯗꯦꯁꯀꯤ ꯖꯔꯥꯁꯟꯙꯒꯤ ꯑꯀꯨꯞꯄ ꯕꯤꯕꯣꯔꯣꯟ ꯈꯪꯂꯦꯗꯅ꯫ ꯑꯗꯨꯅꯗꯤ ꯃꯥꯙꯕ, ꯃꯜꯂ ꯖꯨꯙ ꯅꯠꯇꯅꯗꯤ ꯖꯔꯥꯁꯟꯙꯕꯨ ꯃ꯭ꯔꯤꯇꯨ ꯄꯤꯕꯁꯤ ꯈꯛ ꯌꯥꯔꯣꯏꯗꯧꯔꯤ ꯃꯥꯙꯕ꯫ ꯑꯗꯨꯕꯨ ꯂꯨꯔꯤꯕꯗꯤ ꯃꯥꯒꯤ ꯇꯪꯈꯥꯏ ꯇꯥꯅ ꯁꯦꯒꯥꯏꯔꯕ ꯍꯛꯆꯥꯡ ꯑꯗꯨꯁꯨ ꯌꯦꯠ ꯊꯪꯕ ꯁꯔꯨꯛꯅ ꯑꯣꯏꯔꯣꯝꯗ, ꯑꯗꯨꯒ ꯑꯣꯏ ꯊꯪꯕ ꯁꯔꯨꯛꯅ ꯌꯦꯠꯂꯣꯝꯗ ꯃꯥꯏꯀꯩ ꯑꯣꯟꯅꯅ ꯂꯪꯊꯣꯛꯂꯕꯇꯗ ꯖꯔꯥꯁꯟꯙ ꯃ꯭ꯔꯤꯇ꯭ꯌꯨ ꯑꯣꯏꯒꯗꯧꯔꯤꯕꯅꯤ꯫ ꯈꯪꯖꯔꯦ ꯃꯥꯙꯕ, ꯅꯅꯥꯏꯅ ꯄꯨꯝꯅꯃꯛ ꯄꯥꯡꯊꯣꯛꯆꯒꯅꯤ꯫ ꯀꯦꯁꯕ, ꯇꯥꯛꯄꯤꯔꯤꯕ ꯌꯥꯊꯪ ꯑꯁꯤꯒꯤ ꯃꯇꯨꯡ ꯏꯟꯅꯗꯤ ꯊꯕꯛ ꯑꯁꯤ ꯄꯥꯡꯊꯣꯛꯄꯒꯤ ꯗꯥꯏꯇꯗꯤ ꯌꯥꯝꯕꯨꯡ ꯌꯥꯏꯃꯅ ꯑꯣꯏꯔꯒꯗ꯭ꯔꯥ? ꯃꯥꯅꯤ ꯁꯈꯥ, ꯃꯗꯨꯃꯛ ꯑꯔꯦꯞꯄꯅꯤ꯫ ꯑꯗꯨꯃꯛꯄꯨ ꯏꯇꯥꯎ, ꯃꯒꯙ ꯗꯦꯁꯇ ꯆꯠꯄꯗꯤ ꯌꯥꯝꯕꯨꯡ ꯌꯥꯏꯃ, ꯁꯈꯥ ꯅꯪꯒ ꯀ꯭ꯔꯤꯁꯅ ꯑꯩꯒ ꯑꯩꯈꯣꯏ ꯑꯍꯨꯝꯃꯛ ꯆꯠꯄ ꯇꯥꯕꯅꯤ꯫ ꯑꯗꯨꯒ ꯆꯠꯀꯗꯕ ꯃꯑꯣꯡꯁꯨ ꯑꯩꯈꯣꯏ ꯄꯨꯝꯅꯃꯛ ꯕ꯭ꯔꯥꯍꯃꯟꯒꯤ ꯁꯛꯇꯝ ꯂꯧꯔꯒ ꯕ꯭ꯔꯥꯍꯃꯟꯒꯤ ꯐꯤꯖꯦꯠ ꯁꯦꯠꯇꯨꯅ ꯃꯒꯙ ꯗꯦꯁ ꯌꯧꯒꯗꯕꯅꯤ꯫ ꯀꯔꯤ ꯃꯔꯝꯒꯤꯗꯃꯛ ꯁꯛ ꯂꯣꯠꯀꯗꯧꯔꯤꯕꯅꯣꯅꯦ ꯃꯥꯙꯕ? ꯃꯔꯝ ꯆꯥꯎꯅ ꯂꯩꯔꯤ ꯌꯥꯝꯕꯨꯡ ꯌꯥꯏꯃ, ꯃꯗꯨ ꯄꯨꯝꯅꯃꯛ ꯇꯞꯅ ꯍꯥꯏꯒꯦ꯫ ꯍꯧꯖꯤꯛ ꯊꯧꯔꯝ ꯑꯁꯤ ꯇꯞꯊꯗꯅ ꯄꯥꯡꯊꯣꯛꯅꯕ ꯌꯥꯝꯕꯨꯡ ꯃꯍꯥꯔꯥꯖꯒꯤ ꯅꯥꯛꯇ ꯆꯪꯂꯒ ꯁꯅꯥ ꯌꯥꯊꯪ ꯂꯧꯔꯨꯔꯁꯤ꯫ ꯑꯗꯨꯒꯤ ꯇꯨꯡꯗ ꯑꯩꯈꯣꯏ ꯑꯍꯨꯝ ꯃꯒꯙ ꯗꯦꯁ ꯌꯧꯅꯕ ꯁꯦꯝ ꯁꯥꯔꯨꯔꯁꯤ꯫ ꯏꯄꯥꯒꯤ ꯁꯣꯍꯗꯦꯕ꯫ ꯄꯥꯕꯨꯡ ꯃꯍꯥꯔꯥꯖ꯫ ꯏꯄꯥꯅ ꯊꯕꯛ ꯁꯤꯟꯅꯒꯦ ꯅꯉꯣꯟꯗ꯫ ꯁꯅꯥ ꯌꯥꯊꯪ ꯇꯥꯛꯄꯤꯌꯨ ꯄꯥꯕꯨꯡ ꯃꯍꯥꯔꯥꯖ꯫ ꯊꯥ ꯈꯨꯗꯤꯡꯒꯤ ꯁꯨꯛꯂ ꯄꯛꯈ ꯆꯨꯞꯅ ꯏꯄꯥꯅ ꯁꯗꯥꯁꯤꯕꯒꯤ ꯑꯔꯥꯙꯅꯥ ꯀꯠꯆꯕ, ꯃꯧꯟ ꯕ꯭ꯔꯠ ꯄꯨꯖꯥꯅꯆꯤꯡꯕ ꯆꯠꯊꯔꯤꯉꯩ ꯃꯇꯝ ꯄꯨꯝꯅꯃꯛ ꯑꯁꯤꯗ ꯅꯪꯅ ꯃꯟꯇ꯭ꯔꯤꯁꯤꯡꯒ ꯇꯥꯊꯣꯛ ꯇꯥꯁꯤꯟ ꯇꯧꯔꯒ ꯔꯥꯖꯚꯥꯔ ꯄꯨꯅꯅꯕ ꯍꯣꯠꯅꯒꯗꯕꯅꯤ꯫ ꯄꯥꯕꯨꯡ ꯃꯍꯥꯔꯥꯖ꯫ ꯌꯨꯕꯔꯥꯖ, ꯅꯪꯅ ꯔꯥꯖ ꯙꯔꯃ ꯀꯔꯤꯅꯣ ꯍꯥꯏꯕꯁꯤ ꯍꯧꯖꯤꯛꯇꯒꯤ ꯍꯧꯅ ꯈꯪꯅꯕ ꯍꯣꯠꯅꯗ꯭ꯔꯒꯗꯤ, ꯅꯪꯅ ꯔꯥꯖ ꯁꯤꯡꯍꯥꯁꯟꯗ ꯐꯝꯂꯕ ꯃꯇꯝ ꯑꯗꯨꯗ ꯄ꯭ꯔꯖꯥ ꯄꯥꯂꯣꯟꯒꯤ ꯍꯩꯁꯤꯡꯕ ꯋꯥꯠꯀꯅꯤ ꯈꯪꯉꯣ꯫ ꯄꯥꯕꯨꯡ ꯃꯍꯥꯔꯥꯖ꯫ ꯃꯍꯥꯔꯥꯖ, ꯍꯌꯦꯡꯗꯤ ꯁꯨꯛꯂ ꯄꯛꯈꯒꯤ ꯇ꯭ꯔꯤꯇꯤꯌꯥꯅꯤ꯫ ꯍꯌꯦꯡꯒꯤ ꯄ꯭ꯔꯥꯞꯇ ꯄꯍꯔꯗꯒꯤ ꯁꯤꯕ ꯄꯨꯖꯥ ꯂꯦꯡꯁꯤꯟꯕꯤꯒꯗꯕ ꯅꯠꯇꯕ꯭ꯔꯥ? ꯑꯆꯨꯝꯕꯅꯤ ꯔꯥꯅꯤ꯫ ꯑꯩꯅ ꯔꯥꯖꯒꯨꯔꯨꯗ ꯀꯖ꯭ꯌꯥ ꯄꯨꯝꯕ ꯁꯤꯟꯅꯈ꯭ꯔꯕꯅꯤ꯫ ꯑꯇꯩꯗꯤ ꯂꯥꯏꯔꯤꯅꯦ, ꯅꯍꯥꯟ ꯍꯣꯁꯇꯤꯅꯥꯗꯒꯤ ꯂꯥꯛꯂꯝꯕ ꯗꯨꯠ ꯑꯃꯅ ꯍꯥꯏꯔꯝꯕꯕꯨ ꯃꯥꯒꯤ ꯖꯨꯙꯤꯁꯇꯤꯔ ꯍꯥꯏꯕ ꯑꯉꯥꯡ ꯑꯗꯨꯅꯁꯨ ꯔꯥꯖꯁꯨꯌ ꯖꯩꯒ ꯆꯠꯊꯒꯅꯤ ꯇꯥꯔꯤꯅꯦ꯫ ꯃꯥꯒꯨꯝꯕ ꯉꯔꯥꯡꯇ ꯅꯤꯡꯊꯧ ꯑꯣꯏꯔꯛꯄꯗꯤ ꯊꯝꯕꯨ ꯊꯝꯈꯣ, ꯖꯔꯥꯁꯟꯙ ꯑꯩꯃꯛꯁꯨ ꯔꯥꯖꯁꯨꯌ ꯖꯩꯒ ꯆꯠꯊꯕ ꯉꯝꯗ꯭ꯔꯤꯕꯅꯤ꯫ ꯗ꯭ꯋꯥꯔꯀꯥꯒꯤ ꯀ꯭ꯔꯤꯁꯅꯅ ꯉꯥꯛ ꯁꯦꯟꯕꯤ ꯍꯥꯏꯗꯨꯅ ꯄꯟꯆ ꯄꯥꯟꯗꯣꯞ ꯑꯁꯦ ꯌꯥꯝꯅ ꯆꯥꯎꯊꯣꯛꯆꯔꯤꯕꯅꯤ꯫ ꯃꯥꯒꯤ ꯀ꯭ꯔꯤꯁꯅ ꯍꯥꯏꯕꯗꯨꯅ ꯏꯌꯥ ꯅꯤꯄꯥ ꯚꯣꯖꯔꯥꯖꯕꯨ ꯃ꯭ꯔꯤꯇꯨ ꯄꯤꯈꯤꯕ, ꯍꯧꯖꯤꯛ ꯐꯥꯎꯕ ꯏꯆꯥ ꯅꯨꯄꯤꯅ ꯂꯨꯈ꯭ꯔꯥꯕꯤꯅꯤ ꯍꯥꯏꯗꯨꯅ ꯃꯃꯤꯠꯀꯤ ꯄꯤꯔꯥꯡ ꯀꯪꯗꯅ ꯃꯄꯨꯟꯁꯤ ꯂꯦꯜꯂꯤ꯫ ꯃꯥꯅꯤ꯫ ꯄꯨꯝꯅꯃꯛ ꯑꯁꯤ ꯎꯔꯒ ꯀ꯭ꯔꯤꯁꯅ ꯃꯥꯒꯤ ꯃꯊꯛꯇ ꯂꯃꯟ ꯈꯨꯝꯅꯤꯡꯕꯅ ꯄꯨꯛꯅꯤꯡ ꯋꯥꯈꯜ ꯑꯅꯤꯃꯛꯀꯤ ꯂꯥꯏꯅꯤꯡ ꯑꯣꯏꯔꯤꯕꯅꯤ ꯃꯍꯥꯔꯥꯖ꯫ ꯔꯥꯅꯤ, ꯃꯥꯒꯤ ꯀ꯭ꯔꯤꯁꯅ ꯍꯥꯏꯕ ꯖꯗꯨ ꯕꯪꯁꯔ ꯒꯣꯄ ꯃꯆꯥꯔ ꯃꯐꯝ ꯈꯪꯗꯕ ꯃꯤꯉꯝꯕ ꯁꯛꯂꯣꯟ ꯍꯩꯔꯕ ꯑꯉꯥꯡ ꯑꯗꯨ ꯃꯔꯥꯏꯕꯛ ꯊꯣꯏꯗꯣꯛꯅ ꯐꯔꯕ ꯑꯉꯥꯡꯅꯤ꯫ ꯑꯩꯅ ꯃꯥꯕꯨ ꯃꯤꯔꯇꯨ ꯄꯤꯔꯒꯦ ꯍꯣꯠꯅꯕ ꯇꯥꯟꯐꯝ ꯀꯌꯥꯔꯛꯇ ꯁꯤꯅꯤꯡ ꯆꯤꯠꯇ ꯃꯊ꯭ꯋꯥꯏ ꯍꯤꯡꯖꯔꯛꯈꯤꯕꯅꯤ꯫ ꯃꯗꯨꯒꯤ ꯃꯊꯛꯇ ꯖꯔꯥꯁꯟꯙ ꯑꯩꯗꯤ ꯑꯩꯕꯨ ꯀꯤꯗꯨꯅ ꯆꯦꯜꯂꯕ ꯀꯅꯥꯒꯨꯝꯕꯗ ꯑꯃꯨꯛ ꯍꯟꯅ ꯈꯨꯠ ꯊꯥꯔꯛꯈꯤꯗ꯭ꯔꯤ꯫ ꯃꯔꯝ ꯑꯁꯤꯅꯅꯤ ꯑꯩꯅ ꯃꯥꯕꯨ ꯃꯔꯥꯏꯕꯛ ꯐꯕ ꯑꯉꯥꯡꯅꯤ ꯍꯥꯏꯔꯤꯕꯁꯤ꯫ ꯑꯗꯨꯃꯛꯄꯨ ꯑꯩꯅ ꯏꯈꯨꯠ ꯍꯦꯛ ꯊꯥꯔꯨꯗ꯭ꯔꯒꯁꯨ ꯃꯥꯕꯨ ꯃꯤꯔꯇꯨ ꯄꯤꯒꯦ ꯈꯟꯕ ꯋꯥꯈꯜ ꯑꯁꯤꯃꯗꯤ ꯑꯍꯣꯡꯕ ꯂꯩꯇ꯭ꯔꯤ ꯔꯥꯅꯤ꯫ ꯄꯥꯕꯨꯡ ꯃꯍꯥꯔꯥꯖ, ꯈꯪ ꯍꯩꯔꯕ ꯄꯟꯗꯤꯠꯁꯤꯡꯅ, ꯖꯣꯒꯤ ꯔꯤꯁꯤꯁꯤꯡꯅ ꯚꯒꯕꯥꯟ ꯃꯍꯥꯛꯇꯤ ꯃꯃꯥ ꯃꯄꯥ ꯂꯩꯇꯕ, ꯄꯣꯛꯄ ꯁꯤꯕ ꯅꯥꯏꯗ꯭ꯔꯕ, ꯁꯥꯒꯩ ꯖꯥꯠ ꯈꯥꯏꯗꯕ, ꯃꯇꯣꯝꯇ ꯑꯣꯏꯕ ꯄꯨꯔꯨꯁꯣꯠꯇꯝꯅꯤ ꯍꯥꯏꯅꯩ꯫ ꯕ꯭ꯔꯥꯍꯃꯟ ꯈꯦꯇ꯭ꯔꯤꯌ ꯃꯈꯣꯏꯇꯒꯤ ꯚꯒꯕꯥꯟ ꯅꯠꯇꯦ, ꯖꯣꯒꯤ ꯔꯤꯁꯤꯇꯒꯤ ꯃꯕꯨꯡꯉꯣꯁꯨ ꯅꯠꯇꯦ꯫ ꯁꯥꯀꯥꯔ ꯅꯤꯔꯥꯀꯥꯔ ꯑꯅꯤꯃꯛꯅ ꯃꯥꯒꯤ ꯃꯁꯛ ꯂꯦꯞꯄ ꯈꯛ ꯌꯥꯔꯣꯏ꯫ ꯕꯩꯁꯅꯕꯁꯤꯡꯒꯤ ꯊꯃꯣꯏꯅ ꯈꯟꯖꯔꯤꯕ ꯃꯑꯣꯡ ꯑꯗꯨꯇꯗ ꯚꯒꯕꯥꯟ ꯑꯣꯏꯕꯤꯕꯅꯤ ꯍꯥꯏꯅꯩ꯫ ꯁꯍꯗꯦꯕ! ꯄꯥꯕꯨꯡ ꯃꯍꯥꯔꯥꯖ꯫ ꯁꯍꯗꯦꯕ, ꯅꯪꯒꯤ ꯄꯨꯛꯅꯤꯡꯒꯤ ꯑꯆꯦꯠꯄ ꯋꯥꯈꯜꯅ ꯀ꯭ꯔꯤꯁꯅ ꯕꯥꯕꯨ ꯚꯒꯕꯥꯟ ꯑꯗꯨꯃꯛꯅꯤ ꯍꯥꯏꯅ ꯑꯥꯁ꯭ꯔꯣꯏ ꯇꯧꯔꯤ꯫ ꯑꯁꯤ ꯅꯠꯇ꯭ꯔ ꯅꯪꯒꯤ ꯋꯥꯈꯜ? ꯃꯍꯥꯔꯥꯖ꯫ ꯖꯔꯥꯁꯟꯙ ꯑꯩꯒꯤ ꯏꯆꯥ ꯅꯤꯄꯥ ꯃꯥꯟꯖꯗꯕ, ꯀꯤꯒꯟꯕ, ꯄꯥꯡꯗꯕ! ꯄꯥꯕꯨꯡ ꯃꯍꯥꯔꯥꯖ, ꯁꯅꯥ ꯄꯨꯛꯅꯤꯡ ꯑꯃꯨꯛꯇ ꯇꯞꯊꯕꯤꯌꯨ꯫ ꯖꯔ ꯖꯒꯠꯀꯤ ꯃꯅꯨꯡꯗ ꯄꯣꯛꯄ ꯁꯤꯕ ꯆꯀ꯭ꯔꯅꯨꯡꯗꯒꯤ ꯂꯥꯟꯊꯣꯛꯂꯒ ꯚꯒꯕꯥꯟꯒꯤ ꯁꯦꯡꯂꯕ ꯈꯨꯌꯥ ꯊꯝꯕꯥꯜ ꯐꯪꯖꯒꯦ ꯈꯟꯗꯨꯅ ꯁꯪꯁꯥꯔ ꯕꯥꯁꯅꯥ ꯄꯨꯝꯕ ꯊꯥꯗꯣꯛꯇꯨꯅ ꯖꯣꯒꯤ ꯁꯤද්ධ ꯃꯁꯛ ꯈꯪꯅ ꯎꯃꯪ ꯋꯥꯃꯪꯗ ꯇꯄꯁ꯭ꯌꯥ ꯖꯣꯒ ꯑꯔꯥꯙꯅꯥ ꯇꯧꯔꯤꯕ ꯁꯥꯙꯨ ꯁꯟꯌꯥꯁꯤ ꯄꯨꯝꯅꯃꯛꯅ ꯕꯦꯗ ꯁꯥꯁꯇ꯭ꯔ ꯄꯨꯔꯥꯟ ꯎꯄꯅꯤꯁꯠ ꯄꯨꯝꯅꯃꯛꯀꯤ ꯗꯔꯁꯅꯤꯛ ꯑꯣꯏꯔꯕ ꯄꯟꯗꯤꯠ ꯈꯨꯗꯤꯡꯃꯛꯅ ꯑꯃꯗꯤ ꯚꯒꯕꯥꯟꯒꯤ ꯑꯪꯁ ꯑꯕꯇꯥꯔ ꯑꯣꯏꯔꯤꯕ ꯕꯦꯗ ꯕ꯭ꯌꯥꯁ ꯃꯁꯥꯃꯛꯅ ꯀ꯭ꯔꯤꯁꯅꯕꯨ ꯄꯔꯤꯄꯨꯔꯅꯇꯝ ꯑꯣꯏꯔꯕ ꯚꯒꯕꯥꯟꯅꯤ ꯍꯥꯏꯅ ꯑꯥꯁ꯭ꯔꯣꯏ ꯇꯧꯔꯤ꯫ ꯑꯁꯤꯒꯨꯝꯂꯕ ꯒ꯭ꯌꯥꯅꯤꯁꯤꯡ ꯑꯁꯤꯒꯤ ꯌꯥꯊꯪꯒꯤ ꯋꯥꯡꯃꯗ ꯑꯩꯈꯣꯏꯅ ꯀ꯭ꯔꯤꯁꯅꯕꯨ ꯌꯦꯛꯅꯕꯅꯤ ꯍꯥꯏꯅ ꯈꯜꯂꯨꯕꯁꯤꯗꯤ ꯆꯨꯝꯒꯗ꯭ꯔꯥ, ꯄꯥꯕꯨꯡ ꯃꯍꯥꯔꯥꯖ? ꯀꯔꯤ? ꯀꯥꯄꯨꯔꯨꯁ ꯃꯤꯇꯝꯕꯣꯜ! ꯄꯥꯕꯨꯡ ꯃꯍꯥꯔꯥꯖ꯫ ꯑꯩꯅ ꯀꯥꯔꯥꯒꯥꯔꯗ ꯐꯥꯖꯤꯟꯗꯨꯅ ꯊꯝꯂꯤꯕ ꯅꯤꯡꯊꯧ 46,000ꯀꯤ ꯃꯅꯨꯡꯗ ꯅꯪꯁꯨ ꯌꯥꯎꯅꯤꯡꯕ꯭ꯔꯥ, ꯁꯍꯗꯦꯕ? ꯄꯥꯕꯨꯡ ꯃꯍꯥꯔꯥꯖ꯫ ꯖꯔꯥꯁꯟꯙ ꯑꯩꯒꯤ ꯁꯣꯒꯔꯚ ꯄꯨꯇ꯭ꯔꯃꯛ ꯑꯣꯏꯔꯕ ꯅꯪꯅ ꯑꯩꯕꯨ ꯈꯪꯗ꯭ꯔꯤ꯫ ꯖꯒꯠꯀꯤ ꯑꯖꯣꯔ ꯑꯃꯣꯔ ꯑꯣꯏꯔꯕ ꯃꯤꯑꯣꯏ ꯀꯌꯥ ꯑꯗꯨꯃꯛꯀ ꯆꯞ ꯃꯥꯟꯅꯕ ꯁꯤꯙꯤ ꯐꯪꯂꯕꯅꯤ ꯑꯩꯍꯥꯛꯁꯨ꯫ ꯃꯁꯤ ꯈꯪꯅ ꯑꯩꯒ ꯅꯪꯒ ꯔꯥꯖꯚꯥꯔ ꯄꯨꯃꯤꯟꯅꯕ ꯇꯥꯕꯅꯤ꯫ ꯑꯩꯒꯤ ꯑꯄꯥꯝꯕ ꯅꯪꯅ ꯉꯥꯛꯄ ꯉꯝꯗ꯭ꯔꯕꯗꯤ ꯅꯪ ꯑꯩꯒꯤ ꯀꯣꯅꯨꯡ ꯊꯥꯗꯣꯛꯇꯨꯅ ꯆꯠꯈꯤꯒꯗꯕꯅꯤ, ꯁꯍꯗꯦꯕ꯫ ꯆꯠꯈ꯭ꯔꯣ, ꯅꯁꯛ ꯑꯗꯣ ꯌꯦꯡꯅꯤꯡꯗꯦ꯫ ꯖꯨꯕꯔꯥꯖ, ꯏꯃꯥꯒꯤ ꯏꯕꯨꯡꯉꯣ꯫ ꯏꯃꯥ꯫ ꯀꯔꯤꯅꯣ ꯅꯪꯒꯤ ꯋꯥꯈꯜ ꯑꯁꯤꯗꯤ? ꯄꯥꯕꯨꯡ ꯃꯍꯥꯔꯥꯖꯒꯤ ꯊꯕꯛ ꯄꯨꯝꯅꯃꯛꯀꯤ ꯗꯥꯏꯇ ꯂꯧꯍꯧꯒꯗꯧꯔꯤꯕ ꯅꯪꯅ ꯄꯥꯕꯨꯡ ꯃꯍꯥꯔꯥꯖꯒ ꯋꯥꯈꯜ ꯆꯥꯟꯅꯕ ꯌꯥꯗ꯭ꯔꯕꯗꯤ ꯀꯝꯗꯧꯒꯅꯤ, ꯁꯍꯗꯦꯕ? ꯄꯥꯕꯨꯡ ꯃꯍꯥꯔꯥꯖ ꯑꯃꯗꯤ ꯏꯃꯥ ꯃꯍꯥꯔꯥꯅꯤ ꯑꯅꯤꯒꯤ ꯆꯣꯔꯣꯟꯗ ꯅꯆꯥꯅ ꯍꯪꯒꯠꯆꯔꯤꯕꯗꯤ ꯑꯁꯤ: ꯖꯗꯨꯕꯪꯁ ꯍꯥꯏꯕꯁꯤ ꯑꯩꯈꯣꯏꯒ ꯆꯥꯎꯔꯕ ꯁꯝꯕꯟꯙꯤ, ꯄ꯭ꯔꯌꯣꯖꯟ ꯑꯃꯗꯤ ꯃꯇꯝ ꯀꯨꯏꯅꯒꯤ ꯑꯣꯏꯅ ꯂꯩꯍꯧꯔꯒꯗꯕꯅꯤ꯫ ꯇꯉꯥꯏ ꯐꯗꯕ ꯑꯕꯁꯊꯥ ꯈꯔꯅ ꯍꯧꯈꯤꯕ ꯃꯇꯝꯗ ꯎꯄꯗ꯭ꯔꯣꯞꯀꯤ ꯃꯁꯛ ꯑꯣꯏꯕ ꯊꯧꯗꯣꯛ ꯈꯔ ꯊꯣꯛꯈ꯭ꯔꯕꯁꯨ, ꯌꯥꯔꯕꯗꯤ ꯇꯥꯏꯁꯤꯟꯅꯕ ꯌꯥꯕ ꯐꯤꯕꯝ ꯂꯩꯔꯒꯗꯤ ꯇꯥꯏꯁꯤꯟꯅꯕ ꯍꯥꯏꯕꯁꯤꯅ ꯐꯒꯗ꯭ꯔꯥ ꯍꯪꯒꯠꯆꯕꯅꯤ, ꯄꯥꯕꯨꯡ ꯃꯍꯥꯔꯥꯖ꯫ ꯔꯥꯖ ꯗꯔꯕꯥꯔꯒꯤ ꯖꯨꯕꯔꯥꯖ ꯑꯃ ꯑꯣꯏꯅ ꯅꯠꯇ꯭ꯔꯒ ꯑꯩꯒꯤ ꯏꯆꯥ ꯅꯤꯄꯥ ꯑꯣꯏꯅ ꯑꯗꯨꯝꯅ ꯄ꯭ꯔꯁꯇꯥꯞ ꯇꯧꯕ ꯇꯥꯔꯕꯗꯤ ꯑꯩꯁꯨ ꯇꯥꯕ ꯌꯥꯕ ꯇꯥꯒꯅꯤ꯫ ꯑꯩ ꯍꯤꯡꯆꯥꯕ ꯅꯠꯇꯦ꯫ ꯄꯥꯕꯨꯡ ꯃꯍꯥꯔꯥꯖ꯫ ꯑꯗꯨꯗꯤ ꯅꯠꯇꯅ ꯀ꯭ꯔꯤꯁꯅ ꯃꯍꯥꯛꯇꯕꯨ ꯄꯔꯃꯦꯁꯣꯔꯅꯤ, ꯃꯉꯣꯟꯗ ꯆꯪꯖꯒꯗꯕꯅꯤ ꯍꯥꯏꯕ ꯋꯥꯐꯝ ꯑꯣꯏꯔꯒꯗꯤ ꯖꯔꯥꯁꯟꯙꯒꯤ ꯋꯥꯐꯝ ꯑꯗꯨ ꯍꯧꯗꯣꯔꯛꯄ ꯃꯤꯁꯛ ꯃꯤꯑꯣꯏ ꯄꯨꯝꯅꯃꯛ ꯔꯥꯖꯗꯟꯗꯤ ꯄꯤꯒꯅꯤ, ꯈꯪꯉꯨ꯫ ꯐꯔꯦ꯫ ꯆꯠꯂꯣ, ꯅꯪꯒꯤ ꯇꯧꯒꯗꯕ ꯃꯊꯧ ꯄꯥꯡꯊꯣꯛꯂꯣ꯫ ꯉꯁꯤ ꯍꯧꯖꯤꯛꯀꯤ ꯃꯤꯀꯨꯞ ꯑꯁꯤꯃꯛꯇꯗꯒꯤ ꯑꯩꯒꯤ ꯏꯅꯥꯛꯇ ꯀꯅꯥ ꯑꯃꯠꯇ ꯊꯥꯖꯤꯜꯂꯛꯄ ꯌꯥꯗꯦ꯫ ꯄꯛꯈꯒꯤ ꯑꯣꯏꯕ ꯁꯤꯕ ꯄꯨꯖꯥ ꯁꯝꯄꯨꯔꯅ ꯑꯣꯏꯗ꯭ꯔꯤꯉꯩꯗ ꯑꯩꯒꯤ ꯔꯥꯖ ꯗꯔꯕꯥꯔꯒꯤ ꯊꯕꯛ ꯄꯨꯝꯅꯃꯛ ꯅꯉꯣꯟꯗ ꯁꯤꯟꯅꯔꯕꯅꯤ꯫ ꯆꯠꯂꯨ, ꯁꯍꯗꯦꯕ꯫ ꯄꯥꯕꯨꯡ ꯃꯍꯥꯔꯥꯖ꯫ ꯌꯥꯝꯕꯨꯡ ꯌꯥꯏꯃ꯫ ꯄ꯭ꯔꯚꯨ꯫ ꯄ꯭ꯔꯥꯟ ꯁꯈꯥ ꯑꯔꯖꯨꯟ꯫ ꯄ꯭ꯔꯚꯨ꯫ ꯌꯦꯡꯉꯨ, ꯖꯔꯥꯁꯟꯙꯒꯤ ꯃꯆꯥꯅꯨꯄꯥ ꯖꯨꯕꯔꯥꯖ ꯁꯍꯗꯦꯕ ꯍꯥꯏꯔꯤꯕ ꯙꯔꯃ ꯆꯦꯜꯂꯕ ꯔꯥꯖꯀꯨꯃꯥꯔ ꯑꯗꯨꯅꯤ ꯑꯥꯗ ꯂꯩꯔꯤꯕꯁꯤ꯫ ꯑꯗꯨꯒ ꯃꯥꯒꯤ ꯃꯅꯥꯛꯇ ꯂꯩꯔꯤꯕꯤ ꯑꯁꯤꯅ ꯖꯔꯥꯁꯟꯙꯒꯤ ꯃꯍꯥꯔꯥꯅꯤꯅꯤ꯫ ꯑꯗꯨꯗꯤ ꯃꯥꯙꯕ, ꯖꯔꯥꯁꯟꯙ ꯎꯅꯗ꯭ꯔꯤꯉꯩꯗ ꯖꯨꯕꯔꯥꯖ ꯁꯣꯍꯗꯦꯕꯕꯨ ꯍꯥꯟꯅ ꯎꯅꯒꯗ꯭ꯔꯥ? ꯆꯨꯝꯃꯤ, ꯃꯗꯨꯝꯅ ꯆꯠꯊꯒꯗꯕꯅꯤ, ꯌꯥꯝꯕꯨꯡ ꯌꯥꯏꯃ꯫ ꯄ꯭ꯔꯚꯨ꯫ ꯃꯥꯙꯕ, ꯔꯥꯖ꯭ꯌ ꯑꯁꯤꯗ ꯑꯁꯇ꯭ꯔꯕꯤꯗ꯭ꯌꯥꯒꯤ ꯕꯤꯁꯣꯏꯗ ꯃꯇꯤꯛ ꯆꯥꯕ ꯔꯊꯤꯗꯤ ꯀꯅꯥ ꯀꯅꯥ ꯂꯩꯕꯒꯦ? ꯄ꯭ꯔꯥꯟ ꯁꯈꯥ ꯍꯦ ꯑꯔꯖꯨꯟ, ꯑꯁꯨꯛꯀꯤ ꯃꯇꯤꯛ ꯌꯥꯝꯅ ꯂꯩꯈ꯭ꯔꯦ ꯏꯇꯥꯎ꯫ ꯖꯨꯕꯔꯥꯖ ꯁꯍꯗꯦꯕꯁꯤꯃꯛ ꯅꯉꯣꯟꯗꯒꯤ ꯀꯔꯤꯁꯨ ꯅꯣꯛꯀꯗꯕ ꯅꯠꯇꯦ꯫ ꯑꯗꯨꯗꯤ ꯀꯔꯤꯒꯨꯝꯕ ꯂꯝꯕꯥ ꯂꯝꯕꯥ ꯆꯣꯡꯊꯣꯛꯅꯕ ꯇꯥꯔꯒꯁꯨ, ꯑꯔꯖꯨꯟ, ꯅꯪꯒꯤꯁꯨ ꯂꯝꯕꯥ ꯑꯃꯗꯤ ꯂꯩꯔꯦꯗꯅ꯫ ꯀꯨꯝꯍꯩꯗꯤ ꯅꯨꯡꯉꯥꯏꯒꯗꯧꯔꯤꯗꯅ꯫ ꯑꯗꯨꯒꯤ ꯋꯥꯕꯨꯗꯤ ꯗꯗꯥ ꯌꯥꯏꯃ, ꯙꯅꯨꯔꯕꯤꯗ꯭ꯌꯥꯒꯤ ꯕꯤꯁꯣꯏ ꯑꯁꯤꯗꯗꯤ ꯃꯈꯣꯏꯒꯨꯝꯕꯅ ꯅꯅꯥꯎ ꯑꯔꯖꯨꯟꯗ ꯀꯔꯤꯕꯨ ꯉꯝꯖꯒꯅꯤ? ꯑꯗꯨꯒꯨꯝꯕ ꯑꯕꯁꯊꯥ ꯑꯃꯠꯇ ꯑꯣꯏꯔꯛꯅꯕꯒꯤ ꯃꯔꯝ ꯂꯩꯇꯦ, ꯌꯥꯝꯕꯨꯡ ꯌꯥꯏꯃ꯫ ꯍꯥ꯫ ꯌꯦꯡꯉꯨ, ꯁꯍꯗꯦꯕ ꯑꯃꯗꯤ ꯃꯍꯥꯔꯥꯅꯤ ꯑꯅꯤꯅ ꯑꯩꯈꯣꯏ ꯇꯝꯅ ꯆꯤꯡꯅ ꯌꯦꯡꯂꯛꯂꯤꯕꯁꯦ꯫ ꯁꯍꯗꯦꯕ꯫ ꯏꯃꯥ꯫ ꯕ꯭ꯔꯥꯍꯃꯟ ꯑꯍꯨꯝꯈꯛ ꯑꯩꯈꯣꯏ ꯇꯝꯅ ꯂꯥꯛꯂꯤꯕꯁꯦ꯫ ꯏꯃꯥ, ꯑꯩꯁꯨ ꯌꯦꯡꯖꯔꯤꯕꯅꯤ꯫ ꯌꯦꯠ ꯏꯊꯪ ꯊꯪꯅ ꯂꯩꯔꯤꯕ ꯕ꯭ꯔꯥꯍꯃꯟ ꯑꯁꯤꯒꯤ ꯔꯨꯞ ꯒꯨꯟ ꯑꯁꯤꯗꯤ ꯕꯤꯁꯅꯨ ꯚꯒꯋꯥꯟ ꯍꯥꯏꯕꯗꯨꯃꯛ ꯑꯣꯏꯅ ꯎꯔꯤ꯫ ꯑꯗꯨꯒ ꯃꯌꯥꯏ ꯊꯪꯕꯗ ꯂꯩꯔꯤꯕ ꯑꯁꯤꯅ ꯚꯨꯇꯅꯥꯊ ꯃꯍꯥꯗꯦꯕꯃꯛꯀꯨꯝꯅ ꯆꯤꯡ ꯂꯦꯡꯅ ꯎꯏ꯫ ꯑꯗꯨꯒ ꯑꯣꯏ ꯊꯪꯕꯗ ꯂꯩꯔꯤꯕ ꯑꯁꯤꯅ ꯃꯄꯥꯝꯕꯣꯝ ꯈꯨꯎ ꯃꯈꯥ ꯌꯧꯅ ꯆꯣꯟꯕ ꯁꯑꯣꯡ ꯁꯥꯗꯥꯃꯛꯅ ꯏꯟꯗ꯭ꯔꯃꯛꯀꯨꯝꯅ ꯅꯤꯡꯊꯤꯖꯩ꯫ ꯃꯈꯣꯏ ꯑꯁꯤ ꯑꯔꯥꯞꯄ ꯗꯦꯁ ꯑꯃꯗꯒꯤ ꯑꯣꯏꯕ ꯇꯥꯏ꯫ ꯀꯔꯤꯒꯨꯝꯕ ꯃꯇꯝ ꯑꯃꯗ ꯅꯄꯥꯕꯨꯡ ꯃꯍꯥꯔꯥꯖꯅ ꯗꯥꯟ ꯙꯔꯃꯒꯤ ꯊꯧꯔꯝ ꯀꯌꯥ ꯄꯥꯡꯊꯣꯛꯈꯤꯕꯗ ꯑꯩꯅ ꯃꯈꯣꯏꯕꯨ ꯃꯒꯙꯒꯤ ꯗꯦꯁꯇ ꯑꯃꯠꯇ ꯎꯕ ꯐꯪꯈꯤꯗ꯭ꯔꯦ꯫ ꯑꯗꯨꯝꯅ ꯑꯣꯏꯔꯝꯕ ꯇꯥꯏ, ꯏꯃꯥ꯫ ꯄꯥꯕꯨꯡ ꯃꯍꯥꯔꯥꯖꯒꯤ ꯃꯇꯤꯛ ꯃꯒꯨꯟ ꯆꯥꯡ ꯌꯦꯡꯒꯦ ꯈꯟꯕꯗꯒꯤ ꯒꯨꯞꯇ ꯄ꯭ꯔꯌꯣꯖꯟ ꯑꯃꯒ ꯂꯣꯏꯅꯅ ꯃꯒꯙ ꯗꯦꯁꯀꯤ ꯀꯣꯅꯨꯡ ꯑꯁꯤꯗ ꯂꯥꯛꯄ ꯑꯣꯏꯔꯝꯕꯁꯨ ꯌꯥꯏ, ꯏꯃꯥ꯫ ꯍꯣꯏ, ꯍꯣꯏ, ꯖꯨꯕꯔꯥꯖ꯫ ꯄꯔꯤꯆꯣꯏ ꯂꯧꯅꯔꯒ ꯑꯔꯦꯞꯄ ꯃꯔꯝ ꯈꯪꯕꯗꯣ ꯉꯥꯏꯗꯨꯅ ꯂꯩꯕ ꯇꯥꯔꯦꯗꯅ꯫ ꯃꯍꯥꯔꯥꯅꯤ ꯑꯃꯗꯤ ꯖꯨꯕꯔꯥꯖꯅ ꯖꯣꯏ ꯑꯣꯏꯔꯦ꯫ ꯆꯤꯡꯂꯦꯝꯂꯕ ꯕ꯭ꯔꯥꯍꯃꯟ ꯑꯍꯨꯝꯗ ꯄ꯭ꯔꯅꯥꯝ ꯀꯠꯆꯔꯤ꯫ ꯑꯊꯣꯏꯕ ꯒꯨꯟꯇꯅ ꯂꯩꯇꯦꯡꯂꯕ ꯑꯪꯒ ꯇꯦꯖꯅ ꯁꯨꯔꯖꯒꯨꯝꯅ ꯃꯉꯥꯜ ꯅꯥꯏꯔꯕ ꯕ꯭ꯔꯥꯍꯃꯟꯁꯤꯡꯒꯤ ꯁꯦꯡꯂꯕ ꯆꯣꯔꯣꯟ ꯁꯣꯛꯅ ꯅꯅꯥꯏꯅ ꯄ꯭ꯔꯅꯥꯝ ꯀꯠꯆꯔꯤ꯫ ꯃꯒꯙ ꯔꯥꯅꯤ ꯖꯨꯕꯔꯥꯖ ꯑꯅꯤꯃꯛꯄꯨ ꯖꯒꯠꯀꯤ ꯃꯄꯨ ꯁ꯭ꯔꯤ ꯒꯣꯕꯤꯟꯗꯅ ꯂꯦꯝꯅꯃꯛ ꯐꯪꯉꯝꯗ꯭ꯔꯕ ꯀ꯭ꯔꯤꯄꯥ ꯄꯤꯅꯕꯤꯕ ꯑꯣꯏꯔꯁꯅꯨ꯫ ꯏꯃꯥ꯫ ꯏꯃꯥ, ꯑꯟꯇꯄꯨꯔꯗ ꯆꯪꯈ꯭ꯔꯒꯦ꯫ ꯕ꯭ꯔꯥꯍꯃꯟꯁꯤꯡꯒꯤ ꯃꯇꯤꯛ ꯆꯥꯕ ꯁꯦꯕꯥꯒꯤ ꯊꯧꯔꯥꯡ ꯅꯪꯅ ꯍꯣꯠꯅꯔꯣ꯫ ꯐꯒꯅꯤ ꯏꯃꯥ, ꯌꯦꯡꯁꯤꯟꯕꯤꯔꯁꯤ꯫ ꯖꯨꯕꯔꯥꯖ, ꯉꯁꯤ ꯑꯩꯈꯣꯏꯅ ꯃꯒꯙ ꯅꯔꯦꯁꯀꯤ ꯀꯣꯅꯨꯡꯗ ꯑꯇꯤꯊꯤꯒꯤ ꯃꯁꯛ ꯑꯣꯏꯅ ꯂꯥꯛꯄꯁꯤꯗ ꯀꯔꯤ ꯀꯔꯝꯕ ꯑꯀꯥꯏꯕ ꯌꯥꯎꯔꯕ꯭ꯔꯥ? ꯕ꯭ꯔꯥꯍꯃꯟꯕꯨ ꯁꯛꯎꯖꯕ ꯍꯥꯏꯕꯁꯤꯗꯤ ꯃꯪꯒꯣꯜꯒꯤ ꯃꯁꯛꯅꯤ꯫ ꯕ꯭ꯔꯥꯍꯃꯟꯁꯤꯡꯅ ꯊꯧꯖꯥꯟꯕꯤꯔꯣꯏꯗꯕꯒꯤ ꯋꯥꯐꯝꯇꯅꯤ꯫ ꯄꯨꯝꯅꯃꯛꯀꯤ ꯃꯃꯥꯡꯗ ꯅꯅꯥꯏꯅ ꯈꯪꯖꯅꯤꯡꯂꯤꯕꯗꯤ, ꯀꯔꯤꯒꯨꯝꯕ ꯕ꯭ꯔꯥꯍꯃꯟꯁꯤꯡꯅ ꯆꯥꯟꯕꯤꯔꯕꯗꯤ, ꯕ꯭ꯔꯥꯍꯃꯟꯁꯤꯡꯒꯤ ꯄꯔꯤꯆꯣꯏ ꯑꯗꯨꯇꯪ ꯅꯅꯥꯏ ꯁꯣꯍꯗꯦꯕ ꯑꯩꯉꯣꯟꯗ ꯈꯪꯍꯟꯕꯤꯕ ꯌꯥꯒꯗ꯭ꯔꯥ? ꯖꯨꯕꯔꯥꯖ, ꯑꯩꯈꯣꯏ ꯑꯍꯨꯝꯃꯛ ꯏꯟꯗ꯭ꯔꯄ꯭ꯔꯁꯊ ꯀꯣꯅꯨꯡꯗ ꯙꯔꯃꯔꯥꯖ ꯌꯨꯙꯤꯁꯊꯤꯔꯒꯤ ꯃꯅꯥꯛꯇ ꯂꯥꯛꯂꯤ꯫ ꯃꯒꯙ ꯅꯔꯦꯁ ꯖꯔꯥꯁꯟꯙꯒ ꯎꯅꯔꯒ ꯑꯈꯟꯅꯕ ꯗꯥꯟ ꯈꯔꯗꯪ ꯐꯪꯖꯒꯦ ꯂꯥꯛꯂꯤꯕꯅꯤ꯫ ꯄꯨꯛꯅꯤꯡꯗ ꯆꯤꯡꯅꯕ ꯂꯩꯇꯅ ꯗꯥꯟꯒꯤ ꯄꯣꯠꯂꯝ ꯑꯗꯨ ꯅꯅꯥꯏꯗ ꯇꯥꯛꯄꯤꯌꯨ꯫ ꯁꯥꯙꯨ, ꯁꯥꯙꯨ, ꯖꯨꯕꯔꯥꯖ ꯁꯣꯍꯗꯦꯕ, ꯁꯥꯙꯨ꯫ ꯀꯌꯥꯗ ꯙꯔꯃꯗꯥꯇꯥ ꯑꯣꯏꯔꯤꯕ꯫ ꯑꯗꯨꯃꯛꯄꯨ ꯖꯨꯕꯔꯥꯖ, ꯂꯨꯔꯤꯕꯗꯤ ꯑꯩꯈꯣꯏꯅ ꯄꯥꯝꯂꯤꯕ ꯗꯥꯟ ꯑꯁꯤꯗꯤ ꯃꯍꯥꯔꯥꯖ ꯅꯠꯇꯅ ꯖꯨꯕꯔꯥꯖꯅ ꯄꯤꯕ ꯉꯝꯒꯗꯕ ꯗꯥꯟ ꯑꯣꯏꯗꯦ꯫ ꯑꯗꯨꯝꯅ ꯅꯅꯥꯏ ꯑꯩꯒꯤ ꯁꯛꯇꯤꯒꯤ ꯋꯥꯡꯃꯗ ꯂꯩꯕ ꯄꯣꯠꯁꯛ ꯑꯣꯏꯔꯒꯗꯤ ꯁꯌꯝ ꯁꯟꯙ꯭ꯌꯥ ꯐꯥꯎꯕꯇꯪ ꯒ꯭ꯔꯤꯍꯗ ꯕꯤꯁ꯭ꯔꯥꯝ ꯑꯣꯏꯕꯤꯔꯒ ꯕ꯭ꯔꯥꯍꯃꯟꯁꯤꯡꯅ ꯄꯥꯕꯨꯡ ꯃꯍꯥꯔꯥꯖ ꯂꯦꯡꯊꯣꯔꯛꯄ ꯉꯥꯏꯕꯤꯕꯗ ꯇꯥꯔꯦ꯫ ꯀꯔꯤ? ꯀꯔꯤ ꯍꯥꯏꯕ ꯖꯨꯕꯔꯥꯖ? ꯑꯀꯛꯅꯕ ꯃꯇꯝ ꯄꯨꯗꯨꯅ ꯊꯕꯛ ꯊꯧꯔꯝ ꯀꯌꯥ ꯄꯥꯡꯊꯣꯛꯂꯤꯕ ꯑꯩꯈꯣꯏꯕꯨ ꯀꯔꯤꯒꯤꯗꯃꯛ ꯑꯗꯨꯛ ꯀꯨꯏꯅ ꯄꯟꯊꯍꯟꯒꯗꯧꯔꯤ? ꯍꯥꯏꯌꯨ, ꯃꯇꯝ ꯄꯨꯝꯅꯃꯛꯇ ꯕ꯭ꯔꯥꯍꯃꯟꯁꯤꯡꯗ ꯑꯗꯨꯒꯨꯝꯕ ꯊꯧꯒꯜꯂꯣꯟ ꯕꯦꯕꯥꯔ ꯆꯠꯊꯔꯕ꯭ꯔꯥ? ꯍꯥꯏꯌꯨ ꯖꯨꯕꯔꯥꯖ, ꯌꯣꯒ ꯁꯤද්ධ ꯑꯣꯏꯔꯕ ꯕ꯭ꯔꯥꯍꯃꯟ ꯑꯩꯈꯣꯏꯒꯤ ꯑꯚꯤꯁꯥꯞ ꯊꯑꯣꯏꯗꯕ꯭ꯔꯥ? ꯅꯠꯇꯦ, ꯅꯠꯇꯦ ꯗꯦꯕ, ꯑꯃꯨꯛꯇ ꯇꯞꯊꯕꯤꯈꯣ꯫ ꯋꯥꯔꯝ ꯄꯨꯝꯕ ꯅꯅꯥꯏꯅ ꯕ꯭ꯔꯥꯍꯃꯟꯁꯤꯡꯒꯤ ꯆꯣꯔꯣꯟꯗ ꯃꯔꯤꯛ ꯆꯨꯝꯅ ꯍꯪꯒꯠꯆꯒꯦ ꯗꯦꯕ꯫ ꯐꯖꯅ ꯍꯥꯏꯌꯨ꯫ ꯀꯔꯤꯒꯨꯝꯕ ꯃꯔꯝ ꯆꯥꯔꯝꯗꯕ ꯊꯣꯛꯂꯕꯗꯤ ꯖꯨꯕꯔꯥꯖ ꯅꯍꯥꯛ ꯅꯠꯇ꯭ꯔꯒꯁꯨ ꯅꯄꯥꯕꯨꯡ ꯃꯍꯥꯔꯥꯖꯕꯨ ꯚꯁꯃ ꯑꯣꯏꯍꯟꯒꯅꯤ꯫ ꯍꯥꯏꯌꯨ, ꯀꯔꯤ ꯀꯔꯝꯕ ꯃꯔꯝꯒꯤ ꯑꯩꯈꯣꯏꯅ ꯃꯍꯥꯔꯥꯖꯕꯨ ꯉꯥꯏꯒꯗꯧꯔꯤꯕ? ꯊꯥ ꯈꯨꯗꯤꯡꯃꯛꯀꯤ ꯑꯣꯏꯅ ꯁꯨꯛꯂ ꯄꯛꯈ ꯈꯨꯗꯤꯡꯃꯛꯇ ꯄꯥꯕꯨꯡ ꯃꯍꯥꯔꯥꯖꯅ ꯚꯨꯇꯅꯥꯊ ꯄ꯭ꯔꯚꯨꯒꯤ ꯖꯒ꯭ꯌ ꯄꯨꯖꯥ ꯑꯔꯥꯙꯅꯥ ꯀꯠꯆꯩ꯫ ꯅꯨꯃꯤꯠ ꯀꯌꯥꯅꯤ ꯆꯪꯅ ꯁꯤꯕ ꯚꯒꯋꯥꯟꯒꯤ ꯖꯒ꯭ꯌ ꯄꯨꯖꯥ ꯂꯣꯏꯗ꯭ꯔꯤꯕ ꯐꯥꯎꯕ ꯃꯧꯅ ꯕ꯭ꯔꯇ ꯑꯃꯗꯤ ꯆꯥꯕ ꯊꯛꯄ ꯈꯨꯗꯤꯡꯃꯛ ꯕ꯭ꯔꯇ ꯀꯠꯆꯩ꯫ ꯑꯗꯨꯒꯨꯝꯕ ꯄꯨꯖꯥꯒꯤ ꯑꯔꯣꯏꯕ ꯅꯨꯃꯤꯠ ꯉꯁꯤ ꯊꯣꯛꯂꯤ꯫ ꯃꯩꯙ꯭ꯌꯥꯟ ꯃꯇꯝ ꯆꯞ ꯆꯥꯅ ꯄꯨꯖꯥꯒꯤ ꯊꯕꯛ ꯁꯝꯄꯨꯔꯅ ꯑꯣꯏꯒꯅꯤ꯫ ꯃꯔꯝ ꯑꯁꯤꯅ ꯄꯥꯕꯨꯡ ꯃꯍꯥꯔꯥꯖꯅ ꯄꯨꯖꯥꯗꯒꯤ ꯂꯦꯡꯊꯣꯔꯛꯇ꯭ꯔꯤꯕ ꯐꯥꯎꯕꯇꯪ ꯕꯤꯁ꯭ꯔꯥꯝ ꯑꯣꯏꯕꯤꯌꯨ ꯍꯥꯏꯖꯕꯅꯤ ꯕ꯭ꯔꯥꯍꯃꯟ꯫ ꯑꯣ, ꯑꯗꯨꯗꯤ ꯈꯪꯂꯨꯗꯕꯅꯤꯅ ꯑꯩꯈꯣꯏꯗꯤ ꯀꯌꯥꯗ ꯁꯥꯎꯔꯨꯔꯕ꯫ ꯑꯣꯚꯤꯁꯥꯞ ꯄꯤꯔꯝꯒꯗꯕ ꯃꯤꯀꯨꯞ ꯑꯃꯠꯇ ꯍꯦꯛ ꯋꯥꯠꯂꯤꯗ꯫ ꯑꯗꯨ ꯌꯥꯝꯅ ꯂꯨꯔꯤꯕ ꯑꯃꯅ ꯖꯨꯕꯔꯥꯖ, ꯃꯄꯥꯕꯨꯡ ꯃꯍꯥꯔꯥꯖꯕꯨ ꯚꯁꯃ ꯄꯤꯔꯒꯦ ꯍꯥꯏꯅ ꯈꯜꯂꯨꯔꯤꯕ ꯑꯁꯤꯗꯤ ꯆꯤꯟꯗꯨꯡ ꯏꯟꯗꯅꯀꯣ꯫ ꯕ꯭ꯔꯥꯍꯃꯟ꯫ ꯐꯔꯦ ꯖꯨꯕꯔꯥꯖ, ꯃꯇꯥꯡ ꯃꯇꯝꯅ ꯌꯥꯗ꯭ꯔꯒꯗꯤ ꯀꯔꯤꯁꯨ ꯀꯥꯏꯗꯦꯗ꯫ ꯅꯤꯡꯊꯧ ꯍꯥꯏꯕꯁꯤ ꯂꯩꯕꯥꯛ ꯄ꯭ꯔꯖꯥꯒꯤ ꯃꯄꯤ ꯃꯄꯥꯅꯤ꯫ ꯑꯩꯈꯣꯏꯅ ꯑꯄꯥꯝꯕ ꯃꯇꯝꯗ ꯏꯅꯤꯡ ꯇꯝꯅ ꯍꯦꯛꯇ ꯎꯅꯕ ꯌꯥꯕꯗꯤ ꯅꯠꯇꯦ꯫ ꯑꯗꯨ ꯑꯣꯏꯔꯒꯗꯤ ꯖꯨꯕꯔꯥꯖ, ꯅꯈꯣꯏꯕꯨ ꯑꯇꯤꯊꯤ ꯘꯔꯗ ꯃꯇꯝ ꯈꯔꯗꯪ ꯄꯣꯊꯥꯅꯕ ꯅꯅꯥꯏꯁꯤꯡꯗ ꯁꯦꯝ ꯁꯥꯍꯜꯂꯨ꯫ ꯑꯩ ꯏꯁꯥꯃꯛꯀ ꯂꯣꯏꯅꯅ ꯕ꯭ꯔꯥꯍꯃꯟꯁꯤꯡꯕꯨ ꯑꯇꯤꯊꯤ ꯑꯥꯂꯣꯏ ꯐꯥꯎꯕ ꯊꯧꯒꯜ ꯇꯧꯖꯔꯒꯦ꯫ ꯂꯦꯡꯂꯁꯤ꯫ ꯖꯨꯕꯔꯥꯖ, ꯅꯈꯣꯏꯒꯤ ꯑꯇꯤꯊꯤ ꯒ꯭ꯔꯤꯍꯗꯨꯕꯨ ꯔꯁꯣꯏ ꯘꯔ ꯀꯥꯗꯤ ꯌꯥꯎꯗꯕ꯭ꯔꯣ? ꯕ꯭ꯔꯥꯍꯃꯟ, ꯔꯁꯣꯏ ꯘꯔ, ꯚꯣꯖꯟ ꯑꯥꯂꯣꯏ ꯁꯨꯅ ꯁꯦꯝ ꯁꯥꯖꯩ꯫ ꯏꯄꯥꯅ ꯍꯥꯏꯕꯗꯤ ꯁꯤꯅꯤꯗ ꯖꯨꯕꯔꯥꯖ, ꯅꯈꯣꯏꯒꯤ ꯄꯨꯖꯥꯔꯤ ꯂꯣꯏꯁꯪꯒꯤ ꯄꯨꯖꯥꯔꯤ ꯃꯆꯥꯁꯤꯡ ꯑꯗꯨ ꯏꯄꯥꯅ ꯋꯥꯍꯟꯅꯤꯡꯗꯦ꯫ ꯆꯥꯛ ꯆꯥꯈꯣꯝ ꯑꯃꯇꯪ ꯃꯅꯥ ꯃꯁꯤꯡ ꯈꯔꯗꯪꯒ ꯁꯦꯝ ꯁꯥꯗꯨꯅ ꯁ꯭ꯔꯤ ꯚꯒꯋꯥꯟꯗ ꯀꯠꯆꯅꯕꯒꯤ ꯊꯧꯔꯥꯡ ꯑꯗꯨ ꯏꯈꯨꯠꯅ ꯍꯦꯛꯇ ꯁꯝꯄꯨꯔꯅ ꯑꯣꯏꯍꯟꯅꯤꯡꯕꯒꯤ ꯋꯥꯅꯤꯗ ꯖꯨꯕꯔꯥꯖ꯫ ꯕ꯭ꯔꯥꯍꯃꯟꯁꯤꯡꯅ ꯑꯄꯥꯝꯕ ꯈꯨꯗꯤꯡꯃꯛ ꯅꯤꯡꯇꯝꯅ ꯆꯠꯊꯕꯤꯌꯨ꯫ ꯅꯅꯥꯏ ꯑꯩꯅ ꯚꯟꯗꯥꯔꯤ ꯅꯅꯥꯏꯁꯤꯡꯗ ꯋꯥꯔꯝ ꯄꯨꯝꯕ ꯁꯤꯟꯅꯖꯒꯦ꯫ ꯐꯔꯦ ꯖꯨꯕꯔꯥꯖ, ꯑꯩꯈꯣꯏꯕꯨ ꯂꯝꯖꯤꯡꯂꯣ꯫ ꯂꯥꯛꯑꯣꯗꯅ ꯊꯥꯀꯨꯔ ꯃꯆꯥ, ꯀꯔꯤꯅꯣ ꯋꯥ ꯂꯥꯟꯀ ꯑꯃꯠꯇ ꯉꯥꯡꯗꯅ ꯁꯨꯝ ꯌꯦꯡꯗꯨꯅ ꯂꯩꯔꯤꯕꯗꯨꯕꯨ? ꯆꯞ ꯂꯦꯞꯇꯨꯅ꯫ ꯍꯥ, ꯂꯥꯛꯑꯣꯅꯦ ꯊꯥꯀꯨꯔ ꯃꯆꯥ꯫ ꯃꯥꯡ ꯊꯥꯕꯤꯔꯣ, ꯑꯩ ꯊꯧꯒꯜ ꯇꯧꯖꯔꯛꯀꯦ꯫ ꯍꯥꯏꯌꯨ ꯁꯍꯗꯦꯕ, ꯀꯔꯝꯕ ꯗꯦꯁꯀꯤ ꯕ꯭ꯔꯥꯍꯃꯟ ꯀꯅꯥ ꯂꯥꯛꯏ ꯍꯥꯏꯕ? ꯄꯥꯕꯨꯡ ꯃꯍꯥꯔꯥꯖ, ꯏꯟꯗ꯭ꯔꯄ꯭ꯔꯁꯊ ꯀꯣꯅꯨꯡꯗ ꯂꯩꯕ ꯕ꯭ꯔꯥꯍꯃꯟ ꯉꯥꯛꯇꯅꯤ ꯍꯥꯏ꯫ ꯀꯔꯤꯅꯣ ꯋꯥꯁꯤꯕꯣ? ꯌꯨꯙꯤꯁꯊꯤꯔꯒꯤ ꯕ꯭ꯔꯍ꯭ꯃ ꯁꯚꯥꯗ ꯂꯩꯕ ꯕ꯭ꯔꯥꯍꯃꯟꯁꯤꯡꯅ ꯑꯩꯒꯗ ꯂꯥꯛꯄꯗꯤ ꯃꯔꯝ ꯆꯥꯗꯦ꯫ ꯅꯠꯇ꯭ꯔꯒ ꯌꯨꯙꯤꯁꯊꯤꯔꯕꯨ ꯄꯦꯜꯂꯛꯇ꯭ꯔꯗꯨꯅ ꯏꯟꯗ꯭ꯔꯄ꯭ꯔꯁꯊ ꯊꯥꯗꯣꯛꯇꯨꯅ ꯑꯩꯒꯤ ꯀꯣꯅꯨꯡꯗ ꯆꯪꯖꯐꯝ ꯂꯧꯒꯦ ꯂꯥꯛꯂꯤꯕ꯭ꯔꯥ ꯑꯗꯨꯗꯤ? ꯌꯦꯡꯕꯗꯁꯨ ꯃꯇꯤꯛ ꯃꯒꯨꯟ ꯆꯥꯎꯅ ꯎꯖꯩ꯫ ꯗꯥꯟꯒꯤ ꯄꯣꯠꯂꯝꯁꯨ ꯄꯥꯕꯨꯡ ꯃꯍꯥꯔꯥꯖ ꯅꯠꯇꯅ ꯄꯤꯕ ꯉꯝꯗꯕ ꯄꯣꯠꯁꯛꯅꯤ ꯍꯥꯏꯕꯤ꯫ ꯑꯣ, ꯑꯗꯨꯗꯤ ꯑꯩꯅ ꯈꯜꯂꯤꯕ ꯑꯁꯤ ꯁꯣꯏꯗꯅ ꯑꯣꯏꯔꯒꯅꯤ꯫ ꯑꯩꯒꯤ ꯗꯔꯕꯥꯔ ꯑꯁꯤꯗꯤ ꯚꯨꯂꯣꯛꯇ ꯁꯛꯅꯥꯏꯔꯕ ꯔꯥꯖ ꯗꯔꯕꯥꯔ ꯑꯃꯅꯤ ꯍꯥꯏꯅ ꯈꯪꯕꯗꯒꯤ ꯆꯪꯖꯐꯝ ꯂꯧꯒꯦ ꯂꯥꯛꯄ ꯁꯣꯏꯗꯅ ꯑꯣꯏꯒꯅꯤ꯫ ꯃꯍꯥꯔꯥꯖ, ꯅꯅꯥꯏꯅ ꯌꯦꯡꯖꯕꯗ ꯃꯈꯣꯏꯗꯣ ꯀ꯭ꯔꯤꯁꯅ ꯅꯤꯡꯕ ꯑꯣꯏꯅ ꯎꯖꯩ꯫ ꯃꯈꯣꯏꯕꯨ ꯕ꯭ꯔꯍ꯭ꯃ ꯁꯚꯥꯗ ꯆꯪꯐꯝ ꯄꯤꯕꯗꯤ ꯄꯥꯝꯖꯗꯦ꯫ ꯔꯥꯅꯤ, ꯃꯈꯣꯏꯅ ꯀ꯭ꯔꯤꯁꯅ ꯅꯤꯡꯕ ꯑꯣꯏꯔꯒ ꯑꯩꯉꯣꯟꯗ ꯀꯔꯤꯕꯨ ꯇꯧꯕ ꯉꯝꯖꯒꯅꯤ? ꯁꯍꯗꯦꯕ, ꯆꯠꯂꯨ꯫ ꯃꯈꯣꯏꯕꯨ ꯍꯔꯥꯎ ꯇꯌꯥꯝꯅ ꯃꯐꯝ ꯑꯁꯤꯗ ꯄꯨꯔꯛꯎ꯫ ꯐꯒꯅꯤ, ꯄꯥꯕꯨꯡ ꯃꯍꯥꯔꯥꯖ꯫ ꯃꯍꯥꯔꯥꯖ, ꯉꯁꯤ ꯑꯍꯤꯡ ꯅꯅꯥꯏꯒꯤ ꯁꯣꯄꯣꯟꯗ ꯏꯈꯪ ꯈꯪꯍꯧꯗꯅ ꯅꯣꯡꯂꯩ ꯅꯨꯡꯁꯤꯠ ꯑꯃ ꯍꯨꯝꯂꯛꯏ꯫ ꯃꯇꯝꯗꯨꯗ ꯃꯍꯥꯔꯥꯖ, ꯈꯦꯂꯥ ꯃꯥꯇ꯭ꯔ ꯁ꯭ꯊꯥꯟꯗ ꯏꯇꯣꯝꯇ ꯂꯦꯡꯁꯤꯟꯗꯨꯅ ꯂꯩꯕꯤ꯫ ꯅꯣꯡꯂꯩ ꯅꯨꯡꯁꯤꯠ ꯑꯗꯨꯅ ꯃꯍꯥꯔꯥꯖꯒꯤ ꯔꯥꯖ ꯃꯨꯀꯨꯠ ꯍꯨꯝꯗꯨꯅ ꯄꯨꯈꯤ꯫ ꯍꯨꯝꯗꯨꯅ ꯄꯨꯈꯤ꯫ ꯃꯍꯥꯔꯥꯖ ꯃꯐꯝ ꯏꯈꯪ ꯈꯪꯗꯅ ꯅꯨꯡꯉꯥꯏꯅ ꯎꯖꯕ ꯐꯪꯈꯤꯗꯦ꯫ ꯅꯨꯡꯁꯤꯠ ꯑꯗꯨꯅ ꯀꯥꯔꯥꯒꯥꯔꯁꯨ ꯍꯨꯝꯗꯣꯛꯈꯤꯗꯨꯅ ꯃꯍꯥꯔꯥꯖꯅ ꯕꯟꯗꯤ ꯊꯝꯂꯤꯕ ꯅꯤꯡꯊꯧꯁꯤꯡ ꯄꯨꯝꯅꯃꯛ ꯊꯣꯔꯛꯈꯤ꯫ ꯉꯁꯤꯗꯤ ꯅꯅꯥꯏꯒꯤ ꯄꯨꯛꯅꯤꯡ ꯑꯁꯤ ꯇꯌꯥꯡ ꯇꯁꯣꯏꯅ ꯂꯩꯖꯩ꯫ ꯀꯔꯤ ꯊꯣꯛꯂꯕꯅꯣ? ꯔꯥꯅꯤ, ꯃꯪꯒꯤ ꯊꯧꯗꯣꯛꯄꯨ ꯇꯥꯏꯕꯪꯁꯤꯗ ꯋꯔꯇꯃꯥꯟ ꯑꯣꯏꯅ ꯈꯜꯂꯕꯗꯤ ꯊꯕꯛ ꯊꯧꯔꯝ ꯑꯃꯠꯇ ꯆꯠꯊꯕ ꯌꯥꯔꯔꯣꯏ꯫ ꯅꯆꯥ ꯅꯤꯄꯥ ꯁꯣꯍꯗꯦꯕ ꯖꯨꯕꯔꯥꯖꯒ ꯃꯄꯥ ꯑꯩꯒ ꯄꯨꯛꯅꯤꯡ ꯑꯁꯤ ꯈꯦꯠꯅꯕ ꯈꯔ ꯂꯩꯕꯁꯤ ꯎꯕꯗ ꯅꯪꯒꯤ ꯋꯥꯈꯜ ꯅꯨꯡꯉꯥꯏꯇꯗꯅ ꯄꯪꯎ ꯎꯕ ꯑꯣꯏꯔꯅꯤ꯫ ꯀꯔꯤꯁꯨ ꯈꯜꯂꯨꯅꯨ꯫ ꯑꯣ, ꯁꯅꯥ ꯃꯤꯠꯌꯦꯡ ꯇꯥꯕꯤꯌꯨ꯫ ꯕ꯭ꯔꯥꯍꯃꯟꯁꯤꯡ ꯑꯁꯤ ꯖꯨꯕꯔꯥꯖꯒ ꯂꯣꯏꯅꯅ ꯌꯧꯔꯛꯂꯤ꯫ ꯃꯍꯥꯔꯥꯖ, ꯕ꯭ꯔꯥꯍꯃꯟꯁꯤꯡ ꯑꯁꯤ ꯀꯔꯤꯒꯨꯝꯕ ꯃꯇꯝꯗ ꯃꯍꯥꯔꯥꯖꯅ ꯎꯕꯤꯈ꯭ꯔꯕ꯭ꯔꯥ? ꯑꯩꯒꯤ ꯔꯥꯖ꯭ꯌꯒꯤ ꯕ꯭ꯔꯥꯍꯃꯟ ꯅꯠꯇꯦ ꯂꯥꯛꯂꯤꯕ ꯃꯈꯣꯏꯁꯤꯡ ꯑꯁꯤ꯫ ꯌꯦꯡꯕꯗ ꯃꯇꯤꯛ ꯃꯒꯨꯟ ꯌꯥꯝꯅ ꯂꯩꯅ ꯎꯔꯤ꯫ ꯆꯦꯛꯁꯤꯟꯅ ꯁꯅꯥ ꯃꯤꯠꯌꯦꯡ ꯑꯃꯨꯛꯇ ꯇꯥꯕꯤꯌꯨ, ꯃꯍꯥꯔꯥꯖ꯫ ꯃꯈꯣꯏꯒꯤ ꯁꯥꯖꯠ ꯏꯄꯣꯝ, ꯃꯃꯥꯏ ꯃꯥꯏꯊꯣꯡ, ꯃꯤꯠꯌꯦꯡ ꯅꯥꯌꯦꯡ ꯀꯌꯥ ꯑꯁꯦ ꯀꯨꯞꯅ ꯌꯦꯡꯖꯕꯗ ꯀꯔꯤꯒꯨꯝꯕ ꯑꯁꯤꯡꯅꯕ ꯋꯥꯈꯜ ꯑꯃꯒꯤ ꯃꯃꯤ ꯇꯥꯕꯒꯨꯝ ꯅꯅꯥꯏꯅ ꯎꯖꯩ, ꯃꯍꯥꯔꯥꯖ꯫ ꯑꯣꯏꯒꯦ ꯍꯥꯏꯕ ꯃꯈꯩ ꯑꯣꯏꯖꯁꯅꯨ, ꯔꯥꯅꯤ꯫ ꯃꯗꯨꯗ ꯀꯔꯤꯁꯨ ꯆꯤꯡꯅꯅꯤꯡꯉꯥꯏ ꯑꯣꯏꯗꯦ꯫ ꯅꯪꯅ ꯈꯪꯗ꯭ꯔꯤ, ꯖꯔꯥꯁꯟꯙ ꯏꯐꯝꯗ ꯂꯥꯛꯄꯕꯨ ꯍꯥꯏꯖꯕ, ꯅꯤꯖꯕ, ꯆꯪꯖꯕ ꯅꯠꯇꯅ ꯖꯒꯠꯀꯤ ꯀꯅꯥꯅ ꯖꯔꯥꯁꯟꯙꯕꯨ ꯁꯤꯡꯅꯕ, ꯃꯨꯛꯅꯕ ꯂꯥꯛꯀꯗꯒꯦꯅꯦ, ꯔꯥꯅꯤ? ꯃꯒꯙꯄꯇꯤ ꯃꯍꯥꯔꯥꯖ ꯖꯔꯥꯁꯟꯙꯒꯤ ꯖয়꯫ ꯕ꯭ꯔꯥꯍꯃꯟꯁꯤꯡ ꯖꯔꯥꯁꯟꯙꯅ ꯈꯨꯔꯨꯝꯖꯗꯨꯅ ꯇꯔꯥꯝꯅ ꯑꯣꯛꯆꯔꯤ꯫ ꯁꯦꯝꯖꯔꯤꯕ ꯀꯨꯠꯁꯥ ꯁꯣꯝꯗ ꯂꯦꯡꯁꯤꯟꯕꯤꯌꯨ꯫ ꯃꯍꯥꯔꯥꯖꯒꯤ ꯃꯄꯥꯟ ꯅꯥꯏꯗ꯭ꯔꯕ ꯑꯇꯤꯊꯤ ꯁꯦꯕꯥꯕꯨ ꯑꯩꯈꯣꯏꯅ ꯊꯥꯒꯠꯆꯔꯤ꯫ ꯂꯦꯡꯕꯤꯔꯛꯂꯤꯕ ꯕ꯭ꯔꯥꯍꯃꯟꯁꯤꯡꯅ ꯃꯍꯥꯔꯥꯖ, ꯖꯨꯕꯔꯥꯖ ꯑꯃꯗꯤ ꯑꯩ ꯏꯁꯥꯃꯛꯄꯨ ꯃꯪꯒꯣꯜ ꯑꯥꯁꯤꯔꯕꯥꯗ ꯄꯤꯅꯕꯤꯔꯝꯃꯨ꯫ ꯍꯦ ꯃꯍꯥꯔꯥꯖ, ꯃꯍꯥꯔꯥꯅꯤ, ꯑꯃꯗꯤ ꯖꯨꯕꯔꯥꯖꯇ ꯅꯠꯇꯅ ꯃꯒꯙ ꯔꯥꯖ꯭ꯌ ꯄꯨꯝꯅꯃꯛ ꯑꯁꯤ ꯃꯇꯝ ꯀꯨꯏꯅꯒꯤ ꯑꯣꯏꯅ ꯑꯃꯥꯡ ꯑꯇꯥ ꯂꯩꯇ꯭ꯔꯕ ꯃꯪꯒꯣꯜ ꯑꯣꯏꯔꯁꯅꯨ꯫ ꯔꯨꯞ ꯒꯨꯟ ꯆꯪꯈꯣꯜꯂꯕ ꯕ꯭ꯔꯥꯍꯃꯟꯁꯤꯡꯒꯤ ꯄꯔꯤꯆꯣꯏ ꯑꯩꯒꯤ ꯏꯆꯥ ꯖꯨꯕꯔꯥꯖ ꯁꯣꯍꯗꯦꯕꯒꯤ ꯃꯐꯝꯗꯒꯤ ꯈꯪꯖꯔꯦ꯫ ꯔꯥꯖꯟ꯫ ꯏꯊꯥ ꯊꯥꯖꯗꯅ ꯃꯨꯅꯤꯗꯦꯕ ꯑꯍꯨꯝꯅ ꯖꯔꯥꯁꯟꯙꯒꯤ ꯏꯅꯥꯛ ꯂꯦꯡꯕꯤꯔꯛꯄꯒꯤ ꯃꯔꯝ ꯆꯤꯡꯅꯗꯅ ꯇꯥꯛꯄꯤꯌꯨ꯫ ꯅꯅꯥꯏ ꯑꯩꯒꯤ ꯑꯈꯟꯅꯕ ꯁꯤꯕ ꯄꯨꯖꯥꯒꯤ ꯇꯥꯟꯖꯥ ꯑꯣꯏꯈꯤꯕꯅ ꯃꯇꯝ ꯆꯥꯅ ꯕ꯭ꯔꯥꯍꯃꯟꯁꯤꯡꯕꯨ ꯑꯩꯅ ꯁ꯭ꯋꯥꯒꯠ ꯄꯤꯖꯕ ꯉꯝꯈꯤꯗꯕꯒꯤꯗꯃꯛ ꯑꯩꯕꯨ ꯉꯥꯛꯄꯤꯒꯅꯤ꯫ ꯐꯔꯦ ꯃꯍꯥꯔꯥꯖ, ꯃꯗꯨ ꯄꯨꯝꯅꯃꯛꯀꯤꯗꯃꯛꯇꯗꯤ ꯀꯔꯤꯁꯨ ꯊꯣꯏꯗꯣꯛꯇꯦ꯫ ꯑꯩꯈꯣꯏꯅ ꯃꯍꯥꯔꯥꯖꯒꯤ ꯅꯥꯛꯇ ꯂꯥꯛꯂꯤꯕꯁꯤꯒꯤ ꯃꯔꯝ ꯍꯥꯏꯔꯒꯦ, ꯄꯨꯛꯅꯤꯡ ꯆꯪꯅ ꯇꯥꯕꯤꯔꯣ꯫ ꯇꯥꯛꯄꯤꯁꯤ ꯗꯦꯕ꯫ ꯍꯦ ꯔꯥꯖꯟ, ꯑꯩꯈꯣꯏ ꯃꯍꯥꯔꯥꯖꯒꯤ ꯃꯐꯝꯗꯒꯤ ꯑꯈꯟꯅꯕ ꯗꯥꯟ ꯑꯃꯇꯪ ꯅꯤꯖꯒꯦ ꯍꯥꯏꯕ ꯆꯥꯎꯔꯕ ꯑꯥꯁꯥꯒ ꯂꯣꯏꯅꯅ ꯂꯥꯛꯆꯔꯤꯕꯅꯤ꯫ ꯑꯣ, ꯗꯥꯟ, ꯇꯥꯛꯄꯤꯌꯨ꯫ ꯀꯔꯤꯒꯨꯝꯕ ꯃꯇꯝꯗ ꯖꯔꯥꯁꯟꯙꯒꯤ ꯗꯥꯟꯒꯤꯗꯃꯛ ꯆꯤꯡꯅꯖꯈꯤꯗ꯭ꯔꯤ꯫ ꯕ꯭ꯔꯥꯍꯃꯟꯁꯤꯡꯅ ꯇꯥꯛꯄꯤꯔꯤꯕꯗꯨ ꯀꯠꯆꯔꯒ ꯖꯔꯥꯁꯟꯙꯒꯤ ꯃꯪꯒꯣꯜ ꯑꯣꯏꯖꯒꯦ꯫ ꯁꯥꯙꯨ, ꯁꯥꯙꯨ, ꯍꯦ ꯃꯒꯙ ꯅꯔꯦꯁ꯫ ꯃꯍꯥꯔꯥꯖꯗꯤ ꯊꯣꯏꯗꯣꯛꯅ ꯂꯥꯟ ꯄꯥꯝꯕꯤꯔꯕ ꯀꯟꯊꯧꯔꯕ ꯃꯍꯥꯔꯥꯖꯅꯤ꯫ ꯃꯔꯝ ꯑꯁꯤꯅ ꯗꯥꯟꯒꯤ ꯃꯁꯛ ꯑꯣꯏꯅ ꯂꯥꯛꯂꯤꯕ ꯑꯩꯈꯣꯏꯗ ꯃꯥꯌꯣꯛꯅꯕ ꯂꯥꯟꯐꯝꯒꯤ ꯗꯥꯟ ꯄꯤꯌꯨ, ꯃꯍꯥꯔꯥꯖ꯫ ꯀꯔꯤ ꯍꯥꯏꯕ? ꯑꯇꯤꯊꯤ ꯑꯣꯏꯔꯕ ꯕ꯭ꯔꯥꯍꯃꯟꯁꯤꯡꯅ ꯀꯔꯤꯒꯤꯗꯃꯛ ꯂꯥꯟ? ꯀꯔꯝꯅ ꯈꯦꯇ꯭ꯔꯤꯌ ꯑꯣꯏꯅ ꯕ꯭ꯔꯥꯍꯃꯟꯁꯤꯡꯗ ꯗꯥꯟꯒꯤ ꯃꯁꯛ ꯑꯣꯏꯅ ꯂꯥꯟꯕꯨ ꯄꯤꯒꯗꯕ? ꯃꯗꯨ ꯈꯛ ꯑꯣꯏꯕ ꯌꯥꯔꯣꯏ, ꯕ꯭ꯔꯥꯍꯃꯟ꯫ ꯀꯔꯤ ꯀꯔꯝꯅ ꯌꯥꯔꯣꯏ, ꯔꯥꯖꯟ? ꯃꯍꯥꯔꯥꯖꯅ ꯃꯗꯨꯃꯛꯀꯤ ꯑꯔꯦꯞꯄ ꯋꯥꯀ꯭ꯌ ꯄꯤꯕꯤꯈ꯭ꯔꯕ ꯅꯠꯇ꯭ꯔꯥ? ꯑꯩꯅ ꯋꯥꯀ꯭ꯌ ꯄꯤꯈꯤꯕ ꯑꯣꯏꯔꯒꯁꯨ ꯖꯒꯠꯅ ꯆꯠꯅꯗꯕ ꯊꯕꯛ ꯖꯔꯥꯁꯟꯙ ꯑꯩꯅ ꯈꯛ ꯍꯧꯗꯣꯛꯂꯝꯂꯣꯏ꯫ ꯃꯔꯝꯗꯤ ꯈꯦꯇ꯭ꯔꯤꯌ ꯑꯣꯏꯅ ꯄ꯭ꯔꯖꯥ ꯄꯥꯂꯟ ꯇꯧꯔꯤꯕ ꯑꯩꯅ ꯕ꯭ꯔꯥꯍꯃꯟ ꯅꯈꯣꯏꯒ ꯂꯥꯟ ꯊꯦꯡꯅꯕ ꯆꯠꯅꯗꯦ꯫ ꯈꯦꯇ꯭ꯔꯤꯌ ꯑꯩꯈꯣꯏ ꯃꯁꯦꯟ ꯂꯥꯟ ꯁꯣꯛꯅꯕ ꯑꯣꯏꯔꯕꯗꯤ ꯖꯔꯥꯁꯟꯙꯅ ꯌꯥꯔꯣꯏꯗꯕ ꯂꯩꯇꯦ꯫ ꯕ꯭ꯔꯥꯍꯃꯟꯁꯤꯡꯒꯤ ꯂꯥꯟꯐꯝꯗꯤ ꯕꯦꯗ ꯁꯥꯁꯇ꯭ꯔ ꯑꯃꯗꯤ ꯖꯩꯒ ꯄꯨꯖꯥꯅꯆꯤꯡꯕ ꯊꯧꯔꯝꯗ ꯃꯀꯣꯛ ꯊꯣꯡꯕ ꯇꯥꯅꯕ꯫ ꯕꯩꯁ꯭ꯌꯁꯤꯡꯅ ꯂꯧꯐꯝꯒꯤ ꯆꯥꯊꯣꯛ ꯍꯦꯟꯒꯠꯍꯟꯗꯨꯅ ꯃꯤꯌꯥꯝꯒꯤ ꯆꯤꯟꯖꯥꯛ ꯌꯥꯝꯅ ꯄꯨꯊꯣꯛꯅꯕ ꯍꯣꯠꯅꯕ꯫ ꯈꯦꯇ꯭ꯔꯤꯌ ꯑꯩꯈꯣꯏꯅ ꯄ꯭ꯔꯖꯥꯁꯤꯡꯕꯨ ꯃꯄꯨꯛ ꯄꯦꯜꯍꯟꯕ, ꯌꯦꯛꯅꯕ ꯅꯝꯊꯕ, ꯔꯥꯖ꯭ꯌ ꯆꯥꯎꯊꯣꯛꯅꯕ ꯍꯣꯠꯅꯕ, ꯃꯁꯤ ꯈꯦꯇ꯭ꯔꯤꯌ ꯑꯩꯈꯣꯏꯒꯤ ꯆꯞ ꯆꯥꯕ ꯏꯊꯧꯅꯤ꯫ ꯑꯗꯨꯅꯗꯤ ꯃꯍꯥꯔꯥꯖ, ꯂꯥꯛꯂꯤꯕ ꯑꯩꯈꯣꯏꯅ ꯀꯔꯤꯒꯨꯝꯕ ꯈꯦꯇ꯭ꯔꯤ ꯑꯣꯏꯔꯝꯕ ꯇꯥꯔꯒꯗꯤ ꯃꯍꯥꯔꯥꯖꯒ ꯑꯩꯈꯣꯏꯒ ꯁꯣꯏꯗꯅ ꯂꯥꯜ ꯁꯣꯛꯅꯒꯗ꯭ꯔꯥ? ꯈꯦꯇ꯭ꯔꯤꯌ ꯑꯣꯏꯔꯒꯗꯤ ꯖꯔꯥꯁꯟꯙ ꯂꯥꯜ ꯀꯤꯗꯨꯅ ꯆꯦꯟꯒꯗꯕ ꯅꯠꯇꯦ, ꯈꯪꯉꯨ꯫ ꯍꯦ ꯔꯥꯖꯟ, ꯍꯧꯖꯤꯛꯇꯤ ꯃꯍꯥꯔꯥꯖꯒꯤ ꯆꯞ ꯆꯥꯕ ꯁꯇ꯭ꯌ ꯑꯗꯨ ꯐꯪꯖꯔꯕꯅꯤꯅ, ꯁꯣꯏꯗꯅꯃꯛ ꯃꯍꯥꯔꯥꯖꯅ ꯑꯩꯈꯣꯏꯗ ꯗꯥꯟꯒꯤ ꯃꯁꯛ ꯑꯣꯏꯅ ꯃꯥꯌꯣꯛꯅꯕ ꯂꯥꯟ ꯄꯤꯕꯤꯅꯕꯒꯤꯗꯃꯛ ꯂꯥꯛꯆꯔꯤꯕ ꯑꯩꯈꯣꯏꯒꯤ ꯑꯆꯨꯝꯕ ꯑꯁꯦꯡꯕ ꯄꯔꯤꯆꯣꯏ ꯄꯤꯖꯔꯒꯦ꯫ ꯀꯔꯤ? ꯕ꯭ꯔꯥꯍꯃꯟ ꯅꯠꯇꯕ? ꯑꯗꯨꯗꯤ ꯀꯔꯤ ꯀꯔꯝꯕ ꯄꯔꯤꯆꯣꯏ? ꯃꯍꯥꯔꯥꯖ, ꯂꯥꯛꯆꯔꯤꯕ ꯑꯩꯈꯣꯏ ꯑꯍꯨꯝꯃꯛ ꯈꯦꯇ꯭ꯔꯤꯌ ꯉꯥꯛꯇꯅꯤ ꯈꯪꯕꯤꯌꯨ꯫ ꯀꯔꯤ? ꯅꯈꯣꯏ ꯄꯨꯝꯅꯃꯛ ꯈꯦꯇ꯭ꯔꯤꯌ ꯃꯆꯥꯅꯤ ꯍꯥꯏꯕ? ꯑꯆꯨꯝꯕꯅꯤ, ꯑꯩꯈꯣꯏ ꯈꯦꯇ꯭ꯔꯤꯅꯤ꯫ ꯑꯩꯈꯣꯏꯒꯤ ꯑꯁꯦꯡꯕ ꯄꯔꯤꯆꯣꯏ ꯈꯪꯕꯤꯔꯁꯤ꯫ ꯍꯥꯏꯌꯨ, ꯅꯈꯣꯏ ꯀꯅꯥ ꯀꯅꯥꯅꯣ? ꯑꯩ ꯏꯁꯥꯃꯛꯅ ꯖꯗꯨꯕꯪꯁꯒꯤ ꯀ꯭ꯔꯤꯁꯅꯅꯤ꯫ ꯀ꯭ꯔꯤꯁꯅ! ꯀ꯭ꯔꯤꯁꯅ! ꯀꯌꯥꯗ ꯆꯥꯎꯅ ꯃꯤꯅꯝꯂꯦ! ꯑꯗꯨꯒ ꯑꯅꯤ ꯑꯁꯤꯅ ꯄꯥꯟꯗꯨ ꯅꯟꯗꯟ ꯚꯤꯝꯁꯦꯟ ꯑꯃꯗꯤ ꯑꯔꯖꯨꯟꯅꯤ ꯈꯪꯕꯤꯌꯨ꯫ ꯑꯗꯨꯗꯤ ꯀꯔꯤꯒꯤꯗꯃꯛ ꯅꯁꯛ ꯂꯣꯠꯂꯒ ꯃꯤꯔꯝꯗ ꯁꯛꯇꯝꯗ ꯂꯥꯛꯂꯦ? ꯃꯍꯥꯔꯥꯖꯒꯤ ꯑꯔꯦꯞꯄ ꯄꯨꯛꯅꯤꯡ ꯆꯥꯡ ꯌꯦꯡꯅꯕꯒꯤꯗꯃꯛ ꯑꯩꯈꯣꯏꯅ ꯁꯛ ꯂꯣꯠꯂꯒ ꯂꯥꯛꯄꯅꯤ꯫ ꯃꯍꯥꯔꯥꯖꯕꯨ ꯀꯤꯕꯗꯒꯤ ꯅꯠꯇꯦ ꯈꯪꯕꯤꯌꯨ꯫ ꯄꯤꯔꯒꯅꯤ ꯗꯥꯟ꯫ ꯗ꯭ꯋꯥꯔꯀꯥꯒꯤ ꯀ꯭ꯔꯤꯁꯅ, ꯏꯟꯗ꯭ꯔꯄ꯭ꯔꯁꯊꯒꯤ ꯚꯤꯝ ꯑꯔꯖꯨꯟ꯫ ꯍꯧꯖꯤꯛꯇꯤ ꯅꯈꯣꯏꯒ ꯑꯩꯒ ꯂꯥꯟ ꯁꯣꯛꯅꯕ ꯍꯥꯏꯕꯗꯣ ꯑꯩꯅ ꯆꯤꯡꯊꯗꯅ ꯌꯥꯔꯕꯅꯤ꯫ ꯍꯥꯏꯌꯨ, ꯀꯔꯤ ꯀꯔꯝꯕ ꯂꯥꯟꯗ ꯖꯣꯏ ꯄꯔꯥꯖꯣꯏ ꯌꯦꯡꯅꯕ ꯄꯥꯝꯂꯤꯕ? ꯃꯒꯙ ꯅꯔꯦꯁ, ꯂꯥꯟ ꯊꯦꯡꯅꯕꯒꯤ ꯁꯃꯁ꯭ꯌꯥ ꯌꯧꯔꯛꯂꯕ ꯃꯇꯝꯗ ꯄꯥꯟꯗꯨ ꯑꯔꯖꯨꯟ ꯏꯃꯥꯡꯗ ꯑꯗꯨꯝ ꯅꯥꯞꯄꯒꯤ ꯋꯥ ꯉꯥꯡꯕ ꯌꯥꯔꯣꯏ꯫ ꯃꯍꯥꯔꯥꯖ ꯌꯥꯎꯅ ꯃꯒꯙ ꯗꯦꯁꯀꯤ ꯑꯉꯝ ꯑꯊꯧ ꯀꯅꯥ ꯀꯅꯥꯅꯣ ꯃꯥꯏꯀꯩ ꯑꯃꯗ ꯄꯨꯂꯞ ꯄꯨꯟꯅ ꯂꯦꯞꯆꯧ꯫ ꯃꯇꯝꯗꯨꯗ ꯒꯨꯔꯨ ꯗ꯭ꯔꯣꯟꯒꯤ ꯁꯤꯁ꯭ꯌ ꯑꯔꯖꯨꯟ ꯑꯩꯒꯤ ꯏꯃꯥꯡꯗ ꯀꯌꯥꯝ ꯀꯨꯏꯅ ꯈꯥꯡꯒꯗꯧꯔꯤ? ꯑꯔꯖꯨꯟ! ꯅꯪꯒꯤ ꯕꯤꯗ꯭ꯌꯥꯒꯤ ꯍꯩꯁꯤꯡꯕ ꯑꯩꯅ ꯇꯥꯔꯦ꯫ ꯑꯃꯗꯤ ꯅꯪꯒꯤ ꯅꯊꯧꯅꯥ ꯑꯗꯨꯒꯤꯗꯃꯛ ꯑꯩꯅ ꯊꯥꯒꯠ ꯋꯥꯍꯩ ꯐꯣꯡꯗꯣꯛꯂꯤ꯫ ꯑꯗꯨꯕꯨ ꯅꯪꯅ ꯈꯜꯂꯤꯕ ꯄꯥꯟꯗꯝ ꯑꯗꯨ ꯌꯧꯕꯒꯤ ꯋꯥꯈꯜꯗꯤ ꯅꯪꯒꯤ ꯊꯃꯣꯏꯗꯒꯤ ꯇꯥꯝꯅ ꯊꯝꯈꯣ, ꯑꯔꯖꯨꯟ꯫ ꯊꯕꯛ ꯑꯣꯏꯅ ꯆꯠꯊꯔꯛꯂꯒ ꯈꯪꯕꯤꯒꯅꯤ, ꯃꯍꯥꯔꯥꯖ꯫ ꯑꯔꯖꯨꯟ ꯑꯩꯕꯨ ꯑꯗꯨꯛ ꯊꯑꯣꯏꯗꯨꯅ ꯈꯜꯂꯤꯕ ꯃꯍꯥꯔꯥꯖꯒꯤ ꯋꯥꯈꯜꯗꯨ ꯆꯥꯎꯅ ꯃꯨꯟꯅ ꯈꯪꯕꯤꯌꯨ꯫ ꯉꯥꯏꯈꯣ, ꯄꯥꯔꯊ꯫ ꯇꯞꯊꯈꯣ, ꯄ꯭ꯔꯥణ ꯁꯈꯥ꯫ ꯅꯪꯗꯤ ꯅꯪꯒꯤ ꯑꯁꯇ꯭ꯔꯕꯤꯗ꯭ꯌꯥꯒꯤ ꯁꯛꯇꯤ ꯑꯗꯨ ꯎꯠꯅꯤꯡꯃꯟꯕꯒꯤ ꯃꯌꯥꯏꯅ ꯀ꯭ꯔꯤꯁꯅ ꯑꯩꯍꯥꯛ ꯌꯥꯎꯔꯤ ꯀꯥꯎꯔ ꯃꯥꯜꯂꯦ, ꯁꯈꯥ꯫ ꯄ꯭ꯔꯚꯨ꯫ ꯅꯪ ꯅꯁꯥꯅ ꯎꯠꯆꯗ꯭ꯔꯒꯁꯨ ꯃꯤꯌꯥꯝ ꯂꯛꯇ ꯃꯇꯤꯛ ꯆꯥꯕ ꯃꯤꯁꯛꯇꯤ ꯄꯟꯊꯗꯅ ꯑꯗꯨꯃꯛ ꯍꯦꯛꯇ ꯈꯪꯅꯔꯛꯄꯅꯤ꯫ ꯇꯞꯊꯧ, ꯁꯈꯥ꯫ ꯍꯦ ꯀꯦꯁꯕ, ꯃꯒꯙ ꯅꯔꯦꯁꯅ ꯒꯣꯕꯤꯟꯗꯕꯨ ꯇꯣꯞꯅ ꯊꯝꯂꯒ ꯅꯅꯥꯏ ꯌꯥꯝꯕꯨꯡ ꯌꯥꯏꯃ ꯑꯃꯗꯤ ꯅꯅꯥꯏ ꯑꯣꯔꯖꯨꯟ ꯏꯁꯥꯃꯛꯄꯨ ꯁꯤꯡꯅꯕ ꯑꯣꯏꯔꯝꯂꯕꯗꯤ ꯅꯅꯥꯏ ꯑꯩꯍꯥꯛ ꯑꯁꯨꯝꯅ ꯈꯪꯅꯕ ꯐꯥꯎꯖꯔꯝꯂꯣꯏ꯫ ꯀꯦꯁꯕꯃꯛ ꯌꯥꯎꯅ ꯃꯒꯙ ꯅꯔꯦꯁꯅ ꯁꯤꯡꯅꯔꯛꯄ ꯑꯁꯤꯕꯨ ꯈꯪꯂꯝꯗꯗꯨꯅ ꯊꯣꯛꯈꯤꯕꯅꯤ꯫ ꯄꯨꯝꯅꯃꯛ ꯉꯥꯛꯄꯤꯌꯨ ꯄ꯭ꯔꯚꯨ, ꯄꯨꯝꯅꯃꯛꯇ ꯉꯥꯛꯄꯤꯌꯨ꯫ ꯄꯥꯔꯊ, ꯇꯞꯊꯧ꯫ ꯍꯥꯏꯕꯤꯌꯨ ꯃꯍꯥꯔꯥꯖ ꯖꯔꯥꯁꯟꯙ, ꯂꯥꯛꯆꯔꯤꯕ ꯑꯩꯈꯣꯏ ꯑꯍꯨꯝꯒꯤ ꯃꯔꯛꯇꯒꯤ ꯀꯅꯥꯒ ꯄꯥꯒꯦ ꯈꯟꯕꯤꯔꯤ? ꯃꯍꯥꯔꯥꯖꯒꯤ ꯑꯄꯥꯝꯕ ꯆꯤꯡꯅꯗꯅ ꯇꯥꯛꯄꯤꯔꯣ꯫ ꯍꯥꯏ, ꯀ꯭ꯔꯤꯁꯅ, ꯑꯩꯒ ꯂꯥꯜ ꯄꯥꯅꯔꯛꯄ ꯃꯇꯝꯗ ꯃꯃꯥꯏ ꯂꯩꯕ ꯆꯪꯈ꯭ꯔꯕ ꯀꯅꯥꯕꯨ ꯖꯔꯥꯁꯟꯙꯅ ꯑꯃꯨꯛ ꯍꯟꯅ ꯂꯥꯟꯐꯝꯗ ꯃꯥꯌꯣꯛꯅꯔꯣꯏ ꯍꯥꯏꯕꯁꯤ ꯑꯩꯒꯤ ꯄꯨꯟꯁꯤꯒꯤ ꯑꯔꯦꯞꯄ ꯋꯥꯁꯛꯅꯤ꯫ ꯃꯔꯝ ꯑꯗꯨꯅ ꯀ꯭ꯔꯤꯁꯅ, ꯃꯇꯝ ꯑꯃ ꯅꯃꯥꯏ ꯂꯩꯗꯨꯅ ꯆꯦꯟꯈ꯭ꯔꯕ ꯅꯪꯒ ꯑꯩꯒ ꯂꯥꯜ ꯄꯥꯅꯕ ꯑꯩ ꯄꯥꯝꯗꯦ꯫ ꯑꯗꯨꯒ ꯙꯅꯨꯔ ꯕꯤꯗ꯭ꯌꯥꯒꯤ ꯑꯉꯛꯄ ꯁꯛꯇꯤ ꯂꯩꯖꯔꯝꯕ ꯌꯥꯏ ꯄꯥꯟꯗꯕ ꯑꯥꯔꯖꯨꯟ, ꯑꯗꯨꯕꯨ ꯃꯥꯗꯤ ꯉꯔꯥꯡꯇꯒꯤ ꯑꯉꯥꯡꯅꯤ꯫ ꯀꯔꯝꯅ ꯖꯔꯥꯁꯟꯙ ꯑꯩꯒ ꯃꯥꯒ ꯂꯥꯟ ꯄꯥꯅꯒꯅꯤ, ꯍꯥ? ꯑꯗꯨꯕꯨ ꯚꯤꯝꯁꯦꯟ ꯃꯄꯥꯡꯒꯜ ꯀꯟꯕꯗ ꯁꯤꯡꯊꯥꯔꯣꯏ꯫ ꯃꯔꯝ ꯑꯗꯨꯅ ꯑꯩꯅ ꯃꯥꯒ ꯂꯥꯜ ꯄꯥꯅꯒꯅꯤ꯫ ꯍꯥꯏꯌꯨ ꯚꯤꯝꯁꯦꯟ, ꯀꯔꯝꯕ ꯃꯈꯜꯒꯤ ꯂꯥꯟꯐꯝ ꯄꯥꯝꯕꯒꯦ? ꯅꯪꯅ ꯄꯥꯝꯕꯗꯨꯃꯛ ꯑꯩꯅ ꯌꯥꯕꯤꯅꯤ꯫ ꯃꯍꯥꯔꯥꯖ, ꯃꯜꯂ ꯖꯨꯙꯒꯤ ꯃꯥꯌꯣꯛꯅꯕ ꯂꯥꯟꯐꯝꯗ ꯑꯉꯝ ꯑꯉꯝꯕ ꯃꯤꯠꯇꯨ ꯄꯤꯅꯁꯦ꯫ ꯃꯗꯨ ꯇꯧꯒꯅꯤ꯫ ꯁꯣꯗꯦꯕ꯫ ꯄꯥꯕꯨꯡ ꯃꯍꯥꯔꯥꯖ꯫ ꯌꯦꯛꯅꯕ ꯑꯣꯏꯁꯅꯨ ꯀ꯭ꯔꯤꯁꯅ, ꯚꯤꯝ, ꯑꯥꯔꯖꯨꯟ꯫ ꯑꯍꯥꯟꯕꯗ ꯑꯩꯒꯤ ꯏꯐꯝꯗ ꯑꯇꯤꯊꯤ ꯑꯣꯏꯅ ꯂꯥꯛꯈꯤ꯫ ꯃꯔꯝ ꯑꯗꯨꯅ ꯑꯇꯤꯊꯤ ꯑꯃꯗ ꯄꯤꯐꯝ ꯊꯣꯛꯄ ꯁꯦꯕꯥ ꯄꯤꯗꯨꯅ ꯃꯈꯣꯏꯕꯨ ꯅꯨꯡꯉꯥꯏꯅ ꯊꯝꯃꯨ꯫ ꯄꯥꯕꯨꯡ ꯃꯍꯥꯔꯥꯖ꯫ ꯑꯗꯨꯒ ꯄ꯭ꯔꯖꯥ ꯃꯤꯌꯥꯝꯅ ꯑꯩꯒꯤ ꯈꯦꯂꯥ ꯃꯍꯥꯄ꯭ꯔꯁꯊꯥꯟꯗ ꯍꯌꯦꯡ ꯑꯌꯨꯛ ꯀꯨꯝꯍꯩ ꯌꯦꯡꯅꯅꯕ ꯄꯥꯎ ꯄꯤꯈꯣ꯫ ꯐꯒꯅꯤ ꯄꯥꯕꯨꯡ ꯃꯍꯥꯔꯥꯖ꯫ ꯉꯁꯤ ꯌꯥꯝꯕꯨꯡ ꯌꯥꯏꯃ꯫ ꯇꯥꯛꯄꯤꯌꯨ, ꯃꯥꯙꯕ꯫ ꯑꯩꯅ ꯍꯥꯏꯖꯕ ꯈꯨꯗꯤꯡꯃꯛ ꯀꯥꯎꯕꯤꯗꯅ ꯖꯔꯥꯁꯟꯙꯕꯨ ꯊꯦꯡꯅꯕꯤꯌꯨ, ꯑꯗꯨꯒ ꯐꯪꯉꯝꯗ꯭ꯔꯕ ꯕꯤꯖꯣꯏ ꯂꯧꯕꯤꯔꯛꯎ꯫ ꯀꯥꯎꯖꯔꯣꯏ, ꯃꯥꯙꯕ꯫ ꯏꯕꯨꯡꯉꯣꯅ ꯇꯥꯛꯄꯤꯈꯤꯕ ꯄꯨꯝꯅꯃꯛ ꯅꯅꯥꯏꯅ ꯄꯥꯡꯊꯣꯛꯆꯗꯨꯅ ꯖꯔꯥꯁꯟꯙꯕꯨ ꯁꯣꯏꯗꯅ ꯃꯤꯔꯤꯇꯨ ꯄꯤꯖꯒꯅꯤ꯫ ꯌꯥꯝꯕꯨꯡ ꯌꯥꯏꯃ, ꯃꯪꯒꯣꯜ ꯑꯣꯏꯕꯤꯌꯨ꯫ ꯑꯔꯖꯨꯟ꯫ ꯅꯅꯥꯎꯅ ꯚꯛꯇꯤ ꯚꯥꯛꯀꯤ ꯑꯣꯏꯕ ꯄ꯭ꯔꯥꯔꯊꯅꯥ ꯑꯁꯤꯅ ꯃꯪꯒꯣꯜ ꯗꯩꯕꯒꯤ ꯄꯣꯠꯂꯨꯝ ꯑꯣꯏꯅ ꯌꯥꯝꯕꯨꯡ ꯌꯥꯏꯃꯗ ꯀꯠꯆꯔꯤ꯫ ꯌꯥꯝꯕꯨꯡꯅ ꯖꯔꯥꯁꯟꯙꯕꯨ ꯃꯤꯔꯤꯇꯨ ꯄꯤꯕꯤꯔꯒ ꯃꯤꯀꯨꯞ ꯑꯗꯨꯗ ꯀꯔꯤꯒꯨꯝꯕ ꯃꯒꯙꯔꯥꯖꯒꯤ ꯑꯀꯟ ꯑꯊꯧꯁꯤꯡꯅ ꯕꯥꯗꯤ ꯇꯧꯔꯛꯄ ꯊꯣꯛꯂꯕꯗꯤ ꯅꯅꯥꯎ ꯑꯔꯖꯨꯟ ꯃꯥꯌꯥꯛ ꯌꯥꯖꯒꯦ, ꯌꯥꯝꯕꯨꯡ꯫ ꯏꯌꯥꯝꯕꯒꯤ ꯑꯔꯖꯨꯟ꯫ ꯌꯥꯏꯃ꯫ ꯀꯔꯤꯁꯨ ꯋꯥꯔꯨꯅꯨ꯫ ꯖꯔꯥꯁꯟꯙ ꯃꯥꯒꯨꯝꯕꯅ ꯏꯌꯥꯝꯕꯗ ꯀꯔꯤꯕꯨ ꯇꯧꯖꯒꯅꯤ? ꯑꯗꯨꯒꯤꯁꯨ ꯃꯊꯛꯇ ꯃꯥꯒꯤ ꯃꯔꯨ ꯈꯨꯟꯕꯤꯅꯕ ꯀꯅꯥꯕꯨ ꯊꯣꯔꯛꯀꯕꯅꯣꯗ? ꯉꯁꯤ ꯃꯒꯙꯒꯤ ꯗꯦꯁꯕꯥꯁꯤꯁꯤꯡꯅ ꯖꯔꯥꯁꯟꯙꯒꯤ ꯖꯣꯏꯙꯅꯤ ꯂꯥꯎꯔꯤꯕꯁꯤ ꯅꯨꯡꯁꯤꯗꯨꯅ ꯂꯥꯎꯕ ꯅꯠꯇꯦ, ꯀꯤꯕꯗꯒꯤ ꯂꯥꯎꯔꯤꯕ ꯖꯣꯏꯙꯅꯤꯅꯤ, ꯌꯥꯝꯕꯨꯡ ꯌꯥꯏꯃ꯫ ꯑꯗꯨꯅ ꯖꯨꯗ꯭ꯙ ꯍꯧꯅꯅꯕ ꯑꯩ ꯖꯔꯥꯁꯟꯙꯗ ꯏꯪꯒꯤꯠ ꯄꯤꯈ꯭ꯔꯒꯦ꯫ ꯄꯨꯝꯅꯃꯛꯀꯤ ꯁꯛꯅ ꯐꯒꯗꯕ ꯌꯦꯡꯗꯨꯅ ꯁꯤꯟꯕꯤꯔꯣ꯫ ꯃꯍꯥꯔꯥꯖ ꯖꯔꯥꯁꯟꯙ꯫ ꯍꯥꯏꯕꯤꯌꯨ꯫ ꯃꯍꯥꯔꯥꯖꯅ ꯃꯤꯌꯥꯝ ꯃꯃꯥꯡꯗ ꯂꯦꯞꯄꯤꯈ꯭ꯔꯤꯕ ꯁꯔꯠ ꯑꯗꯨꯒꯤ ꯃꯇꯨꯡ ꯏꯟꯅ ꯖꯨꯗ꯭ꯙ ꯍꯧꯅꯕ ꯍꯣꯠꯅꯕꯤꯔꯣ꯫ ꯂꯦꯡꯈꯠꯂꯁꯤ꯫ ꯄꯥꯟꯗꯕ ꯚꯤꯝꯁꯦꯟꯕꯨꯁꯨ ꯊꯥꯗꯣꯛꯆꯔꯛꯂꯒꯦ꯫ ꯌꯥꯔꯦ, ꯍꯧꯔꯁꯤ꯫ ꯑꯩꯅ ꯉꯥꯏꯔꯤꯕꯁꯨ ꯃꯗꯨꯇꯅꯤ꯫ ꯄꯥꯟꯗꯕ ꯚꯤꯝꯁꯦꯟ, ꯕꯣꯀꯨꯝ ꯔꯥꯈꯁ ꯑꯃꯈꯛ ꯃꯤꯔꯤꯇꯨ ꯄꯤꯔꯨꯔꯒ ꯃꯄꯥꯡꯒꯜ ꯀꯜꯂꯕꯅꯤ ꯍꯥꯏꯗꯨꯅ ꯖꯔꯥꯁꯟꯙ ꯑꯩꯕꯨ ꯊꯦꯡꯅꯗꯨꯅ ꯂꯥꯛꯂꯤꯕꯁꯤ ꯅꯪꯒꯤ ꯀꯌꯥꯗ ꯅꯔꯥꯏꯕꯛ ꯊꯤꯔꯕꯅꯣ? ꯖꯔꯥꯁꯟꯙ, ꯃꯗꯨ ꯅꯪꯅ ꯈꯟꯖꯕ ꯋꯥꯈꯜꯅꯤ꯫ ꯅꯪꯒꯤ ꯋꯥꯈꯜ ꯑꯗꯨꯒꯤ ꯇꯨꯡ ꯑꯣꯏꯅ ꯉꯁꯤꯗꯤ ꯅꯪꯒꯤ ꯃꯤꯔꯤꯇꯨ ꯊꯨꯡꯂꯔꯦ ꯍꯥꯏꯕꯁꯤꯃꯒ ꯈꯪꯖꯧ꯫ ꯍꯩ! ꯌꯦꯡꯁꯤ! ꯃꯗꯨ ꯄꯨꯝꯅꯃꯛ ꯆꯥꯡꯌꯦꯡꯅꯅꯕ ꯌꯨꯙ ꯍꯧꯔꯁꯤ꯫ ꯍꯩ! ꯃꯥꯙꯕ, ꯅꯅꯥꯏꯒꯤ ꯋꯥꯈꯜ ꯑꯣꯏꯔꯒꯗ꯭ꯔꯥ? ꯉꯁꯤ ꯌꯥꯝꯕꯨꯡ ꯌꯥꯏꯃꯒꯤ ꯄꯥꯡꯒꯜꯅ ꯖꯔꯥꯁꯟꯙꯕꯨ ꯑꯀ꯭ꯔꯃꯟ ꯇꯧꯕ ꯌꯥꯒꯗꯧꯕꯒꯤ ꯊꯧ ꯄꯥꯛꯇ ꯖꯔꯥꯁꯟꯙꯅꯁꯨ ꯌꯥꯝꯕꯨꯡ ꯌꯥꯏꯃꯗ ꯑꯀ꯭ꯔꯃꯟ ꯇꯧꯕ ꯏꯉꯝ ꯉꯝꯗꯦꯗ꯫ ꯇꯥꯅ ꯁꯈꯥ ꯑꯔꯖꯨꯟ, ꯁꯗꯥꯁꯤꯕꯒꯤ ꯇꯥꯡꯂꯕ ꯐꯪꯉꯝꯗ꯭ꯔꯕ ꯊꯧꯖꯥꯜ ꯈꯪꯖꯅꯕ ꯃꯍꯥꯔꯥꯖ ꯖꯔꯥꯁꯟꯙ ꯈꯨꯟꯗꯕꯨ ꯌꯥꯝꯕꯨꯡ ꯌꯥꯏꯃꯅ ꯏꯔꯥꯏ ꯂꯥꯏꯅ ꯇꯥꯞ ꯂꯥꯛꯁꯤꯟꯕ ꯌꯥꯒꯗꯕ ꯅꯠꯇꯦ, ꯏꯇꯥ꯫ ꯌꯦꯡꯕꯤꯌꯨ ꯃꯍꯥꯗꯦꯕ, ꯌꯦꯡꯕꯤꯌꯨ꯫ ꯍꯧꯖꯤꯛ ꯑꯣꯏꯔꯤꯕ ꯐꯤꯕꯝ ꯑꯁꯤꯗꯤ ꯖꯔꯥꯁꯟꯙꯕꯨ ꯂꯥꯛꯁꯤꯜꯂꯛꯄꯅ ꯎꯖꯔꯦ ꯃꯍꯥꯗꯦꯕ꯫ ꯇꯞꯊꯧ ꯁꯈꯥ, ꯇꯞꯊꯧ꯫ ꯖꯨꯗ꯭ꯙ ꯍꯥꯏꯕꯁꯤꯗꯤ ꯑꯃꯅ ꯑꯃꯕꯨ ꯍꯦꯛ ꯍꯧꯕꯗꯒꯤ ꯑꯀ꯭ꯔꯃꯟ ꯇꯧꯗꯨꯅꯇ ꯂꯩꯒꯗꯕ ꯅꯠꯇꯦ꯫ ꯑꯃꯅ ꯑꯃꯕꯨ ꯑꯃꯨꯛ ꯑꯃꯨꯛ ꯑꯀ꯭ꯔꯃꯟ ꯇꯧꯅꯕ ꯃꯁꯥꯅ ꯇꯥꯕꯅꯤꯅꯦ ꯁꯈꯥ꯫ ꯌꯦꯡꯕꯤꯌꯨ ꯃꯥꯙꯕ꯫ ꯅꯨꯃꯤꯠ ꯇꯥꯈ꯭ꯔꯦ꯫ ꯄꯥꯟꯗꯕ ꯄꯨꯇ꯭ꯔ ꯂꯦꯞꯅꯈꯤꯕ ꯃꯇꯨꯡꯗ ꯅꯨꯃꯤꯠ ꯂꯩꯈꯠꯂꯛꯂꯕꯁꯤꯗ ꯌꯨꯙ ꯂꯦꯞꯂꯁꯤ꯫ ꯆꯨꯝꯃꯤ꯫ ꯃꯤꯌꯥꯝꯅ ꯍꯥꯏꯅ ꯆꯨꯝꯃꯤ ꯚꯤꯝꯁꯦꯟ꯫ ꯆꯟꯗ꯭ꯔꯕꯪꯁꯒꯤ ꯚꯤꯝꯁꯦꯟ ꯀꯧꯕ ꯅꯍꯥꯛ ꯑꯁꯦ ꯄꯪꯅꯣꯛ ꯅꯣꯛꯄꯗꯤ ꯑꯣꯏꯗꯦ꯫ ꯁꯛꯅꯥꯏꯔꯕ ꯄꯥꯡꯒꯜꯁꯤꯡꯒꯤ ꯃꯔꯛꯇ ꯑꯃꯅꯤ ꯍꯥꯏꯕꯁꯦ ꯈꯪꯂꯦ꯫ ꯃꯍꯥꯔꯥꯖ, ꯃꯍꯥꯔꯥꯖꯒꯤ ꯄꯨꯛꯅꯤꯡꯅ ꯑꯗꯨꯝꯅ ꯋꯥꯔꯦꯞ ꯊꯝꯂꯕꯗꯤ ꯃꯈꯥ ꯇꯥꯕ ꯈꯣꯡꯊꯥꯡ ꯃꯍꯥꯔꯥꯖꯒꯤ ꯄꯨꯛꯅꯤꯡꯗ ꯀꯔꯤ ꯈꯟꯕꯤꯔꯤ? ꯗ꯭ꯋꯥꯔꯀꯥꯅꯥꯊꯀꯤ ꯆꯣꯔꯣꯟꯗ ꯁꯣꯔꯅꯥꯒꯠ ꯇꯧꯖꯔꯒ ꯚꯤꯝꯅ ꯖꯔꯥꯁꯟꯙꯕꯨ ꯀꯟꯕꯤꯕ ꯄꯥꯝꯂꯕ꯭ꯔꯥ? ꯍꯔꯤ ꯄꯥꯟꯗꯕ ꯄꯨꯇ꯭ꯔ ꯍꯔꯤ! ꯖꯒꯠꯀꯤ ꯃꯤꯑꯣꯏꯕ ꯀꯅꯥꯗ ꯀꯔꯤꯒꯤꯗꯃꯛ ꯖꯔꯥꯁꯟꯙ ꯑꯩꯅ ꯆꯪꯖꯒꯗꯧꯔꯤꯕ? ꯑꯁꯣꯟꯕ ꯑꯇꯣꯟꯕ ꯃꯤꯁꯛꯇ ꯖꯔꯥꯁꯟꯙ ꯑꯩꯅ ꯈꯛ ꯂꯥꯟꯐꯝꯗ ꯃꯥꯌꯣꯛꯅꯈꯤꯗꯦ꯫ ꯃꯤꯌꯥꯝꯅ ꯁꯣꯟꯅꯕ ꯅꯪꯒꯨꯝꯕ ꯅꯠꯇ꯭ꯔꯒꯗꯤ ꯁꯥꯊꯦꯡꯅꯕ ꯄꯥꯝꯗꯦ ꯍꯥꯏꯕꯁꯦ ꯈꯪꯂꯣ꯫ ꯃꯁꯤꯒꯤꯗꯃꯛꯇꯗꯤ ꯅꯪ ꯅꯔꯥꯏꯕꯛ ꯐꯕ ꯅꯨꯃꯤꯠ ꯑꯣꯏꯗꯨꯅ ꯑꯩꯒꯤ ꯈꯨꯠꯇꯒꯤ ꯅꯥꯟꯊꯣꯛꯆꯍꯧꯔꯦ꯫ ꯉꯁꯤ ꯅꯨꯃꯤꯗꯥꯡ ꯆꯨꯞꯄ ꯅꯪ ꯀ꯭ꯔꯤꯁꯅꯒ ꯇꯥꯟꯅꯖꯧ꯫ ꯍꯌꯦꯡꯒꯤ ꯅꯨꯃꯤꯠꯇ ꯖꯔꯥꯁꯟꯙꯒꯤ ꯈꯨꯠꯇꯒꯤ ꯚꯤꯝꯅ ꯀꯔꯝꯅ ꯍꯤꯡꯖꯕ ꯉꯝꯒꯗꯧꯔꯤ? ꯃꯍꯥꯔꯥꯖ! ꯉꯁꯤꯃꯛꯇꯤ ꯃꯍꯥꯔꯥꯖꯒꯤ ꯃ꯭ꯔꯤꯇ꯭ꯌꯨ ꯑꯗꯨ ꯊꯨꯡꯂꯔꯕꯁꯨ ꯗ꯭ꯋꯥꯔꯀꯥꯅꯥꯊ ꯂꯃꯈꯥꯡꯗ ꯐꯥꯖꯤꯟꯗꯨꯅ ꯊꯝꯈ꯭ꯔ ꯃꯥꯜꯂꯦ꯫ ꯑꯗꯨꯕꯨ ꯍꯌꯦꯡꯒꯤ ꯅꯨꯃꯤꯠꯇꯗꯤ ꯗ꯭ꯋꯥꯔꯀꯥꯅꯥꯊꯅ ꯃꯇꯝ ꯆꯥꯅ ꯊꯥꯗꯣꯛꯄꯤꯔꯛꯀꯅꯤ꯫ ꯁꯣꯏꯗꯅ ꯃ꯭ꯔꯤꯇ꯭ꯌꯨ ꯑꯗꯨꯅ ꯃꯍꯥꯔꯥꯖꯒꯤ ꯅꯥꯛ ꯌꯧꯔꯛꯇꯨꯅ ꯃꯍꯥꯔꯥꯖꯕꯨ ꯈꯨꯖꯦꯡ ꯄꯥꯏꯗꯨꯅ ꯆꯤꯡꯗꯨꯅ ꯄꯨꯈ꯭ꯔꯒꯗ꯭ꯔꯥ ꯈꯜꯂꯤꯔꯦ ꯑꯩꯗꯤ꯫ ꯑꯗꯨ ꯄꯨꯇ꯭ꯔ, ꯖꯔꯥꯁꯟꯙꯒꯤ ꯅꯥꯀꯣꯡꯗ ꯑꯗꯨꯝꯅ ꯀꯪꯂꯥ ꯍꯨꯟꯕ ꯋꯥꯍꯩ ꯇꯥꯍꯜꯂꯛꯄ ꯌꯥꯗꯦ ꯈꯪꯉꯨ꯫ ꯆꯠꯂꯨ꯫ ꯄꯣꯊꯥꯖꯔꯨꯔꯣ꯫ ꯑꯩꯁꯨ ꯆꯠꯂꯦ꯫ ꯌꯥꯝꯕꯨꯡ ꯌꯥꯏꯃ, ꯌꯥꯝꯕꯨꯡ ꯌꯥꯏꯃ꯫ ꯄ꯭ꯔꯚꯨ꯫ ꯆꯤꯠꯇ ꯒ꯭ꯔꯤꯍꯗ ꯆꯪꯂꯒ ꯉꯥꯏꯍꯥꯛ ꯄꯣꯊꯥꯔꯨꯕꯅ ꯐꯔꯒꯗ꯭ꯔꯥ? ꯐꯒꯅꯤ, ꯃꯥꯙꯕ꯫ ꯊꯕꯛ ꯈꯨꯗꯤꯡꯃꯛꯁꯦ ꯋꯥꯍꯩꯅ ꯄꯥꯡꯊꯣꯛꯄꯗꯤ ꯌꯥꯝꯅ ꯊꯨꯅ ꯄꯥꯡꯊꯣꯛꯏ, ꯑꯗꯨꯒ ꯊꯕꯛ ꯑꯣꯏꯅ ꯍꯛꯊꯦꯡꯅꯅ ꯄꯥꯡꯊꯣꯛꯄ ꯇꯥꯔꯛꯂꯕꯗꯤ ꯍꯦꯛ ꯌꯥꯗꯕꯅꯤ ꯍꯥꯏꯕꯁꯤ ꯃꯁꯤ ꯈꯪꯕꯤꯔꯕ꯭ꯔꯥ, ꯌꯥꯝꯕꯨꯡ? ꯅꯌꯥꯊꯪ ꯇꯥꯛꯄꯤꯕ ꯑꯆꯨꯝꯕꯅꯤ, ꯃꯥꯙꯕ꯫ ꯑꯗꯨꯃꯛꯄꯨ ꯃꯥꯙꯕꯅ ꯀ꯭ꯔꯤꯄꯥ ꯄꯤꯅꯕꯤꯔꯒꯗꯤ ꯍꯌꯦꯡꯒꯤ ꯅꯨꯃꯤꯠꯇꯗꯤ ꯁꯣꯏꯗꯅ ꯖꯔꯥꯁꯟꯙꯕꯨ ꯅꯅꯥꯏꯅ ꯃ꯭ꯔꯤꯇ꯭ꯌꯨ ꯄꯤꯕ ꯉꯝꯖꯒꯅꯤ ꯈꯟꯖꯩ꯫ ꯌꯥꯝꯕꯨꯡ ꯌꯥꯏꯃꯒꯤ ꯖꯣꯏ ꯄꯔꯥꯖꯣꯏꯒꯤ ꯃꯔꯝꯗ ꯀ꯭ꯔꯤꯁꯅ ꯑꯩ ꯈꯛꯇꯅ ꯄꯥꯝꯕ ꯑꯗꯨꯇꯅ ꯌꯥꯕ ꯅꯠꯇꯦ꯫ ꯌꯥꯝꯕꯨꯡꯒꯤ ꯃꯅꯨꯡ ꯍꯟꯖꯤꯟꯕ ꯑꯀꯨꯞꯄ ꯋꯥꯈꯜ ꯑꯃꯗꯤ ꯁꯣꯏꯐꯗꯕ ꯁꯪꯕꯤꯙꯥꯟ ꯊꯥꯗꯣꯛꯄꯤꯕ ꯌꯥꯗꯦ, ꯀꯥꯎꯕꯤꯒꯅꯨ꯫ ꯆꯣꯔꯣꯟꯗ ꯚꯛꯇꯤ ꯀꯠꯆꯔꯤ, ꯍꯦ ꯀꯦꯁꯕ꯫ ꯑꯣ, ꯁꯍꯗꯦꯕ, ꯂꯥꯎ, ꯆꯪꯂꯛꯎ, ꯃꯒꯙ ꯖꯨꯕꯔꯥꯖ꯫ ꯚꯛꯇꯤ ꯀꯠꯆꯔꯤ, ꯍꯦ ꯀ꯭ꯔꯤꯁꯅ ꯁꯈꯥ ꯑꯔꯖꯨꯟ꯫ ꯂꯦꯡꯁꯤꯟꯕꯤꯔꯧ, ꯄꯨꯛꯆꯦꯜ ꯇꯞꯂꯕ ꯃꯒꯙ ꯖꯨꯕꯔꯥꯖ꯫ ꯆꯨꯝꯅ ꯂꯥꯛꯄꯔꯥ ꯖꯨꯕꯔꯥꯖ ꯁꯍꯗꯦꯕ? ꯀꯔꯤ ꯍꯥꯏꯒꯗꯕ ꯂꯩꯕꯒꯦ? ꯍꯦ ꯗ꯭ꯋꯥꯔꯀꯥꯅꯥꯊ, ꯌꯦꯡꯕꯤꯌꯨ꯫ ꯑꯀꯟꯕ ꯑꯅꯤꯅ ꯅꯨꯃꯤꯠ 14ꯅꯤ ꯆꯨꯞꯅ ꯆꯠꯊꯔꯛꯄ ꯃꯜꯂ ꯖꯨද්ධ ꯑꯁꯤ ꯉꯁꯤ ꯐꯥꯎꯕꯒꯤꯗꯤ ꯕꯤꯖꯣꯏ ꯂꯧꯅꯕ ꯉꯝꯗꯅ ꯂꯩꯔꯤ꯫ ꯑꯗꯨꯕꯨ ꯃꯥꯙꯕ, ꯑꯀꯟꯕ ꯑꯅꯤꯒꯤ ꯑꯣꯏꯔꯤꯕ ꯁꯛꯇꯝꯗꯤ ꯑꯃꯅ ꯙꯔꯃ ꯁꯈꯥ ꯑꯣꯏꯅ ꯀꯟꯕ ꯄꯥꯡꯒꯜꯅꯤ, ꯑꯗꯨꯒ ꯑꯃꯅ ꯄꯥꯞꯀꯤ ꯀꯔꯃꯅ ꯇꯥꯁꯤꯜꯂꯒ ꯀꯟꯕ ꯄꯥꯡꯒꯜꯅꯤ꯫ ꯖꯒꯠꯀꯤ ꯑꯔꯣꯏꯕ ꯃꯇꯝꯗ ꯙꯔꯃꯅ ꯑꯙꯔꯃꯗꯒꯤ ꯍꯦꯟꯕ ꯀꯟꯈꯠꯂꯛꯄ ꯑꯃꯗꯤ ꯙꯔꯃꯅ ꯑꯙꯔꯃꯕꯨ ꯕꯤꯖꯣꯏ ꯇꯧꯈꯤꯕ ꯍꯥꯏꯕꯁꯦ ꯁꯠꯇ ꯁꯨද්ධ ꯑꯣꯏꯔꯕ ꯄ꯭ꯔꯁꯊꯥꯅꯤ ꯍꯥꯏꯅ ꯈꯟꯖꯩ ꯅꯅꯥꯏ꯫ ꯑꯆꯨꯝꯕꯅꯤ ꯃꯒꯙ ꯖꯨꯕꯔꯥꯖ꯫ ꯚꯨꯂꯣꯛꯀꯤ ꯃꯤꯑꯣꯏꯕꯇ ꯅꯠꯇꯅ ꯋꯥꯐꯝ ꯑꯗꯣ ꯗꯦꯕꯇꯥꯁꯤꯡꯃꯛꯅꯁꯨ ꯌꯥꯅꯔꯕ ꯋꯥꯐꯝꯅꯤ꯫ ꯋꯥꯐꯝ ꯑꯁꯤꯒ ꯃꯔꯤ ꯂꯩꯅꯅ ꯖꯨꯕꯔꯥꯖꯒꯤ ꯄꯨꯛꯅꯤꯡꯒꯤ ꯋꯥꯈꯜ ꯄꯨꯝꯕ ꯁꯤꯡꯅꯗꯅ ꯍꯥꯏꯌꯨ ꯈꯟꯁꯤ꯫ ꯗ꯭ꯋꯥꯔꯀꯥꯅꯥꯊꯅ ꯆꯥꯟꯕꯤꯔꯕꯗꯤ ꯄꯥꯕꯨꯡ ꯃꯍꯥꯔꯥꯖꯒꯤ ꯑꯣꯟꯅ ꯇꯩꯅꯕ ꯋꯥꯈꯜ ꯑꯁꯤꯕꯨ ꯎꯗꯥꯔ ꯇꯧꯕꯤꯔꯒ ꯌꯨꯙ ꯑꯁꯤ ꯂꯦꯞꯍꯟꯕꯤꯔꯒ ꯄꯥꯕꯨꯡ ꯃꯍꯥꯔꯥꯖꯕꯨ ꯀ꯭ꯔꯤꯁꯅ ꯁꯈꯥ ꯑꯣꯏꯅ ꯂꯧꯁꯤꯟꯕꯤꯌꯨꯒꯕ ꯍꯦ ꯀꯦꯁꯕ꯫ ꯅꯄꯥꯕꯨꯡ ꯃꯍꯥꯔꯥꯖ ꯖꯔꯥꯁꯟꯙ ꯀꯅꯥꯅꯣ? ꯀꯔꯤꯒꯤꯗꯃꯛ ꯀ꯭ꯔꯤꯁꯅ ꯑꯩꯒ ꯌꯦꯛꯅꯕ ꯑꯣꯏꯔꯤꯕꯅꯣ ꯍꯥꯏꯕꯗꯨ ꯅꯪꯅ ꯈꯪꯗꯕꯅ ꯖꯨꯕꯔꯥꯖꯅ ꯄ꯭ꯔꯁꯇꯥꯞ ꯑꯗꯨ ꯀ꯭ꯔꯤꯁꯅ ꯑꯩꯉꯣꯟꯗ ꯊꯥꯡꯒꯠꯂꯛꯄꯅꯤ꯫ ꯍꯟꯗꯛ ꯊꯣꯛꯂꯤꯕ ꯖꯒ꯭ꯌ ꯑꯁꯤ ꯅꯠꯇꯅ ꯅꯄꯥꯕꯨꯡ ꯖꯔꯥꯁꯟꯙ ꯃꯍꯥꯔꯥꯖꯒꯤ ꯃꯨꯛꯇꯤ ꯐꯪꯅꯅꯕ ꯂꯝꯕꯤ ꯂꯩꯇ꯭ꯔꯦ꯫ ꯍꯦ ꯀ꯭ꯔꯤꯁꯅ꯫ ꯃꯥꯒꯤ ꯍꯧꯈ꯭ꯔꯕ ꯃꯄꯣꯛ ꯀꯌꯥꯗ ꯋꯥꯐꯝ ꯑꯁꯤꯃꯛ ꯃꯥꯅ ꯑꯩꯉꯣꯟꯗ ꯅꯤꯖꯈ꯭ꯔꯕꯅꯤ, ꯑꯩꯅꯁꯨ ꯄꯤꯈ꯭ꯔꯕꯅꯤ꯫ ꯃꯥꯙꯕ꯫ ꯑꯁꯨꯝꯅ ꯁꯇ꯭ꯌ ꯊꯝꯅꯈ꯭ꯔꯕ ꯋꯥꯐꯝ ꯑꯃ ꯑꯣꯏꯕꯅꯤꯅ ꯍꯣꯡꯗꯣꯛ ꯍꯣꯡꯖꯤꯟ ꯑꯃꯨꯛ ꯌꯥꯔꯔꯣꯏ ꯖꯨꯕꯔꯥꯖ꯫ ꯍꯦ ꯀ꯭ꯔꯤꯁꯅ꯫ ꯁꯍꯗꯦꯕ, ꯋꯥꯐꯝ ꯑꯗꯨꯒꯤ ꯑꯣꯏꯔꯕꯗꯤ ꯑꯩꯅ ꯑꯇꯣꯞꯄ ꯚꯥꯁ꯭ꯌ ꯄꯤꯅꯤꯡꯉꯥꯏ ꯂꯩꯇꯦ꯫ ꯐꯔꯦ, ꯐꯔꯦ, ꯄꯣꯊꯥꯖꯔꯨꯔꯣ ꯖꯨꯕꯔꯥꯖ꯫ ꯄꯨꯝꯅꯃꯛ ꯈꯪꯖꯔꯦ ꯃꯥꯙꯕ꯫ ꯅꯅꯥꯏ ꯍꯟꯖꯔꯒꯦ꯫ ꯀꯔꯤꯒꯤꯅꯣ? ꯉꯁꯤꯗꯤ ꯑꯩꯕꯨ ꯚꯤꯝꯅ ꯁꯨꯝ ꯁꯨꯝ ꯂꯥꯛꯆꯔꯛꯄꯁꯤ ꯀꯔꯤꯒꯤꯅꯣ? ꯑꯗꯨꯃꯛꯄꯨ ꯃꯥꯅ ꯑꯩꯕꯨ ꯐꯅ ꯂꯥꯛꯆꯗꯨꯅꯁꯨ ꯑꯩꯕꯨ ꯃ꯭ꯔꯤꯇ꯭ꯌꯨ ꯄꯤꯕꯗꯨ ꯑꯣꯏꯊꯣꯛꯂꯣꯏ꯫ ꯄꯥꯄꯤ ꯖꯔꯥꯁꯟꯙ! ꯉꯁꯤꯗꯤ ꯅꯪ ꯑꯩꯒꯤ ꯄꯥꯡꯒꯜꯒꯤ ꯃꯥꯡꯗ ꯈꯥꯡꯕ ꯉꯝꯗ꯭ꯔꯦꯗꯣ꯫ ꯉꯁꯤꯗꯤ ꯚꯤꯝꯅ ꯅꯪꯕꯨ ꯃꯆꯦꯠ ꯃꯆꯦꯠ ꯇꯥꯅ ꯁꯦꯒꯥꯏꯔꯒ ꯃ꯭ꯔꯤꯇ꯭ꯌꯨ ꯄꯤꯔꯒꯦ꯫ ꯈꯥꯡꯉꯨ! ꯏꯃꯥ! ꯃꯥꯡꯂꯦꯗꯅ! ꯅꯄꯥꯕꯨꯡ ꯃꯍꯥꯔꯥꯖꯕꯨ ꯚꯤꯝꯅ ꯁꯅꯥ ꯍꯛꯆꯥꯡ ꯇꯪꯈꯥꯏ ꯇꯥꯅ ꯁꯦꯒꯥꯏꯔꯒ ꯂꯪꯊꯣꯛꯈ꯭ꯔꯦ! ꯍꯦ ꯏꯃꯥ ꯕꯕꯥ, ꯀꯔꯝꯕ ꯇꯧꯅ ꯁꯤꯗꯤ? ꯇꯪꯈꯥꯏ ꯇꯥꯔꯕ ꯖꯔꯥꯁꯟꯙꯒꯤ ꯍꯛꯆꯥꯡ ꯑꯁꯤ ꯑꯃꯨꯛ ꯇꯥꯏꯁꯤꯟꯅꯔꯒ ꯍꯥꯟꯅꯒꯤ ꯃꯇꯧ ꯍꯧꯔꯒꯦ꯫ ꯍꯦ ꯄ꯭ꯔꯚꯨ! ꯄ꯭ꯔꯥꯅ ꯁꯈꯥ, ꯌꯥꯝꯕꯨꯡ ꯌꯥꯏꯃꯁꯤ ꯑꯩꯅ ꯍꯥꯏꯈꯤꯕꯗꯨ ꯀꯥꯎꯔ ꯃꯥꯜꯂꯦ꯫ ꯌꯦꯡꯉꯨ, ꯅꯥꯄꯤ ꯃꯀꯥ ꯑꯁꯤ ꯂꯧꯈꯠꯂꯒ ꯑꯩꯅ ꯇꯪꯈꯥꯏ ꯇꯥꯅ ꯁꯦꯒꯥꯏꯔꯒ ꯌꯦꯠ ꯑꯣꯏ ꯑꯣꯟꯅꯅ ꯂꯪꯊꯣꯛꯇꯨꯅ ꯌꯥꯝꯕꯨꯡ ꯌꯥꯏꯃꯗ ꯏꯪꯒꯤꯠ ꯄꯤꯔꯒꯦ꯫ ꯌꯥꯝꯕꯨꯡ ꯌꯥꯏꯃ, ꯎꯔꯕ꯭ꯔꯥ ꯅꯥꯄꯤ ꯃꯀꯥ ꯑꯁꯦ? ꯃꯥꯙꯕ! ꯑꯩꯗꯤ ꯒꯣꯕꯤꯟꯗꯅ ꯃꯥꯡꯖꯧꯅꯅ ꯇꯥꯛꯄꯤꯔꯛꯄ ꯄꯨꯝꯕ ꯀꯥꯎꯔꯨꯔꯦꯗꯅ꯫ ꯑꯩꯕꯨ ꯈꯪꯅꯅꯕ ꯏꯪꯒꯤꯠ ꯄꯤꯔꯛꯂꯒ ꯍꯧꯖꯤꯛꯇ ꯅꯤꯡꯁꯤꯡꯂꯛꯏꯗꯅ꯫ ꯑꯩ ꯄꯥꯄꯤ ꯖꯔꯥꯁꯟꯙ ꯈꯥꯡꯉꯨ! ꯍꯟꯗꯛꯀꯤ ꯅꯪꯒꯤ ꯑꯔꯣꯏꯕꯅꯤ꯫ ꯖꯥꯏ ꯀ꯭ꯔꯤꯁꯅ! ꯂꯩꯕꯥꯛ ꯃꯤꯌꯥꯝ ꯄꯨꯝꯅꯃꯛ, ꯅꯔꯩꯕꯥꯛꯀꯤ ꯅꯤꯡꯊꯧꯅ ꯃ꯭ꯔꯤꯇ꯭ꯌꯨ ꯑꯣꯏꯔꯒ ꯅꯔꯩꯕꯥꯛꯀꯤ ꯅꯤꯡꯊꯧꯕꯨ ꯃ꯭ꯔꯤꯇ꯭ꯌꯨ ꯄꯤꯔꯤꯕ ꯄꯥꯟꯗꯨ ꯄꯨꯇ꯭ꯔꯒꯤ ꯃꯤꯡꯆꯠ ꯁꯥꯒꯠꯂꯒ ꯀꯔꯤꯒꯤ ꯗ꯭ꯋꯥꯏꯙꯅꯤ ꯂꯥꯎꯔꯤ? ꯍꯦ ꯀ꯭ꯔꯤꯁꯅ ꯗ꯭ꯋꯥꯔꯀꯥꯅꯥꯊ, ꯍꯥꯏꯌꯨ, ꯀꯔꯤꯅꯣ ꯅꯪꯒꯤ ꯊꯧꯔꯥꯡ? ꯑꯍꯥꯟꯕꯗ ꯌꯥꯅꯤꯄꯥ ꯚꯣꯖ ꯔꯥꯖꯕꯨ ꯃ꯭ꯔꯤꯇ꯭ꯌꯨ ꯄꯤꯔꯦ, ꯏꯆꯥ ꯅꯨꯄꯤꯕꯨ ꯕꯤꯙꯕꯥ ꯑꯣꯏꯍꯟꯕꯤꯔꯦ꯫ ꯉꯁꯤꯅ ꯃꯍꯥꯔꯥꯖ ꯖꯔꯥꯁꯟꯙꯕꯨ ꯅꯪꯒꯤ ꯈꯨꯠꯁꯤꯡꯅ ꯃ꯭ꯔꯤꯇ꯭ꯌꯨ ꯄꯤꯔꯦ꯫ ꯑꯩꯅ ꯅꯪꯒꯤ ꯃꯐꯝꯗ ꯁꯇꯤ ꯑꯃ ꯑꯣꯏꯅ ꯑꯚꯤꯁꯥꯞ ꯄꯤꯒꯅꯤ꯫ ꯃꯍꯥꯔꯥꯖ ꯖꯔꯥꯁꯟꯙꯒ ꯃꯤꯃꯥꯟꯅꯕ, ꯈꯦꯇ꯭ꯔꯤꯌ ꯅꯠꯇꯕ, ꯅꯈꯥ ꯊꯥꯕ ꯕ꯭ꯔꯍ꯭ꯃꯟꯒꯤ ꯃꯈꯨꯠꯇ ꯅꯪꯁꯨ ꯃ꯭ꯔꯤꯇ꯭ꯌꯨ ꯑꯣꯏꯌꯨ꯫ ꯍꯦ꯫ ꯁꯔꯁ꯭ꯋꯇꯤ ꯃꯍꯥꯔꯥꯅꯤ, ꯏꯃꯥ ꯗꯩꯕꯀꯤ ꯑꯃꯗꯤ ꯃꯥꯃ ꯚꯣꯖꯔꯥꯖꯒꯤ ꯁꯝꯕꯟꯙꯤ ꯄ꯭ꯔꯌꯣꯖꯟ ꯌꯦꯡꯗꯨꯅ ꯑꯩꯅ ꯏꯕꯦꯟ ꯃꯍꯥꯔꯥꯅꯤ ꯍꯥꯏꯅ ꯀꯧꯖꯒꯦ꯫ ꯉꯁꯤ ꯏꯕꯦꯟ ꯃꯍꯥꯔꯥꯅꯤꯅ ꯄꯤꯅꯕꯤꯕ ꯑꯚꯤꯁꯥꯞ ꯀ꯭ꯔꯤꯁꯅ ꯑꯩꯅ ꯍꯔꯥꯎꯅ ꯂꯧꯖꯔꯤ꯫ ꯑꯗꯨꯒ ꯚꯣꯖꯔꯥꯖ ꯃꯥꯃ ꯑꯃꯗꯤ ꯃꯒꯙꯄꯇꯤ ꯏꯕꯨꯙꯧ ꯖꯔꯥꯁꯟꯙꯅ ꯑꯣꯏꯔꯤꯕ ꯐꯤꯕꯝ ꯑꯁꯤꯗꯤ ꯑꯩꯒꯤ ꯊꯧꯔꯥꯡꯅ ꯅꯠꯇꯦ꯫ ꯃꯈꯣꯏ ꯃꯈꯣꯏꯅ ꯃꯁꯤꯗ ꯄꯥꯝꯖꯈꯤꯕꯅꯤ꯫ ꯄꯥꯝꯖꯔꯤꯕꯗꯨ ꯐꯪꯖꯅꯕ ꯀ꯭ꯔꯤꯁꯅ ꯑꯩꯅ ꯁꯍꯥꯌꯇꯥ ꯈꯔ ꯑꯗꯨꯝ ꯄꯤꯖꯕꯇꯅꯤ꯫ ꯂꯩꯕꯥꯛ ꯄ꯭ꯔꯖꯥ ꯄꯨꯝꯅꯃꯛ, ꯅꯤꯌꯣꯝꯒꯤ ꯃꯇꯨꯡ ꯏꯟꯅ ꯀ꯭ꯔꯤꯁꯅ ꯑꯩꯅ ꯖꯨꯕꯔꯥꯖ ꯁꯍꯗꯦꯕꯕꯨ ꯉꯁꯤꯗꯒꯤ ꯃꯒꯙꯒꯤ ꯅꯤꯡꯊꯧ ꯍꯥꯞꯂꯕꯅꯤ꯫ ꯁꯍꯗꯦꯕ, ꯍꯧꯖꯤꯛꯇꯤ ꯅꯪꯅ ꯃꯒꯙ ꯅꯔꯦꯁ ꯍꯥꯏꯕꯗꯨ ꯑꯣꯏꯔꯦ꯫ ꯃꯔꯝ ꯑꯗꯨꯅ ꯔꯥꯖ ꯑꯚꯤꯁꯦꯛ ꯇꯧꯅꯅꯕ ꯁꯦꯝ ꯁꯥꯔꯣ꯫ ꯃꯁꯤꯒ ꯂꯣꯏꯅꯅ ꯅꯄꯥꯕꯨꯡꯒꯤ ꯁꯪꯁꯀꯥꯔ ꯅꯤꯌꯣꯝ ꯆꯨꯝꯅ ꯆꯠꯊꯔꯁꯤ꯫ ꯑꯗꯨꯒ ꯋꯥꯐꯝ ꯑꯃꯅ, ꯃꯍꯥꯔꯥꯖꯅ ꯍꯥꯟꯅ ꯐꯥꯖꯤꯟꯗꯨꯅ ꯀꯔꯥꯒꯥꯔꯗ ꯊꯅꯝꯂꯤꯕ ꯅꯤꯡꯊꯧꯁꯤꯡꯕꯨ ꯃꯥꯒꯤ ꯃꯥꯒꯤ ꯆꯞ ꯆꯥꯕ ꯃꯔꯟ ꯃꯊꯨꯝ ꯄꯤꯔꯒ ꯃꯇꯤꯛ ꯆꯥꯕ ꯁꯟꯃꯥꯟ ꯎꯠꯇꯨꯅ ꯃꯔꯩꯕꯥꯛꯇ ꯍꯜꯍꯟꯈ꯭ꯔꯣ, ꯃꯍꯥꯔꯥꯖ ꯁꯍꯗꯦꯕ꯫ ꯅꯌꯥꯊꯪ ꯄꯥꯡꯊꯣꯛꯆꯒꯦ, ꯗꯦꯕ꯫